ꯑꯍꯥꯟꯕꯃꯛꯇꯗ ꯗꯥꯏꯃꯟ ꯔꯦꯗꯤꯑꯣ ꯆꯦꯅꯦꯜꯒꯤ ꯄꯨꯛꯅꯤꯡꯒꯤ ꯋꯥꯔꯣꯜ ꯊꯧꯔꯝ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯔꯤ, ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯒꯤ ꯁꯤꯖꯤꯟꯅꯖꯔꯤꯕ ꯑꯩꯈꯣꯏꯒꯤ ꯅꯝꯕꯔ 9077282001 ꯍꯥꯡꯗꯣꯛꯆꯔꯤ꯫ ꯅꯝꯕꯔꯁꯤꯗ ꯀꯣꯜ ꯇꯧꯕꯤꯗꯨꯅ ꯑꯗꯣꯝꯅ ꯑꯗꯣꯝꯒꯤ ꯄꯨꯛꯅꯤꯡꯒꯤ ꯋꯥꯔꯣꯜ ꯐꯣꯡꯗꯣꯛꯄꯤꯕ ꯌꯥꯒꯅꯤ꯫ ꯊꯧꯔꯝ ꯑꯁꯤꯗ ꯑꯩꯈꯣꯏꯒꯤ ꯁꯤꯖꯤꯟꯅꯖꯔꯤꯕ ꯖꯨꯝ ꯃꯤꯇꯤꯡꯒꯤ ꯀꯣꯜ, ꯂꯥꯏꯚ ꯀꯣꯜꯒꯤ ꯂꯤꯡꯛ ꯄꯥꯝꯕꯤꯔꯕꯁꯨ ꯉꯁꯤ ꯌꯨꯇ꯭ꯌꯨꯕ ꯂꯥꯏꯚ ꯁ꯭ꯇ꯭ꯔꯤꯃꯤꯡꯗ ꯑꯩꯈꯣꯏꯅ ꯄꯤꯖꯔꯤ꯫ ꯆꯪꯕꯤꯔꯛꯇꯨꯅ ꯑꯗꯣꯝꯅ ꯚꯤꯗꯤꯑꯣ ꯀꯣꯜꯗ ꯁꯔꯨꯛ ꯌꯥꯕꯤꯕꯁꯨ ꯌꯥꯒꯅꯤ꯫ ꯌꯥꯝꯅ ꯑꯩꯈꯣꯏꯒꯤ ꯂꯥꯏꯕꯛ ꯊꯤꯕ ꯍꯥꯏꯕ ꯇꯥꯔꯦ, ꯈ꯭ꯋꯥꯏꯗꯒꯤ ꯌꯥꯝꯕ ꯅꯣꯡꯃꯗ ꯄꯣꯖꯤꯇꯤꯚ ꯃꯁꯤꯡ ꯌꯥꯝꯅ ꯑꯣꯏꯕꯒꯤ ꯔꯦꯀꯣꯔꯗ ꯑꯅꯧꯕ ꯑꯃꯁꯨ ꯊꯝꯂꯦ꯫ ꯃꯗꯨꯗꯤ ꯃꯤꯑꯣꯏ 448 ꯄꯣꯖꯤꯇꯤꯚ ꯑꯣꯏꯈꯤꯕꯒꯤ ꯋꯥꯐꯝ ꯑꯃ ꯂꯥꯛꯂꯤ꯫ ꯃꯁꯤꯅ ꯃꯔꯝ ꯑꯣꯏꯗꯨꯅ ꯇꯣꯉꯥꯟ ꯇꯣꯉꯥꯟꯕ ꯈꯨꯗꯣꯡꯆꯥꯗꯕ ꯀꯌꯥ ꯃꯔꯨꯝ ꯃꯥꯌꯣꯛꯅꯒꯗꯧꯔꯤ꯫ ꯉꯔꯥꯡꯒꯤ ꯂꯩꯈꯤꯗꯕ ꯃꯤꯑꯣꯏ, ꯀꯣꯚꯤꯗ-19ꯅ ꯃꯔꯝ ꯑꯣꯏꯔꯒ ꯂꯩꯈꯤꯗꯕ ꯃꯤꯑꯣꯏ ꯑꯅꯤ꯫ ꯄꯥꯎꯅꯥ ꯑꯃꯁꯨꯡ ꯊꯪꯒꯥꯜ ꯀꯩꯊꯦꯜꯒꯤ ꯗꯨꯀꯥꯟꯁꯤꯡ ꯅꯣꯡꯃꯥꯏꯖꯤꯡ ꯅꯠꯇꯅ ꯑꯇꯩ ꯅꯨꯃꯤꯠꯁꯤꯡꯗ ꯍꯥꯡꯕ ꯌꯥꯍꯟꯈ꯭ꯔꯦ ꯍꯥꯏꯕ ꯋꯥꯐꯝ ꯑꯃꯒ꯫ ꯉꯁꯤꯒꯤ ꯄꯨꯛꯅꯤꯡꯒꯤ ꯋꯥꯔꯣꯜ ꯊꯧꯔꯝ ꯑꯁꯤꯒꯤꯗꯃꯛ ꯁꯤꯖꯤꯟꯅꯖꯔꯤꯕ ꯅꯝꯕꯔ 9077282001 ꯍꯥꯡꯗꯣꯛꯇꯨꯅ ꯂꯩꯖꯔꯦ꯫ ꯃꯤꯌꯥꯝꯅ ꯁꯣꯏꯗꯅ ꯊꯧꯔꯝ ꯑꯁꯤ ꯁꯔꯨꯛ ꯌꯥꯕꯤꯌꯨ ꯑꯃꯗꯤ ꯑꯗꯣꯝꯅ ꯑꯗꯣꯝꯒꯤ ꯄꯨꯛꯅꯤꯡꯒꯤ ꯋꯥꯔꯣꯜ ꯐꯣꯡꯗꯣꯛꯄꯤꯌꯨ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯑꯣ, ꯍꯦꯜꯂꯣ ꯁꯥꯔ, ꯑꯩ ꯀꯁꯥꯔꯗꯩꯅꯦꯕ꯫ ꯍꯧꯖꯤꯛ ꯂꯥꯏꯚ ꯇꯧꯔꯤꯀꯣ? ꯍꯜꯂꯣ, ꯇꯥꯕꯤꯕ꯭ꯔꯥ? ꯍꯜꯂꯣ꯫ ꯍꯜꯂꯣ, ꯃꯤꯡꯒ ꯂꯩꯐꯝꯒ ꯍꯥꯏꯕꯤꯁꯤ꯫ ꯁꯥꯔ, ꯑꯩ ꯀꯁꯥꯔꯗꯩꯅꯦꯕ, ꯍꯧꯖꯤꯛ ꯂꯥꯏꯚ ꯇꯧꯋꯦꯕꯀꯣ, ꯑꯗꯣ ꯑꯩꯈꯣꯏ ꯌꯨꯇ꯭ꯌꯨꯕꯇꯗꯤ ꯊꯣꯛꯇꯕ, ꯑꯗꯣ ꯀꯣꯜ ꯇꯧꯔ ꯌꯦꯡꯉꯦ꯫ ꯍꯣꯏ, ꯍꯣꯏ꯫ ꯌꯨꯇ꯭ꯌꯨꯕꯇ ꯑꯩꯈꯣꯏ ꯂꯥꯏꯚ ꯑꯗꯨꯝ ꯂꯥꯛꯏ꯫ ꯄꯨꯛꯅꯤꯡꯒꯤ ꯋꯥꯔꯣꯜ ꯇꯦꯟꯁꯤꯟꯕꯁꯦ ꯍꯥꯏꯕ, ꯄꯨꯛꯅꯤꯡ ꯋꯥꯔꯣꯜꯁꯤ ꯌꯥꯝ ꯇꯥꯕꯗ ꯅꯨꯡꯉꯥꯏꯕ꯫ ꯀꯁꯥꯔꯗꯒꯤ ꯄꯤꯇꯔ ꯇꯌꯥꯏꯁꯦ ꯌꯥꯝꯅ ꯅꯨꯡꯉꯥꯏꯌꯦꯕ, ꯑꯗꯣ ꯆꯦꯟꯕꯒꯤ ꯑꯗꯨꯒꯤ ꯍꯥꯏꯒꯦ ꯇꯧꯕ꯫ ꯀꯁꯥꯔꯗꯒꯤ ꯀꯔꯤ ꯃꯤꯡ ꯀꯧꯕꯤꯕꯒꯦ? ꯑꯣ, ꯑꯩ ꯀꯁꯥꯔ ꯁꯤꯕꯥꯗꯒꯤꯅꯤ, ꯆꯟꯗ꯭ꯔꯕꯇꯤ ꯀꯧꯏ꯫ ꯀꯔꯤ ꯀꯔꯤ ꯊꯧꯔꯝ, ꯀꯔꯤ ꯀꯔꯤ? ꯁꯥꯔꯒꯤ ꯄꯨꯛꯅꯤꯡ ꯋꯥꯔꯣꯜꯅ ꯉꯥꯎꯔꯤꯕ ꯑꯩꯒꯤ ꯍꯁꯕꯦꯟꯁꯦ ꯃꯥꯗꯤ꯫ ꯍꯣꯏ, ꯍꯣꯏ꯫ ꯑꯗꯣ ꯑꯩꯈꯣꯏ ꯌꯨꯇ꯭ꯌꯨꯕꯇ ꯂꯥꯛꯇꯤꯌꯦ, ꯃꯥꯅ 12:30 ꯇꯥꯔꯦ ꯌꯨꯇ꯭ꯌꯨꯕꯇ, ꯀꯩꯅꯣ, ꯑꯣ, 12:30ꯗꯒꯤ? ꯊꯥꯔꯛꯑꯣ ꯍꯥꯏꯕ, ꯑꯗꯣ ꯑꯩꯅ ꯍꯧꯖꯤꯛ ꯆꯦꯛ ꯇꯧꯕꯗ ꯂꯥꯛꯇ꯭ꯔꯤꯕ꯫ ꯍꯣꯏ, ꯍꯣꯏ, 12:30ꯗꯒꯤ ꯇꯧꯗ꯭ꯔꯦ ꯊꯧꯔꯝꯁꯦ꯫ ꯑꯩꯈꯣꯏ ꯄꯨꯛꯅꯤꯡꯒꯤ ꯋꯥꯔꯣꯜ ꯊꯧꯔꯝꯁꯦ ꯁꯔꯨꯛ ꯌꯥꯕ ꯈꯔ ꯋꯥꯅꯔꯛꯄꯗꯒꯤ ꯍꯥꯏꯇꯥꯔꯦ, ꯊꯧꯔꯝꯁꯦ ꯑꯩꯈꯣꯏ ꯇꯦꯟꯁꯤꯟꯖꯔꯦ꯫ ꯑꯗꯨꯅ ꯊꯧꯔꯝꯁꯦ ꯄꯨꯡꯈꯥꯏꯃꯨꯛꯇꯪꯒꯤ ꯑꯣꯏꯅ ꯃꯇꯝ ꯈꯔꯇꯃꯨꯛ ꯇꯧꯖꯔꯅꯤ꯫ ꯑꯗꯨꯅ ꯍꯧꯖꯤꯛꯀꯤ ꯑꯣꯏꯅꯗꯤ ꯍꯥꯏꯇꯥꯔꯦ, ꯊꯧꯔꯝꯁꯤ ꯄꯨꯡ 1ꯗꯒꯤ ꯑꯃꯨꯛ ꯑꯣꯟꯊꯣꯛꯆꯔꯦ꯫ ꯑꯗꯨꯒ ꯊꯧꯔꯝꯁꯤ ꯈꯔ ꯇꯦꯟꯁꯤꯟꯖꯔꯦ ꯍꯥꯏꯇꯥꯔꯦ, ꯃꯇꯝ ꯈꯔꯒꯤ ꯑꯣꯏꯅ ꯉꯥꯛꯄꯤꯕ ꯇꯥꯔꯦ꯫ ꯃꯌꯥꯝ ꯄꯨꯝꯅꯃꯛꯅ ꯑꯃꯨꯛ ꯁꯔꯨꯛ ꯌꯥꯔꯀꯥꯟꯗ ꯑꯃꯨꯛ ꯃꯇꯝꯒꯤ ꯃꯇꯨꯡ ꯏꯟꯅ ꯍꯣꯠꯅꯖꯔꯛꯀꯦ꯫ ꯍꯧꯖꯤꯛꯀꯤꯗꯤ ꯈꯤꯇꯪ ꯑꯃꯨꯛ ꯃꯇꯝꯁꯤ ꯇꯦꯟꯁꯤꯟꯖꯔꯦ ꯍꯥꯏꯇꯥꯔꯦ꯫ ꯑꯣ, ꯐꯔꯦ, ꯐꯔꯦ, ꯁꯥꯔꯕꯨ ꯊꯥꯒꯠꯆꯔꯤ, ꯁꯥꯔ, ꯌꯥꯝ ꯅꯨꯡꯉꯥꯏ꯫ Thank you, thank you. ꯊꯧꯔꯝ ꯁꯔꯨꯛ ꯌꯥꯕꯤꯔꯛꯄ ꯑꯁꯤꯒꯤꯗꯃꯛ ꯍꯥꯏꯅꯤꯡꯉꯥꯏ ꯂꯩꯇꯅ ꯊꯥꯒꯠꯆꯔꯤ꯫ ꯍꯜꯂꯣ꯫ ꯍꯜꯂꯣ, ꯁꯥꯔꯕꯨ ꯑꯍꯥꯟꯕꯃꯛꯇ ꯈꯨꯔꯨꯝꯖꯔꯤ꯫ ꯁꯥꯔ, ꯑꯩ ꯈꯥꯡꯉꯕꯣꯛ ꯃꯣꯏꯔꯥꯡ ꯄꯜꯂꯤꯗꯩ ꯕꯤꯗ꯭ꯌꯥꯂꯛꯁꯃꯤ ꯀꯧꯋꯦ꯫ ꯕꯤꯗ꯭ꯌꯥꯂꯛꯁꯃꯤ, ꯍꯥꯏꯕꯤꯌꯨ, ꯀꯔꯤ ꯍꯥꯏꯕꯤꯅꯤꯡꯉꯤ? ꯁꯥꯔ, ꯉꯔꯥꯡꯒꯤ ꯏꯟꯁꯄꯦꯛꯇꯔ ꯇꯌꯥꯏꯗꯣ ꯇꯥꯕꯗ ꯌꯥꯝꯅ ꯅꯨꯡꯉꯥꯏꯖꯩ꯫ ꯑꯗꯨꯒ ꯂꯤꯛꯁꯣ ꯊꯧꯕꯗꯨꯅ ꯋꯥꯅ ꯍꯣꯠꯅꯔꯒ ꯃꯥꯏ ꯅꯨꯄꯤꯗꯣ ꯆꯠꯈꯤꯗ꯭ꯔꯦ, ꯍꯜꯂꯛꯇꯦ ꯇꯧꯕꯗꯣ꯫ ꯑꯁ, ꯌꯥꯝ ꯅꯨꯡꯉꯥꯏꯖꯗꯦ꯫ ꯑꯗꯨꯒ ꯁꯤꯔꯒ ꯂꯩꯔꯝꯃꯦꯅ ꯍꯥꯏꯕꯗꯣ꯫ ꯍꯣꯏ꯫ ꯁꯥꯔ, ꯑꯗꯨ ꯇꯥꯕꯗ ꯌꯥꯝ ꯅꯨꯡꯉꯥꯏꯖꯗꯦ꯫ ꯊꯥꯒꯠꯆꯔꯤ꯫ ꯁꯤ ꯍꯥꯏꯒꯦꯅ ꯇꯧꯔꯛꯄꯅꯦ, ꯁꯥꯔ꯫ ꯊꯥꯒꯠꯆꯔꯤ, ꯕꯤꯗ꯭ꯌꯥꯂꯛꯁꯃꯤ꯫ ꯊꯧꯔꯝꯁꯤ ꯍꯣꯔꯦꯟ ꯑꯃꯨꯛ ꯃꯈꯥ ꯍꯥꯏꯇꯥꯔꯦ, ꯃꯈꯥ ꯍꯣꯔꯦꯟ ꯑꯃꯨꯛ ꯇꯥꯃꯤꯟꯅꯁꯤ꯫ ꯑꯗꯣ ꯁꯤꯅ ꯂꯣꯏꯕꯤꯔꯕ꯭ꯔꯣ? ꯑꯇꯣꯞꯄ ꯀꯔꯤ ꯀꯔꯤ ꯍꯥꯏꯕꯤꯅꯤꯡꯕ ꯂꯩꯕꯤꯔꯤ? ꯊꯥꯒꯠꯆꯔꯤ, ꯕꯤꯗ꯭ꯌꯥꯂꯛꯁꯃꯤ, ꯊꯧꯔꯝꯁꯤꯗ ꯁꯔꯨꯛ ꯌꯥꯕꯤꯔꯝꯕꯁꯤꯒꯤꯗꯃꯛ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯁꯥꯔ꯫ ꯍꯜꯂꯣ꯫ ꯍꯜꯂꯣ꯫ ꯃꯤꯡꯒ ꯂꯩꯐꯝꯒ ꯍꯥꯏꯕꯤꯌꯨ꯫ ꯌꯥꯏꯔꯤꯄꯣꯛ ꯈꯣꯏꯔꯣꯝ ꯃꯈꯥ ꯂꯩꯀꯥꯏ, ꯁꯥꯔ꯫ ꯑꯩ ꯉꯍꯥꯟ ꯀꯩꯅꯣ ꯇꯧꯖꯈꯤꯕꯗꯨꯅꯦ, ꯃꯦꯝꯇꯣꯟ ꯀꯧꯋꯦ꯫ ꯇꯥꯛꯄꯤꯌꯨ꯫ ꯀꯔꯤ ꯍꯥꯏꯕꯤꯅꯤꯡ? ꯁꯥꯔ, ꯑꯩꯈꯣꯏ ꯏꯃꯨꯡ ꯃꯅꯨꯡꯒꯤ ꯀꯟꯗꯤꯁꯟꯗꯣ ꯑꯩꯅ ꯋꯥꯔꯤ ꯁꯥꯖꯈꯤꯕꯗꯨꯅꯦ, ꯑꯩꯈꯣꯏꯒꯤ ꯅꯨꯄꯥ ꯃꯌꯥꯝꯗ ꯋꯥꯔꯤꯗꯨ ꯄꯨꯂꯞ ꯁꯥꯕꯤꯌꯣ, ꯋꯥꯔꯤ ꯁꯥꯈꯤꯕꯅꯦ ꯍꯥꯏꯕꯗꯨꯗꯤ ꯌꯥꯔꯔꯣꯏꯌꯦ꯫ ꯑꯧ꯫ ꯀꯔꯤꯅꯣ, ꯀꯔꯤ ꯇꯧꯕꯤꯔꯒꯦ? ꯃꯌꯥꯝꯗ ꯋꯥꯔꯤ ꯁꯥꯖꯔꯤ, ꯁꯥꯔ꯫ ꯑꯩꯒꯤ ꯅꯨꯄꯥꯁꯦ ꯌꯥꯝꯅ ꯑꯅꯥꯕꯗꯣ ꯌꯥꯝꯃꯟꯈꯤꯗꯅ ꯄꯩꯁꯥꯁꯦ ꯑꯗꯨꯛꯀꯤ ꯃꯇꯤꯛ ꯆꯪꯈꯔꯦ꯫ ꯀꯩꯅꯣꯗ, ꯔꯅꯥꯏꯗꯁꯨ ꯆꯪꯉꯨꯔꯕꯅꯤꯅ ꯌꯥꯝ ꯊꯤꯅ ꯋꯥꯔꯦ꯫ ꯑꯔꯩꯕꯉꯩ ꯂꯣꯏꯅ ꯏꯄꯨꯔꯣꯏꯕꯁꯤ ꯀꯔꯤ ꯇꯧꯕꯤꯕꯅꯣ? ꯏꯄꯨꯔꯣꯏꯕ ꯀꯔꯤ ꯇꯧꯕꯤꯔꯒꯦ? ꯏꯄꯨꯔꯣꯏꯕꯁꯤ ꯒꯣꯜꯕ꯭ꯂꯦꯗꯔꯗ ꯅꯨꯡ ꯂꯩꯕꯗꯒꯤ ꯂꯤꯚꯔꯗ ꯄꯠꯁꯟꯗꯅ ꯅꯞꯁꯜꯂꯝꯃꯒ ꯀꯦꯟꯁꯔ ꯐꯣꯝ ꯇꯧꯔꯝꯕ꯫ ꯀꯦꯟꯁꯔ ꯐꯣꯝ ꯇꯧꯕ꯫ ꯍꯧꯖꯤꯛꯁꯦ ꯀꯦꯟꯁꯔꯅꯦꯅ ꯑꯗꯨꯝ ꯗꯥꯏꯔꯦꯛ ꯍꯥꯏꯔꯕ꯭ꯔꯥ? ꯑꯗꯨꯒ ꯑꯧ, ꯗꯥꯏꯔꯦꯛ ꯑꯗꯨꯝ ꯑꯣꯏꯔꯦ꯫ ꯃꯩꯁꯨ ꯌꯥꯏꯔꯦ꯫ ꯀꯦꯃꯣꯁꯨ ꯀꯥꯞꯄꯦ꯫ ꯏꯃꯨꯡ ꯃꯅꯨꯡꯒꯤ ꯁꯦꯟꯊꯣꯛꯇꯤ ꯀꯝꯗꯧꯕꯤꯔꯤꯒꯦ? ꯏꯃꯨꯡ ꯃꯅꯨꯡꯒꯤ ꯀꯟꯗꯤꯁꯟꯁꯤ ꯑꯩꯈꯣꯏ ꯈꯔ ꯐꯥꯝ ꯃꯆꯥ ꯑꯃ ꯇꯧꯔꯒ, ꯗꯨꯀꯥꯟ ꯃꯆꯥ ꯑꯃ ꯐꯝꯃꯒ ꯁꯨꯝ ꯏꯆꯥꯁꯤꯡ ꯁꯦꯝꯖꯔꯝꯕꯅꯦ꯫ ꯑꯗ ꯐꯥꯝꯗꯨꯁꯨ ꯆꯠꯈ꯭ꯔꯦ꯫ ꯑꯩ ꯗꯨꯀꯥꯟ ꯃꯆꯥꯁꯤꯅꯗꯤ ꯄꯨꯕ ꯉꯝꯗ꯭ꯔꯦ꯫ ꯄꯩꯁꯥꯁꯦ ꯑꯗꯨꯛꯀꯤ ꯃꯇꯤꯛ ꯆꯪꯉꯦ꯫ ꯃꯥꯁꯦ ꯀꯦꯃꯣ ꯀꯥꯞꯄꯒꯤ ꯏ ꯀꯪꯁꯜꯂꯛꯄꯁꯤꯗ ꯃꯥꯁꯦ ꯁꯨꯞꯅꯇꯒꯤ ꯏ ꯃꯔꯤꯈꯛ ꯂꯩꯔꯝꯃꯦ꯫ ꯑꯗꯩꯗ ꯏ ꯕꯇꯟ 12 ꯑꯃꯁꯨ ꯀꯥꯞꯄꯦ꯫ ꯑꯗꯣ ꯍꯧꯖꯤꯛ ꯍꯧꯖꯤꯛ ꯃꯈꯥ ꯇꯥꯅ ꯀꯦꯃꯣꯁꯦ 10 ꯑꯃꯒ ꯀꯥꯞꯈꯣ ꯍꯥꯏꯔꯤ꯫ ꯑꯗꯨꯒꯤ ꯑꯩꯁꯦ ꯀꯔꯤꯝꯇ ꯎꯄꯥꯏ ꯂꯩꯇꯗꯅ ꯂꯩꯀꯥꯏꯗꯒꯤ ꯈꯥꯏꯔꯒ, ꯑꯗꯒꯤ MLAꯗꯒꯤ ꯈꯔ ꯃꯇꯦꯡ ꯄꯤꯕꯤꯌꯣꯅ ꯈꯔ ꯈꯔ ꯈꯥꯏꯔꯨꯕꯗꯨꯒ, ꯀ꯭ꯂꯕꯅ ꯈꯔ ꯃꯇꯦꯡ ꯄꯤꯕꯤꯕꯒ, ꯁꯤꯅ ꯂꯥꯌꯦꯡꯖꯕꯗ ꯑꯃꯨꯛ ꯃꯥꯅ ꯏ ꯕꯇꯟ 12 ꯀꯥꯞꯄꯒꯤ ꯇꯥꯟꯖꯥꯁꯤꯗ 40, 50 ꯑꯃꯨꯛ ꯍꯥꯏꯖꯤꯟꯈꯔꯦ꯫ ꯃꯊꯪ ꯇꯥꯕ ꯀꯥꯞꯅꯤꯡꯉꯥꯏꯁꯦ ꯑꯃꯨꯛ ꯂꯩꯇ꯭ꯔꯕ꯫ ꯑꯗꯨꯗ ꯁꯥꯔ ꯍꯣꯏꯒꯤ ꯃꯥꯏꯀꯩꯗꯒꯤ ꯃꯇꯦꯡ ꯄꯥꯡꯉꯤ ꯍꯥꯏꯕꯗꯨꯗ ꯑꯩꯁꯦ ꯈꯤꯇꯪ ꯃꯇꯦꯡ ꯄꯥꯡꯕꯤꯌꯣꯅ ꯍꯥꯏꯖꯔꯤ, ꯁꯥꯔ꯫ ꯑꯩꯈꯣꯏꯁꯨ ꯍꯧꯖꯤꯛ ꯍꯧꯖꯤꯛꯁꯦ ꯏꯃꯨꯡ ꯃꯉꯥ ꯍꯥꯏꯇꯥꯔꯦ, ꯃꯇꯦꯡ ꯄꯥꯡꯅꯅꯕ 27 ꯂꯩꯔꯝꯕꯗꯒꯤ ꯏꯃꯨꯡ 27ꯁꯤꯗꯒꯤ ꯏꯃꯨꯡ ꯃꯉꯥ ꯑꯃꯃꯨꯛ ꯈꯟꯒꯠꯆꯔꯦ꯫ ꯏꯃꯨꯡ ꯃꯉꯥꯁꯤ ꯍꯟꯗꯛꯀꯤ ꯆꯠꯂꯤꯕ ꯊꯥ ꯑꯁꯤꯗ ꯄꯥꯡꯅꯅꯕ ꯌꯥꯝ ꯀꯟꯅ ꯍꯣꯠꯅꯖꯔꯤ꯫ ꯑꯗꯨꯒ ꯑꯩꯈꯣꯏꯒꯤꯁꯨ ꯃꯌꯥꯝ ꯄꯨꯝꯅꯃꯛꯅ ꯃꯇꯦꯡ ꯄꯥꯡꯕꯤꯔꯛꯄꯅꯤ꯫ ꯊꯣꯏꯗꯣꯛꯄ ꯑꯇꯩ ꯂꯩꯕꯗꯤ ꯅꯠꯇꯦ, ꯑꯗꯨꯕꯨ ꯁꯣꯏꯗꯅꯃꯛꯀꯤ ꯑꯉꯝꯕ ꯈꯔꯗꯤ ꯃꯇꯦꯡ ꯄꯥꯡꯖꯔꯛꯀꯦ꯫ ꯑꯗꯨꯒ ꯑꯗꯣꯝꯅ ꯂꯩꯕꯤꯔꯤꯁꯤ ꯑꯦꯗ꯭ꯔꯦꯁꯁꯤ ꯀꯔꯤ ꯂꯝꯅꯦꯕ? ꯌꯥꯏꯔꯤꯄꯣꯛ ꯈꯣꯏꯔꯣꯝ ꯃꯈꯥ ꯂꯩꯀꯥꯏ꯫ ꯌꯥꯏꯔꯤꯄꯣꯛ ꯈꯣꯏꯔꯣꯝ ꯃꯈꯥ ꯂꯩꯀꯥꯏ꯫ ꯑꯗꯨꯒ ꯏꯁꯥꯒꯤ ꯌꯨꯝꯗ ꯂꯧꯒꯥꯏꯗꯤ ꯂꯩꯕꯤꯔꯤꯕ꯭ꯔꯣ? ꯂꯧ? ꯏꯁꯥꯒꯤ ꯂꯧ ꯐꯥꯔꯝ ꯃꯆꯥ ꯑꯃ ꯂꯩꯔꯝꯃꯦ, ꯑꯗꯨꯁꯨ ꯆꯠꯈꯔꯦ꯫ ꯑꯗꯒꯤ ꯏꯁꯥꯒꯤ ꯁꯅꯥ ꯃꯔꯨꯞ ꯈꯔ ꯂꯩꯔꯝꯕꯗꯨꯁꯨ ꯂꯣꯏꯈꯔꯦ꯫ ꯑꯗꯨ ꯂꯣꯏꯔꯛꯑꯒ ꯂꯩꯀꯥꯏꯗꯒꯤ ꯑꯃꯗꯒꯤ ꯑꯃꯗꯒꯤ ꯈꯥꯏꯕꯗꯨꯁꯨ ꯑꯃꯨꯛ ꯂꯣꯏꯈꯔꯦ꯫ ꯑꯗꯣ ꯍꯧꯖꯤꯛꯁꯤ CMHT card, PMJAY card ꯃꯣꯏ ꯁꯤꯖꯤꯟꯅꯕꯗ ꯌꯥꯗꯕ꯭ꯔꯣ? ꯍꯛꯁꯦꯜ ꯀꯥꯔꯗꯇꯣ ꯄꯥꯏꯔꯒ ꯔꯤꯝꯁꯇ ꯇꯧꯕꯗ, ꯔꯤꯝꯁꯇ ꯀꯦꯃꯣ ꯀꯥꯞꯄꯁꯦ ꯑꯃꯨꯛ ꯄꯨꯊꯣꯔꯛꯑꯦꯕ, ꯕꯕꯤꯅꯥꯗꯒꯤ꯫ ꯕꯕꯤꯅꯥꯒꯤꯗꯨꯅ 12,000 ꯇꯥꯕꯁꯦ, 12 ꯑꯃꯒ ꯑꯃꯨꯛꯀ ꯀꯥꯞꯈꯣ ꯍꯥꯏꯌꯦꯕ꯫ ꯑꯗꯨ ꯉꯝꯃꯔꯣꯏ, ꯑꯩ ꯁꯦꯜ ꯑꯃꯐꯥꯎ ꯂꯩꯇ꯭ꯔꯦꯅ ꯔꯤꯝꯁꯇ ꯄꯨꯊꯣꯔꯛꯄꯗꯒꯤ ꯍꯛꯁꯦꯜ ꯀꯥꯔꯗ ꯄꯥꯏꯕꯗꯨꯅ ꯑꯩꯈꯣꯏꯒꯤ 13,000 ꯇꯥꯕꯁꯤ ꯑꯩꯈꯣꯏꯒꯤ ꯑꯋꯥꯠꯄ ꯍꯤꯗꯥꯛ ꯈꯔ ꯂꯩꯌꯨ ꯍꯥꯏꯕ ꯅꯠꯇꯅ ꯍꯥꯏꯔꯛꯇ꯭ꯔꯦꯕ꯫ ꯇꯦꯁ ꯇꯧꯕ ꯈꯣꯠꯄ ꯈꯔꯗꯨꯒ ꯆꯪꯉꯦꯕ꯫ ꯌꯥꯝ ꯀꯥ ꯍꯦꯟꯅ ꯊꯣꯏꯅ ꯆꯪꯗ꯭ꯔꯦ꯫ ꯑꯗꯣ ꯃꯌꯥꯝꯅ ꯃꯇꯦꯡ ꯄꯥꯡꯕꯤꯔꯛꯄꯁꯤꯅ ꯑꯗꯨꯝ ꯀꯣꯟꯅꯔꯅꯦꯅ ꯈꯟꯖꯔꯝꯕꯗꯒꯤ ꯍꯟꯗꯛꯁꯤ ꯃꯥꯅ ꯏ ꯋꯥꯠꯂꯛꯄꯗꯒꯤ ꯃꯁꯥꯁꯤ ꯃꯔꯣꯟ ꯃꯔꯤ ꯊꯣꯛꯂꯛꯇ꯭ꯔꯕ, ꯑꯗꯩ ꯃꯁꯥꯁꯦ ꯍꯪꯒꯥꯝꯄꯥꯟ ꯉꯥꯛꯇ ꯉꯥꯏꯔꯛꯄꯗꯒꯤ ꯄꯨꯈꯠꯂꯨꯕꯗ ꯏ ꯌꯥꯝ ꯊꯤꯅ ꯋꯥꯠꯂꯦ, ꯁꯨꯞꯅꯇꯩ ꯃꯔꯤ ꯈꯛꯇ ꯍꯦꯟꯅ ꯂꯩꯔꯝꯗ꯭ꯔꯦꯅ ꯏ ꯕꯇꯟ 12 ꯑꯃꯁꯨ ꯀꯥꯞꯄꯦ, ꯑꯗꯨꯒ ꯃꯌꯥꯝꯅ ꯄꯥꯡꯕꯤꯔꯛꯄ ꯁꯦꯟꯗꯨꯁꯨ ꯂꯣꯏꯊꯣꯛꯈ꯭ꯔꯕ, ꯑꯗꯩ ꯑꯃꯨꯛꯁꯨ ꯄꯨꯁꯜꯂꯒ ꯑꯃꯨꯛꯁꯨ ꯇꯧꯔꯕ꯫ ꯑꯗ ꯃꯈꯥ ꯇꯥꯅ ꯑꯃꯨꯛꯀ ꯀꯥꯞꯅꯤꯡꯉꯥꯏ, ꯀꯦꯃꯣ ꯀꯥꯞꯅꯤꯡꯉꯥꯏꯁꯤ ꯂꯩꯇ꯭ꯔꯕ꯫ ꯑꯗꯣ ꯍꯧꯖꯤꯛꯀꯤ ꯑꯗꯣꯝꯒꯤ ꯏꯄꯨꯔꯣꯏꯕꯒꯤ ꯏꯁꯤ ꯕ꯭ꯂꯗ ꯒ꯭ꯔꯨꯞ ꯀꯔꯤꯅꯣ? ꯑꯣꯅꯦ꯫ ꯑꯣ ꯈꯛꯇꯪ ꯑꯣꯏꯕ꯭ꯔꯣ? ꯑꯣ ꯄꯣꯖꯤꯇꯤꯚ, ꯑꯣ ꯅꯦꯒꯦꯇꯤꯚ, ꯀꯔꯤ ꯑꯣꯏꯕꯅꯣ? ꯑꯧ, ꯑꯣ ꯄꯣꯖꯤꯇꯤꯚ ꯑꯣꯏꯕ꯫ ꯑꯗꯩꯗ ꯃꯌꯥꯝꯗꯒꯤ ꯑꯩꯈꯣꯏꯒꯤ ꯏꯆꯥꯅꯨꯄꯤꯒꯤ, ꯏꯆꯥꯅꯨꯄꯥꯒꯤ ꯃꯃꯥꯟꯅꯕ ꯃꯌꯥꯝꯁꯤꯗꯒꯤ ꯏꯁꯤ ꯂꯧꯔꯒ ꯃꯍꯨꯠ ꯁꯤꯟꯖꯜꯂꯦꯕ꯫ ꯑꯣꯃꯛꯇꯨꯗꯤ ꯄꯤꯗ꯭ꯔꯁꯨ ꯃꯍꯨꯠ ꯁꯤꯟꯖꯟꯕ ꯌꯥꯏꯌꯦꯅ꯫ ꯃꯍꯨꯠ ꯁꯤꯜꯂꯒ ꯂꯣꯏꯅ ꯌꯥꯕꯗꯣ꯫ ꯍꯣꯏ, ꯍꯣꯏ꯫ ꯑꯧ꯫ ꯑꯗꯣ ꯍꯧꯖꯤꯛꯁꯦ ꯀꯦꯃꯣ ꯑꯃꯨꯛ ꯀꯥꯞꯄꯗ ꯂꯨꯄꯥ ꯀꯌꯥꯅꯣ ꯗꯔꯀꯥꯔ ꯂꯩꯔꯤꯁꯤꯕꯣ? ꯀꯦꯃꯣ ꯑꯃꯨꯛ ꯀꯥꯞꯄꯁꯤꯗ ꯔꯤꯝꯁꯇꯗꯤ ꯑꯩꯈꯣꯏꯒꯤ ꯍꯛꯁꯦꯜ ꯀꯥꯔꯗ ꯄꯥꯏꯕꯅꯤꯅ ꯃꯣꯏꯒꯤ ꯍꯤꯗꯥꯛ ꯑꯋꯥꯠꯄꯗꯨ ꯈꯛꯇ ꯂꯩꯌꯣ ꯍꯥꯏ, ꯑꯗꯨꯒ ꯇꯦꯁ ꯇꯧꯕꯗꯗꯤ 2000 ꯆꯪꯉꯤ꯫ 10ꯔꯛ ꯀꯥꯞꯈꯣ ꯍꯥꯏꯔꯤ꯫ 10ꯔꯛ꯫ ꯑꯅꯤ ꯑꯃꯗꯤ ꯀꯥꯞꯈ꯭ꯔꯦ꯫ ꯑꯣꯀꯦ꯫ ꯍꯣꯏ, ꯊꯥꯒꯠꯆꯔꯤ ꯄꯥꯎ ꯑꯁꯤ ꯇꯝꯕꯤꯔꯛꯄꯒꯤꯗꯤ ꯍꯥꯏꯇꯥꯔꯦ, ꯑꯗꯨꯕꯨ ꯄꯥꯎꯗꯤ ꯅꯨꯡꯉꯥꯏꯕ ꯄꯥꯎꯗꯤ ꯅꯠꯇꯦ꯫ ꯑꯗꯨꯒ ꯑꯩꯈꯣꯏ ꯑꯉꯝꯕ ꯆꯥꯡꯗ ꯍꯥꯏꯇꯥꯔꯦ, ꯈꯤꯇꯪꯕꯨꯗꯤ ꯍꯣꯠꯅꯖꯔꯛꯀꯦ ꯑꯩꯈꯣꯏꯒꯤ ꯃꯥꯏꯀꯩꯗꯒꯤ꯫ ꯑꯗꯨꯒ ꯍꯧꯖꯤꯛꯀꯤꯗꯨ ꯌꯥꯏꯔꯤꯄꯣꯛ ꯈꯣꯏꯔꯣꯝ ꯍꯥꯏꯕꯀꯣ? ꯑꯧ, ꯌꯥꯏꯔꯤꯄꯣꯛ ꯈꯣꯏꯔꯣꯝ ꯃꯈꯥ ꯂꯩꯀꯥꯏ ꯒꯥꯔꯣꯛ ꯂꯝꯕꯤ꯫ ꯃꯈꯥ ꯂꯩꯀꯥꯏ ꯒꯥꯔꯣꯛ ꯂꯝꯕꯤ ꯍꯥꯏꯕ ꯇꯥꯔꯦ꯫ ꯑꯗꯨꯒ ꯌꯥꯏꯔꯤꯄꯣꯛꯀꯤ ꯃꯥꯏꯀꯩꯗꯁꯨ ꯂꯩꯕꯤꯔꯤꯕ ꯃꯤꯌꯥꯝ ꯄꯨꯝꯅꯃꯛꯅ ꯍꯥꯏꯇꯥꯔꯦ, ꯃꯇꯦꯡꯕꯨꯗꯤ ꯑꯗꯨꯝ ꯄꯥꯡꯕꯤꯔꯝꯒꯅꯤ, ꯈꯔꯁꯨ ꯂꯩꯀꯥꯏꯅꯁꯨ ꯄꯥꯡꯕꯤꯔꯦ ꯍꯥꯏꯕꯁꯨ ꯇꯥꯖꯔꯦ꯫ ꯑꯗꯨꯒ ꯄꯨꯛꯆꯦꯜ ꯆꯥꯎꯕꯁꯤꯡ, ꯌꯥꯏꯔꯤꯄꯣꯛ ꯃꯥꯏꯀꯩꯗ ꯂꯩꯕꯁꯤꯡ ꯃꯌꯥꯝꯅꯁꯨ ꯈꯔ ꯑꯉꯝꯕ ꯃꯇꯦꯡ ꯈꯔ ꯄꯥꯡꯕꯤꯔꯗꯤ ꯌꯥꯝ ꯅꯨꯡꯉꯥꯏꯅꯤ, ꯏꯃꯨꯡꯁꯤꯒꯤ ꯌꯦꯡꯕꯤꯔꯒ ꯍꯥꯏꯇꯥꯔꯦ꯫ ꯑꯗꯨꯒ ꯑꯩꯈꯣꯏꯒꯤ ꯃꯥꯏꯀꯩꯗꯒꯤꯁꯨ ꯍꯥꯏꯇꯥꯔꯦ, ꯃꯗꯨꯒꯤ ꯇꯔꯟ ꯈꯔ ꯀꯥꯞꯄ ꯌꯥꯅꯅꯕꯒꯤ ꯈꯔꯗꯤ ꯇꯧꯖꯔꯛꯀꯦ꯫ ꯇꯧꯕꯗꯗꯤ ꯍꯧꯖꯤꯛ ꯍꯧꯖꯤꯛꯁꯦ ꯏꯃꯨꯡ ꯃꯉꯥ ꯑꯩꯈꯣꯏꯁꯨ ꯂꯩꯖꯔꯤꯕꯅꯤꯅ꯫ ꯑꯗꯨꯒ ꯍꯣꯏ, ꯃꯅꯤꯄꯨꯔꯗ ꯇꯣꯉꯥꯟ ꯇꯣꯉꯥꯟꯕ ꯋꯥꯠꯁꯑꯦꯞ ꯒ꯭ꯔꯨꯞ ꯌꯥꯝꯅ ꯁꯦꯝꯅꯔꯦ, ꯄꯨꯛꯆꯦꯜ ꯆꯥꯎꯕ, ꯑꯗꯨꯒ ꯌꯥꯝꯅ ꯊꯧꯅꯥ ꯂꯩꯕ ꯀꯌꯥꯁꯨ ꯃꯇꯦꯡ ꯄꯥꯡꯕꯤꯔꯤ꯫ ꯃꯈꯣꯏꯗꯁꯨ ꯑꯁꯤꯒꯨꯝꯕ ꯋꯥꯐꯝꯁꯤꯡ ꯍꯥꯏꯇꯥꯔꯦ, ꯈꯔ ꯈꯔ ꯃꯈꯣꯏꯅꯁꯨ ꯇꯥꯕꯤꯔꯀꯥꯟꯗ ꯃꯇꯦꯡ ꯄꯥꯡꯕꯤꯔꯗꯤ ꯌꯥꯝ ꯅꯨꯡꯉꯥꯏꯅꯤ꯫ ꯑꯩꯈꯣꯏꯒꯤ ꯃꯥꯏꯀꯩꯗꯒꯤꯁꯨ ꯃꯇꯦꯡ ꯈꯔꯗꯤ ꯄꯥꯡꯖꯔꯛꯀꯦ, ꯑꯗꯨꯒ ꯌꯥꯝꯕꯗꯤ ꯅꯠꯇꯦ, ꯑꯗꯨꯕꯨ ꯃꯥꯒꯤ ꯄꯨꯟꯁꯤ ꯀꯟꯅꯅꯕ ꯍꯣꯠꯅꯕꯗ ꯍꯥꯏꯇꯥꯔꯦ, ꯑꯉꯝꯕ ꯃꯇꯦꯡꯗꯤ ꯈꯔꯗꯤ ꯇꯧꯖꯔꯛꯀꯦ ꯍꯥꯏꯕ ꯋꯥꯐꯝꯁꯤ ꯊꯝꯖꯒꯦ꯫ ꯊꯥꯒꯠꯆꯔꯤ ꯍꯟꯅ ꯍꯟꯅ꯫ ꯍꯣꯏ ꯁꯥꯔ, ꯊꯥꯒꯠꯆꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯍꯜꯂꯣ꯫ ꯁꯥꯔ, ꯑꯩ ꯀꯩꯔꯣꯏ ꯑꯆꯧꯕꯗꯒꯤ ꯇꯦꯃꯥ ꯀꯧꯖꯩ꯫ ꯇꯥꯛꯄꯤꯌꯨ, ꯀꯔꯤ ꯍꯥꯏꯕꯤꯅꯤꯡꯉꯤ? ꯁꯥꯔꯒꯤ ꯊꯧꯔꯝꯁꯤꯡꯁꯦ ꯇꯥꯕꯗ ꯂꯣꯏꯅ ꯅꯨꯡꯉꯥꯏꯅ ꯍꯥꯏꯖꯔꯛꯀꯦ ꯇꯧꯕ꯫ ꯊꯧꯔꯝ ꯅꯨꯡꯉꯥꯏ ꯍꯥꯏꯕꯁꯤꯅ ꯂꯣꯏꯔꯕ꯭ꯔꯣ? ꯑꯇꯩ ꯀꯔꯤ ꯀꯔꯤ ꯍꯥꯏꯕꯤꯅꯤꯡꯕ ꯂꯩꯕꯤꯔꯤꯒꯦ? ꯑꯗꯨꯒ ꯁꯥꯔ ꯍꯣꯏꯒꯤ ꯐꯣꯟꯁꯦ ꯁꯨꯛꯐꯪ ꯐꯪꯗꯕ, ꯉꯁꯤꯗꯤ ꯂꯥꯏꯕꯛ ꯐꯗꯅ ꯐꯪꯉꯦ꯫ ꯑꯩꯈꯣꯏꯗꯅ ꯐꯣꯟꯁꯦ ꯁꯨꯡꯂꯥꯛ ꯂꯥꯛꯇꯕ ꯍꯥꯏꯇꯥꯔꯦ꯫ ꯃꯌꯥꯝ ꯌꯦꯠꯁꯤꯟꯅꯕ ꯑꯣꯏꯔꯝꯕ ꯌꯥꯏ꯫ ꯑꯩꯈꯣꯏꯒꯤꯗꯤ ꯀꯣꯜꯁꯤ ꯃꯌꯥꯝ ꯌꯥꯝ ꯂꯥꯛꯄꯗꯒꯤ ꯍꯥꯏꯇꯥꯔꯦ, ꯊꯧꯔꯝꯁꯤ ꯁꯥꯡꯗꯣꯛꯎꯔꯕꯅꯤ꯫ ꯑꯗꯨ ꯉꯁꯤꯗꯒꯤ ꯊꯧꯔꯝꯁꯦ ꯑꯃꯨꯛ ꯇꯦꯟꯁꯤꯟꯖꯔꯦ꯫ ꯊꯧꯔꯝꯁꯤ ꯈꯔ ꯇꯦꯟꯇꯛꯅ ꯑꯃꯨꯛ ꯂꯥꯟꯊꯣꯛꯆꯔꯦ ꯍꯥꯏꯇꯥꯔꯦ ꯉꯁꯤꯅ꯫ ꯑꯗꯨꯅ ꯊꯧꯔꯝꯁꯤ ꯍꯥꯟꯅꯗꯒꯤ ꯄꯨꯡꯈꯥꯏ ꯑꯃ ꯑꯃꯨꯛ ꯑꯩꯈꯣꯏ ꯇꯦꯟꯁꯤꯟꯖꯔꯦ ꯍꯥꯏꯇꯥꯔꯦ꯫ ꯍꯥꯏꯕꯤꯌꯨ, ꯀꯔꯤ ꯀꯔꯤ ꯍꯥꯏꯕꯤꯅꯤꯡꯕ ꯂꯩꯕꯤꯔꯤ? ꯁꯥꯔ, ꯑꯍꯥꯟꯕ ꯐꯪꯉꯦ ꯄꯥꯈꯠꯂꯦ, ꯂꯣꯏ ꯀꯥꯎꯈ꯭ꯔꯦ ꯍꯥꯏꯒꯦ ꯇꯧꯕꯒ꯫ ꯊꯥꯒꯠꯆꯔꯤ, ꯊꯥꯒꯠꯆꯔꯤ꯫ ꯑꯗꯨꯗꯤ ꯑꯅꯥꯕꯁꯤꯡꯒꯤ ꯅꯨꯡꯉꯥꯏꯇꯕ ꯁꯨꯝ ꯄꯥꯎ ꯍꯥꯏꯔꯛꯄꯁꯤꯗ ꯌꯥꯝ ꯅꯨꯡꯉꯥꯏꯖꯗꯕ ꯑꯩꯁꯨ꯫ ꯑꯩꯈꯣꯏꯒꯤꯁꯨ, ꯑꯩꯒꯤꯁꯨ ꯏꯄꯨꯔꯣꯏꯕꯗꯣ ꯀꯩꯅꯣ ꯅꯥꯗꯅ ꯂꯩꯈꯤꯗꯕ꯫ ꯀꯤꯗꯅꯤ ꯐꯦꯜ ꯑꯣꯏꯗꯅ꯫ ꯑꯗ ꯁꯨꯝ ꯑꯅꯥꯕ ꯃꯌꯥꯝꯒꯤ ꯀꯩꯅꯣꯁꯦ ꯁꯨꯝ ꯍꯥꯏꯔꯛꯄꯗ ꯁꯨꯝ ꯌꯥꯝ ꯅꯨꯡꯉꯥꯏꯖꯗꯦ꯫ ꯆꯨꯝꯕꯅꯤ꯫ ꯍꯧꯖꯤꯛ ꯍꯥꯏꯔꯒ ꯂꯣꯏꯁꯤꯟꯖꯔꯒꯦ, ꯁꯥꯔ꯫ ꯊꯥꯒꯠꯆꯔꯤ, ꯌꯥꯝ ꯄꯥꯈꯠꯂꯦ ꯉꯁꯤꯒꯤꯗꯤ꯫ Thank you, thank you. ꯀꯩ ꯑꯩꯈꯣꯏꯒꯤ ꯇꯥꯕꯤꯔꯤꯕ ꯃꯌꯥꯝꯅ ꯍꯥꯏꯇꯥꯔꯦ, ꯗꯥꯏꯃꯟꯒꯤ ꯄꯨꯛꯅꯤꯡꯒꯤ ꯋꯥꯔꯣꯜ ꯍꯥꯟꯅꯗꯒꯤ ꯄꯨꯡꯈꯥꯏ ꯑꯃ ꯇꯦꯟꯁꯤꯟꯖꯔꯦ꯫ ꯑꯗꯣꯝꯒꯤ ꯑꯅꯤꯡꯕ ꯑꯄꯥꯝꯕ ꯀꯔꯤ ꯂꯩ? ꯑꯗꯣꯝꯅ ꯃꯦꯁꯦꯖ ꯑꯣꯔ ꯀꯃꯦꯟꯗ ꯀꯔꯤ ꯂꯩ? ꯃꯌꯥꯝꯒꯤ ꯑꯅꯤꯡꯕ ꯑꯄꯥꯝꯕꯁꯨ ꯍꯜꯂꯣ, ꯐꯣꯡꯗꯣꯛꯄꯤꯔꯛꯎ꯫ ꯁꯥꯔ, ꯑꯩ ꯉꯥꯏꯈꯣꯡ ꯁꯤꯐꯥꯏꯗꯒꯤ ꯃꯌꯦꯡꯕꯝ ꯁꯈꯤ, ꯁꯥꯔ꯫ ꯇꯥꯛꯄꯤꯌꯨ, ꯀꯔꯤ ꯍꯥꯏꯕꯤꯅꯤꯡꯉꯤ? ꯁꯥꯔꯗ ꯇꯝꯖꯒꯦꯅ ꯍꯥꯏꯕꯤꯌꯨ꯫ ꯇꯧꯖꯔꯛꯄꯅꯤ, ꯁꯥꯔ꯫ ꯁꯥꯔ, ꯁꯨꯃꯥꯏꯅ ꯇꯧꯋꯦ, ꯑꯩꯁꯦ ꯁꯟ ꯖꯔꯁꯤ ꯂꯣꯏꯔꯒ ꯂꯩꯖꯕ, ꯑꯗꯣ ꯁꯪꯒꯣꯝ ꯌꯣꯟꯕ ꯆꯠꯆꯕ ꯅꯨꯡꯇꯤꯒꯤ꯫ ꯑꯗ ꯉꯁꯥꯏꯁꯦ ꯁꯪꯒꯣꯝ ꯌꯣꯟꯕꯁꯦ, ꯁꯪꯒꯣꯝꯒꯤ ꯅꯨꯃꯤꯠ 10ꯅꯤ 10ꯅꯤ ꯁꯨꯔꯒ ꯑꯩꯁꯦ ꯁꯪꯒꯣꯝ ꯄꯩꯁꯥꯁꯦ ꯈꯣꯝꯖꯩꯌꯦ, ꯁꯥꯔ꯫ ꯑꯗ ꯍꯧꯖꯤꯛ ꯍꯥꯏꯔꯤꯕ ꯏꯃꯨꯡꯁꯤ ꯑꯩꯈꯣꯏ, ꯑꯩ ꯃꯃꯤꯡ ꯃꯊꯥ ꯌꯨꯝꯅꯥꯛ ꯄꯟꯖꯔꯔꯣꯏ꯫ ꯑꯩꯈꯣꯏ ꯉꯥꯏꯈꯣꯡ, ꯑꯩꯈꯣꯏ ꯈꯨꯂꯦꯟꯗ, ꯑꯩꯈꯣꯏ ꯉꯥꯏꯈꯣꯡ ꯁꯤꯐꯥꯏꯗꯒꯤꯅꯦ꯫ ꯑꯗꯣ ꯁꯥꯔ, ꯃꯥꯅ ꯍꯥꯏꯕꯁꯦ, ꯉꯁꯤꯗꯤ ꯄꯩꯁꯥ ꯄꯤꯅꯕ ꯏꯆꯥꯁꯤꯡ ꯑꯝꯇ ꯂꯩꯇ꯭ꯔꯦꯅ ꯑꯍꯥꯟꯕꯗ ꯍꯥꯏꯌꯦ꯫ ꯑꯗ ꯑꯩꯅ ꯍꯥꯏꯌꯦ, "ꯀꯀꯥ, ꯑꯗꯨꯗꯤ ꯅꯣꯏꯁꯦ ꯄꯩꯁꯥꯁꯦ ꯅꯨꯃꯤꯠ 10ꯅꯤ 10ꯅꯤ ꯁꯨꯕ ꯈꯨꯗꯤꯡꯒꯤ ꯅꯣꯡꯃꯇ ꯑꯩꯒꯤ ꯄꯩꯁꯥꯁꯦ ꯅꯪꯗꯦ꯫ ꯑꯗꯣ ꯑꯩꯗꯤ ꯃꯔꯨꯞ, ꯀꯩꯊꯦꯜ ꯃꯔꯨꯞ ꯍꯨꯟꯗꯣꯏꯅꯤ, ꯑꯗꯒꯤ ꯁꯟꯒꯤ ꯃꯆꯤꯟꯖꯥꯛ ꯀꯩ ꯀꯩ ꯁꯖꯤꯛꯀꯤ ꯀꯔꯤꯒꯤ ꯆꯦꯡꯀꯨꯞꯀꯤ ꯂꯩꯗꯣꯏꯅꯤ꯫ ꯑꯗꯣ ꯀꯀꯥꯅ ꯌꯥꯔꯒꯗꯤ ꯄꯤꯕꯤꯌꯨꯅꯦꯅ ꯍꯥꯏꯕꯗ ꯂꯩꯇꯦ ꯑꯅ ꯍꯥꯏ꯫ ꯑꯗ ꯑꯩꯅ ꯅꯪꯗꯦ ꯍꯥꯏꯔꯨꯕꯒꯤ ꯑꯩꯅ ꯄꯩꯁꯥꯁꯤ ꯅꯣꯏ ꯁꯨꯡꯄꯤ ꯄꯤꯅꯤꯡꯗꯦ, ꯅꯪꯗꯦ ꯅꯣꯡꯇꯅ ꯍꯥꯏꯕꯗ ꯃꯥꯅ, "ꯑꯦ ꯏꯕꯦꯝꯃ, ꯅꯪ ꯁꯥꯎꯔꯅꯨ, ꯑꯩ ꯁꯨꯃꯥꯏꯅ ꯇꯧꯅ ꯏꯆꯥ ꯅꯨꯄꯥꯗꯣ ꯂꯩꯇ ꯇꯧꯕꯅꯤ ꯈꯣꯠꯄꯅꯤ" ꯍꯥꯏꯔꯒ ꯂꯣꯏꯔꯦ꯫ ꯑꯗꯣ ꯃꯥꯅ, "ꯀꯔꯤ ꯅꯪ ꯑꯗꯨꯃꯥꯏꯅ ꯍꯥꯏꯕꯗꯤ ꯅꯪ ꯄꯩꯁꯥ ꯄꯤꯔꯣꯏ ꯈꯣꯠꯂꯣꯏ, ꯅꯪ ꯇꯧꯅꯤꯡꯕ ꯃꯐꯝ ꯇꯧꯔꯨꯆꯣꯅ" ꯍꯥꯏ꯫ ꯑꯗꯣ ꯑꯩꯁꯦ ꯃꯌꯥꯡꯁꯨ ꯅꯠꯇꯦ, ꯑꯗꯒꯤ ꯑꯩꯈꯣꯏ ꯀꯩꯅꯣ, ꯑꯩ ꯁꯤꯗꯩꯁꯤꯗ ꯃꯅꯤꯄꯨꯔꯁꯤꯗ ꯂꯩꯔꯒ ꯑꯩ ꯄ꯭ꯔꯖꯥꯒꯤ ꯌꯥꯅꯕ, ꯃꯅꯤꯄꯨꯔꯒꯤ ꯃꯤꯌꯥꯝꯁꯤꯒꯤ ꯌꯥꯅꯕ ꯑꯩꯒꯤ ꯏꯄꯣꯠ ꯌꯣꯟꯕꯅꯦ ꯍꯥꯏꯗꯅ ꯑꯩꯅ ꯅꯣꯂꯨꯛꯅ ꯂꯩꯒꯗ꯭ꯔꯕ? ꯃꯥꯏ ꯃꯆꯥꯅꯨꯄꯥ ꯑꯃꯅ ꯊꯣꯛꯂꯛꯑꯒ, "ꯑꯦ, ꯅꯪꯅ ꯄꯣꯠ ꯌꯣꯟꯕꯅꯤ ꯀꯩꯅꯣ ꯅꯪ ꯍꯥꯏꯗꯣ?" ꯍꯥꯏꯕ ꯋꯥꯍꯩ ꯋꯥꯇꯥ, ꯑꯗꯨꯒ ꯁꯪꯒꯣꯝ ꯌꯣꯜꯂꯒ ꯆꯥꯕ, ꯅꯪ ꯏꯁꯤꯡ ꯌꯣꯜꯂꯒ ꯆꯥꯕ ꯀꯥꯏꯅ꯫ ꯑꯗꯣ ꯑꯗꯨꯃꯥꯏꯅ ꯁꯪꯒꯣꯝ ꯌꯣꯟꯕ ꯑꯩꯈꯣꯏꯕꯨ ꯌꯥꯝꯅ ꯍꯟꯊꯅ ꯈꯟꯕꯤꯔꯤꯁꯦ ꯀꯔꯤ ꯃꯔꯝꯒꯤꯅꯣ? ꯑꯩꯈꯣꯏꯗꯤ ꯑꯩꯅ ꯂꯣꯏꯖꯔꯤꯕ ꯁꯟ ꯍꯥꯏꯕꯗꯤ ꯑꯩ ꯈꯛꯇ ꯅꯠꯇꯦ, ꯖꯔꯁꯤ ꯁꯟ, ꯖꯔꯁꯤ ꯍꯣꯔꯁꯟ ꯂꯣꯏꯔꯤꯕ ꯈꯨꯗꯤꯡꯃꯛꯁꯦ ꯁꯥꯔ, ꯁꯟ ꯖꯔꯁꯤ ꯑꯃꯅ ꯄꯤꯕꯗ ꯂꯨꯄꯥ ꯂꯤꯁꯤꯡ 10-20 ꯄꯤꯕ ꯄꯣꯠ ꯅꯠꯇꯦꯕ ꯑꯩꯈꯣꯏꯅ ꯂꯣꯏꯖꯔꯤꯁꯦ꯫ ꯂꯨꯄꯥ ꯂꯥꯈ 1.5 ꯄꯤꯕ ꯌꯥꯎꯔꯤ, ꯂꯥꯈ 1ꯒ ꯂꯤꯁꯤꯡ 70-80 ꯄꯤꯕ ꯌꯥꯎꯔꯤ꯫ ꯑꯩꯒꯤ ꯁꯟꯁꯦ ꯂꯨꯄꯥ ꯂꯥꯈ 1ꯒ ꯂꯤꯁꯤꯡ 80 ꯄꯤꯕꯅꯦ ꯁꯥꯔ꯫ ꯑꯗꯣ ꯄꯩꯁꯥ ꯊꯥꯗꯖꯔꯒ ꯑꯩꯗꯤ ꯇꯁꯦꯡꯅꯃꯛꯀꯤ ꯏꯁꯥꯒꯤ ꯊꯕꯛ ꯏꯁꯥꯅ ꯁꯨꯖꯕꯅꯤ, ꯀꯔꯕꯥꯔ ꯇꯧꯖꯕꯅꯤ꯫ ꯑꯩ ꯏꯆꯥꯅꯨꯄꯥ ꯊꯕꯛ ꯇꯧꯏ, ꯃꯍꯦꯟꯗ꯭ꯔ ꯁꯣꯔꯨꯝꯗ, ꯏꯆꯥꯅꯨꯄꯤ BSc ꯅꯔꯁꯤꯡꯅꯤ, ꯗꯦꯜꯂꯤꯒꯤ ꯀꯩꯅꯣꯗ ꯊꯕꯛ ꯇꯧꯔꯒ ꯂꯩ꯫ ꯑꯗꯣ ꯑꯩꯒꯤ ꯑꯋꯥꯠꯄ ꯂꯩꯇꯦ꯫ ꯑꯩꯒꯤ ꯏꯄꯨꯔꯣꯏꯕꯒ ꯑꯩꯒ ꯁꯟ ꯖꯔꯁꯤꯁꯦ ꯂꯣꯏꯖꯔꯒ ꯑꯩ ꯀꯔꯕꯥꯔꯁꯦ ꯇꯧꯖꯕꯅꯦ꯫ ꯑꯗꯣ ꯑꯩꯕꯨ ꯌꯥꯝꯅ ꯍꯟꯊꯅ ꯌꯦꯡꯕꯤꯕꯗꯨꯗꯤ ꯌꯦꯡꯕꯤꯒꯅꯨ꯫ ꯑꯩꯗꯤ ꯇꯁꯦꯡꯅꯃꯛꯀꯤ ꯑꯩ ꯏꯁꯥꯒꯤ ꯊꯕꯛ ꯁꯨꯖꯕꯅꯦ, ꯑꯩ ꯍꯖꯤꯔꯥ ꯁꯨꯕ ꯅꯠꯇꯦ꯫ ꯑꯗꯣ ꯃꯣꯏꯒꯤ ꯄꯩꯁꯥꯗꯣ ꯂꯩꯇ꯭ꯔꯒꯁꯨ, "ꯑꯦ, ꯍꯌꯦꯡꯁꯦ ꯂꯧ, ꯍꯪꯆꯤꯠꯁꯦ ꯂꯧ" ꯍꯥꯏꯗꯦ꯫ "ꯄꯩꯁꯥ ꯄꯤꯔꯣꯏ, ꯅꯪ ꯇꯧꯅꯤꯡꯐꯝ ꯇꯧꯆꯣ, ꯅꯪ ꯏꯁꯤꯡ ꯌꯣꯜꯂꯒ ꯑꯗꯨꯒꯨꯝꯕ ꯊꯕꯛ, ꯏꯁꯤꯡ ꯌꯣꯜꯂꯒ ꯅꯪ ꯆꯥꯕ ꯈꯣꯠꯄꯅ" ꯍꯥꯏ꯫ ꯑꯩꯅ, "ꯀꯀꯥ ꯍꯣꯏꯗꯤ ꯀꯔꯤꯒꯤ ꯏꯁꯤꯡ ꯌꯣꯜꯂꯒ, ꯏꯁꯤꯡ, ꯑꯩꯒꯤ ꯏꯁꯤꯡꯅꯦꯅ ꯈꯪꯉꯤꯕ ꯁꯪꯒꯣꯝꯁꯦ ꯀꯔꯤꯒꯤ ꯂꯧꯔꯒ ꯆꯥꯔꯤꯕꯅꯣꯅ?" ꯑꯗꯨꯃꯥꯏꯅ ꯇꯧꯔꯒ ꯉꯥꯡꯅꯩꯌꯦ꯫ ꯀꯩꯅꯣꯝꯇ ꯍꯥꯏꯖꯒꯦ꯫ ꯍꯣꯏ, ꯍꯣꯏ꯫ ꯄꯨꯛꯅꯤꯡ ꯑꯗꯣꯝ ꯑꯃꯨꯛꯇꯪ ꯐꯥꯊꯕꯤꯌꯨ꯫ ꯄꯨꯛꯅꯤꯡ ꯑꯃꯨꯛꯇꯪ ꯐꯥꯊꯕꯤꯌꯨ꯫ ꯑꯗꯣꯝ ꯀꯔꯤꯒꯤ ꯋꯥꯔꯤ? ꯏꯆꯥ ꯅꯨꯄꯥ ꯑꯃꯁꯨ ꯊꯕꯛ ꯇꯧꯔꯤ, ꯏꯆꯥ ꯅꯨꯄꯤ ꯑꯃꯁꯨ ꯅꯔꯁ ꯑꯣꯏꯔꯤ, ꯏꯄꯨꯔꯣꯏꯕꯁꯨ ꯂꯩꯔꯤ꯫ ꯂꯨꯄꯥ ꯂꯥꯈ 1.80 ꯄꯤꯕ ꯁꯪꯒꯣꯝ ꯊꯣꯛꯄ ꯁꯟ ꯑꯃꯁꯨ ꯂꯩꯔꯤ꯫ ꯏꯃꯨꯡꯗꯨꯒꯤ ꯑꯣꯏꯅꯅꯦ, ꯁꯪꯒꯣꯝꯗꯣ ꯀꯠꯊꯣꯛꯄꯤꯔꯝꯃꯣ꯫ ꯑꯗꯨꯒ ꯃꯈꯥ ꯇꯥꯅ ꯏꯃꯨꯡꯗꯨꯗ ꯁꯪꯒꯣꯝ ꯄꯤꯔꯨꯔꯅꯨ꯫ ꯑꯗꯨ ꯑꯗꯥꯅ ꯀꯔꯤꯝ ꯇꯧꯕꯤꯔꯨꯔꯅꯨ, ꯃꯔꯝꯗꯤ ꯑꯗꯣꯝꯒꯤ ꯍꯛꯆꯥꯡꯗ, ꯃꯗꯨꯅ ꯃꯔꯝ ꯑꯣꯏꯗꯅꯅꯦ, ꯑꯗꯣꯝꯒꯤ ꯍꯛꯆꯥꯡꯗ BPꯗ ꯗꯪ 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 ꯆꯣꯡꯗꯅ ꯌꯥꯔꯔꯣꯏ꯫ ꯑꯗꯣꯝꯅ ꯋꯥ ꯉꯥꯡꯕ ꯃꯇꯝꯗꯁꯨ ꯋꯥ ꯉꯥꯡꯕ ꯈꯨꯗꯤꯡꯒꯤ ꯅ ꯇꯧꯔꯤꯗꯣ, ꯃꯗꯨ ꯀꯥꯈꯠꯂꯛꯏꯅꯤ ꯁꯨꯝ꯫ ꯑꯗꯨ ꯇꯣꯛꯄꯤꯔꯣ, ꯅꯣꯛꯊꯣꯛꯄꯤꯔꯣ ꯑꯃꯨꯛꯇꯪꯅꯦ꯫ ꯃꯤ ꯁꯨꯡꯇꯥ ꯇꯥꯗ꯭ꯔꯤꯉꯩꯗ ꯏꯃꯨꯡ ꯃꯅꯨꯡꯗ ꯆꯪꯕꯤꯔꯣ, ꯇꯤꯛꯀꯠꯇꯅ ꯑꯃꯨꯛꯇ ꯅꯣꯛꯄꯤꯌꯨ꯫ ꯑꯗꯨꯒꯅꯦ, ꯏꯃꯨꯡꯗꯨꯗ ꯁꯪꯒꯣꯝ ꯄꯤꯕꯤꯔꯨꯔꯅꯨ, ꯍꯥꯏꯖꯁꯅꯨ, ꯀꯔꯤꯝꯇ ꯀꯥꯏꯕ ꯂꯩꯇꯦ꯫ ꯃꯥꯒꯤꯗꯃꯛꯇ ꯁꯪꯒꯣꯝ ꯅꯨꯃꯤꯠ 10ꯅꯤꯒꯤ ꯃꯇꯦꯡ ꯄꯥꯡꯉꯝꯃꯤꯗꯣ ꯌꯥꯝꯅ ꯐꯔꯕꯅꯤ꯫ ꯃꯈꯣꯏꯅ ꯍꯌꯦꯡ ꯑꯃꯨꯛ ꯂꯧꯒꯦ ꯍꯥꯏꯕꯗ, ꯀꯔꯤ ꯍꯥꯏꯇꯥꯔꯦ, ꯑꯃꯨꯛꯁꯨ ꯍꯦꯛꯇ ꯄꯤꯕꯤꯀꯣ꯫ ꯇꯥꯗꯅꯗꯤ ꯅꯍꯥꯟꯃꯨꯛ ꯁꯨꯃꯥꯏ ꯍꯥꯏꯕꯅꯤꯀꯣ ꯍꯥꯏꯔꯒ ꯄꯨꯛꯅꯤꯡꯗꯗꯤ ꯈꯜꯂꯁꯨ ꯀꯔꯤꯝ ꯀꯥꯏꯕ ꯂꯩꯇꯦ꯫ ꯑꯗꯣꯝꯅ ꯋꯥꯅ ꯍꯣꯠꯅꯖꯔꯤꯕ ꯐꯤꯕꯝ ꯑꯗꯨꯗ ꯃꯍꯥꯛꯀꯤ ꯇꯤꯡꯈꯪ ꯄꯨꯔꯕ, ꯑꯗꯨꯒ ꯊꯃꯣꯏꯗ ꯀꯛ ꯀꯛ ꯊꯤꯜꯂꯕ ꯋꯥꯍꯩ ꯈꯔꯗꯨꯅꯅꯦ, ꯑꯗꯣꯝꯕꯨ ꯅꯤꯡꯍꯟꯅꯕꯤꯒꯅꯨ꯫ ꯑꯗꯣꯝꯒꯤ ꯌꯥꯕ ꯃꯌꯥꯝ ꯂꯩꯔꯤꯗꯨꯗꯤ, ꯃꯌꯥꯝ ꯂꯩꯔꯤꯗꯨꯗꯤ ꯃꯥ ꯑꯃꯈꯛꯇꯪ ꯃꯥꯡꯈꯤꯕꯗ ꯀꯔꯤꯁꯨ ꯅꯠꯇꯦ꯫ ꯑꯗꯨꯅ ꯑꯗꯨꯒꯤ ꯋꯥꯍꯩꯗꯨꯅ ꯑꯗꯣꯝꯅ ꯅꯤꯡꯍꯟꯅꯕꯤꯔꯗꯤ ꯌꯥꯔꯔꯣꯏ꯫ ꯑꯗꯨꯅ ꯄꯨꯛꯆꯦꯜ ꯆꯥꯎꯅ ꯃꯥꯅ ꯆꯥꯈ꯭ꯔꯕꯅꯤ꯫ ꯁꯪꯒꯣꯝꯗꯣ ꯕꯥꯔꯇꯤꯟ ꯑꯃ ꯌꯥꯕꯗꯅꯦ, ꯗꯣꯝꯅ ꯇꯨꯔ ꯍꯩꯗꯣꯛꯄꯁꯨ ꯌꯥꯎꯋꯤꯗꯅ꯫ ꯍꯩꯗꯣꯛꯄꯅꯦꯅ ꯈꯟꯕꯤꯈ꯭ꯔꯣ꯫ ꯁꯪꯒꯣꯝ ꯌꯣꯟꯕ ꯍꯥꯏꯕꯁꯤꯗꯤ ꯃꯤꯋꯥꯗꯤ ꯈꯔ ꯇꯥꯕꯅꯤ꯫ ꯀꯔꯤꯝꯇ ꯏꯁꯤꯡ ꯌꯥꯟꯗ꯭ꯔꯁꯨꯅꯦ, ꯏꯁꯤꯡ ꯌꯥꯜꯂꯦꯅ ꯑꯗꯨꯝ ꯍꯥꯏꯕꯅꯤ꯫ ꯑꯗꯨꯒ ꯀꯔꯤ ꯍꯥꯏꯇꯥꯔꯦ, ꯃꯁꯤꯗꯤ ꯑꯗꯨꯝ ꯃꯥꯒꯤ ꯀꯩꯅꯣꯒꯤꯅꯤ, ꯌꯥꯝ ꯀꯟꯅ ꯈꯟꯖꯟꯕꯤꯔꯨꯔꯅꯨ꯫ ꯄꯨꯛꯆꯦꯜ ꯑꯃꯨꯛꯇꯪ ꯆꯥꯎꯊꯣꯛꯄꯤꯔꯣ, ꯁꯪꯒꯣꯝꯗꯣ ꯍꯩꯗꯣꯛꯈꯤꯕꯅꯦꯅ ꯈꯟꯕꯤꯔꯣ꯫ ꯑꯃꯨꯛꯇꯪ ꯍꯦꯛꯇ ꯈꯨꯂꯥꯗ ꯑꯃꯨꯛꯇꯪ ꯅꯣꯛꯄꯤꯌꯨ꯫ ꯄꯨꯛꯅꯤꯡꯗꯣ ꯐꯥꯊꯕꯤꯔꯕ꯭ꯔꯥ ꯌꯦꯡꯕꯤꯌꯨ꯫ ꯀꯔꯤ ꯍꯥꯏꯕꯤꯅꯤꯡꯕ ꯂꯩꯔꯤ, ꯑꯃꯨꯛꯇꯪ ꯍꯥꯏꯕꯤꯌꯨ꯫ ꯑꯗꯨꯅꯦ ꯁꯥꯔ, ꯁꯥꯔꯅ ꯀꯨꯀꯔ ꯀꯥꯝꯕ ꯇꯥꯕꯤꯔꯝꯒꯅꯤ꯫ ꯑꯩꯈꯣꯏ ꯇꯁꯦꯡꯅꯃꯛꯀꯤ ꯍꯧꯖꯤꯛ ꯐꯥꯎ ꯑꯩꯈꯣꯏ ꯆꯥꯛ ꯆꯥꯖꯗ꯭ꯔꯤꯕꯅꯦ꯫ ꯑꯗꯨꯅ ꯍꯣꯠꯅꯕ ꯌꯥꯕ ꯏꯁꯥꯒꯤ ꯊꯕꯛ ꯏꯁꯥꯅ ꯍꯣꯠꯅꯖꯔꯤꯕ, ꯁꯨꯛ ꯋꯥꯅ ꯃꯤꯌꯥꯝꯒꯤ ꯁꯦꯕꯥ ꯇꯧꯔꯒ ꯌꯨꯝꯊꯣꯡ ꯈꯨꯗꯤꯡꯒꯤ ꯃꯣꯏꯒꯤ ꯊꯛ ꯆꯥꯅꯕ ꯅꯪꯅꯕ ꯊꯤꯟꯕ ꯆꯠꯆꯔꯤꯕ ꯑꯩꯕꯨ ꯄꯩꯁꯥ ꯄꯤꯕꯤꯗꯕ ꯍꯥꯏꯕꯁꯦ, ꯍꯣꯏ, ꯐꯔꯦ, ꯁꯥꯔꯅ ꯉꯁꯤ ꯍꯥꯏꯕꯤꯔꯤꯕ ꯑꯗꯨꯃꯥꯏꯅ ꯑꯩ ꯃꯣꯏꯗ ꯃꯇꯦꯡ ꯄꯥꯡꯕꯅꯦꯅ ꯑꯩ ꯈꯟꯖꯔꯒꯦ, ꯁꯥꯔ꯫ ꯌꯦꯁ, ꯌꯦꯁ, ꯌꯦꯁ꯫ ꯊꯥꯒꯠꯆꯔꯤ, ꯊꯥꯒꯠꯆꯔꯤ꯫ ꯌꯥꯝ ꯅꯨꯡꯉꯥꯏꯖꯩ꯫ ꯋꯥꯈꯜ ꯐꯥꯊꯕꯤꯔꯣ꯫ ꯍꯩꯗꯣꯛꯈꯤꯕꯅꯦꯅ ꯈꯟꯕꯤꯔꯣ꯫ ꯑꯗꯨꯅ ꯇꯦꯟꯁꯟ ꯑꯣꯏꯔꯒꯅꯦ ꯑꯗꯣꯝꯒꯤ ꯊꯕꯛ ꯀꯥꯏꯕꯤꯒꯅꯨ꯫ ꯅꯨꯡꯇꯤꯒꯤ ꯉꯟꯅ ꯍꯧꯒꯠꯄꯤꯔꯒ ꯑꯗꯣꯝꯅ ꯁꯟꯒꯤꯗꯃꯛ ꯍꯣꯠꯅꯕꯤꯔꯤꯕ ꯏꯃꯨꯡ ꯃꯅꯨꯡ ꯃꯈꯥ ꯇꯥꯅ ꯍꯣꯠꯅꯕꯤꯌꯨ꯫ ꯃꯥꯏ ꯄꯥꯛꯄꯤꯌꯨ꯫ ꯅꯨꯡꯉꯥꯏꯅ ꯑꯅꯥꯕ ꯌꯥꯎꯗ꯭ꯔ ꯂꯣꯏꯔꯦ ꯍꯧꯖꯤꯛꯇꯤ꯫ ꯃꯤꯅ ꯍꯥꯏꯅꯤꯡꯕ ꯍꯥꯏꯖꯁꯅꯨ꯫ ꯃꯥꯅ ꯄꯤꯕ ꯉꯝꯗꯕꯅꯤ, ꯑꯗꯣꯝꯒꯤꯗꯤ ꯃꯔꯟ ꯆꯥꯈ꯭ꯔꯕꯅꯤ, ꯀꯔꯤ ꯀꯥꯏꯕꯒꯦ? ꯑꯗꯨꯅꯅꯦ, ꯇꯨꯃꯤꯟꯅ ꯍꯦꯛꯇ ꯂꯩꯊꯣꯛꯁꯤꯁꯦ꯫ ꯊꯥꯒꯠꯆꯔꯤ ꯊꯧꯔꯝꯁꯤꯗ ꯁꯔꯨꯛ ꯌꯥꯕꯤꯔꯛꯄ ꯑꯁꯤꯒꯤꯗꯃꯛ꯫ ꯃꯊꯪꯒꯤ ꯀꯣꯂꯔ ꯑꯃ ꯑꯗꯨꯝ ꯈꯨꯗꯣꯡꯆꯥꯕ ꯄꯤꯖꯔꯛꯏ꯫ ꯍꯜꯂꯣ, ꯃꯤꯡ ꯑꯃꯗꯤ ꯂꯩꯐꯝ ꯍꯥꯏꯕꯤꯁꯦ꯫ ꯍꯜꯂꯣ꯫ ꯍꯜꯂꯣ꯫ ꯌꯥꯏꯔꯤꯄꯣꯛꯂꯣꯝꯗꯒꯤꯅꯦ꯫ ꯏꯁꯥꯒꯤ ꯃꯤꯡꯁꯦ ꯀꯔꯤ ꯀꯧꯕꯤꯕꯅꯣ? ꯏꯁꯥꯒꯤ ꯃꯤꯡꯁꯦ? ꯀꯩꯅꯣ, ꯅꯨꯄꯤ ꯃꯆꯥ ꯀꯧꯋꯦ꯫ ꯀꯔꯤ ꯂꯝꯗꯒꯤꯅꯣ? ꯀꯦꯀꯨꯗꯒꯤ꯫ ꯀꯦꯀ꯭ꯔꯨꯗꯒꯤ꯫ ꯍꯣꯏ, ꯍꯣꯏ꯫ ꯀꯔꯤ ꯍꯥꯏꯕꯤꯅꯤꯡꯉꯤ, ꯍꯥꯏꯕꯤꯌꯨ꯫ ꯀꯨꯏꯔꯦ ꯑꯩꯅ ꯍꯥꯏꯅꯤꯡꯅ ꯁꯨꯝ ꯈꯜꯂꯛꯄꯗꯨꯗ ꯐꯣꯟ ꯁꯨꯡꯐꯪ ꯐꯪꯗꯕ ꯑꯗꯨ꯫ ꯍꯣꯏ, ꯍꯣꯏ꯫ ꯑꯩꯈꯣꯏꯒꯤ ꯍꯧꯖꯤꯛꯀꯤ ꯂꯥꯏꯅꯥ ꯆꯠꯂꯤꯁꯦ, ꯁꯤꯁꯤꯒꯤ ꯁꯨꯝ ꯏꯃꯥ ꯏꯆꯥ ꯋꯥꯔꯤ ꯁꯥꯟꯅꯅꯤꯡꯕ꯫ ꯑꯗꯣ ꯑꯩꯈꯣꯏꯒꯤ ꯃꯌꯥꯝꯅ ꯃꯅꯝ ꯐꯥꯎꯗꯦ, ꯑꯗꯒꯤ ꯀꯩꯅꯣ ꯆꯥꯕ ꯃꯍꯥꯎ ꯈꯪꯗꯦ, ꯀꯥꯟꯅ ꯅꯥꯇꯣꯟ ꯐꯨꯜꯂꯤ ꯇꯧꯔꯤ ꯃꯌꯥꯝꯁꯦ, ꯁꯤꯁꯤꯒꯤ ꯍꯤꯗꯥꯛꯁꯤ ꯌꯥꯝ ꯂꯥꯏꯅ ꯂꯩꯌꯦꯕ꯫ ꯑꯩꯈꯣꯏꯁꯨ ꯁꯤꯖꯤꯟꯅꯖꯩꯌꯦꯕ꯫ ꯑꯩꯈꯣꯏꯒꯤ ꯀꯩꯅꯣꯁꯦ, ꯁꯤꯡꯒꯥꯡꯒ ꯂꯩꯕꯨꯡ ꯈꯥꯡꯒ ꯃꯆꯥ ꯄꯤꯁꯛꯁꯦ, ꯁꯤꯁꯤ ꯈꯔ ꯀꯨꯏꯅ ꯅꯥꯕ ꯃꯤꯗꯤ ꯈꯔ 10ꯔꯛꯀꯨꯝꯕ ꯆꯥꯕꯤ ꯇꯥꯔꯦ꯫ ꯑꯗꯨꯒ ꯀꯨꯏꯅ ꯅꯥꯗꯕ ꯃꯤꯗꯤ ꯇꯔꯨꯛ, ꯇꯔꯦꯠ, ꯅꯤꯄꯥꯜꯂꯛꯀ ꯆꯥꯕ ꯑꯗꯨꯝ ꯐꯩꯌꯦꯕ꯫ ꯀꯔꯤꯅꯣ ꯆꯥꯗꯣꯏꯁꯦ? ꯁꯤꯡꯒꯥꯡꯒ ꯃꯆꯥꯁꯦ꯫ ꯀꯔꯤ ꯃꯆꯥ? ꯑꯃꯨꯛꯇꯪ ꯍꯥꯏꯕꯤꯌꯨ꯫ ꯑꯩꯈꯣꯏ ꯂꯩꯕꯨꯡ ꯈꯥꯡꯒꯅ ꯃꯆꯥ ꯄꯤꯁꯛ ꯑꯃ, ꯁꯤꯡꯒꯥꯡꯒ, ꯑꯣ, ꯍꯣꯏ, ꯍꯣꯏ, ꯂꯩꯕꯨꯡ ꯈꯥꯡꯒ ꯃꯆꯥ꯫ ꯍꯣꯏ, ꯍꯣꯏ, ꯍꯣꯏ꯫ ꯑꯗꯨ ꯑꯩꯈꯣꯏꯒꯤ ꯀꯩꯅꯣ ꯇꯧꯕ, ꯇꯤꯜꯍꯧ ꯃꯆꯥ ꯑꯀꯨꯞꯄꯤꯁꯦ, ꯁꯤꯒ, ꯑꯗꯩ ꯃꯥꯁꯦ 15ꯃꯨꯛꯀ ꯏꯟꯖꯥꯡ ꯆꯔꯥ ꯑꯃꯗꯤ ꯉꯥ ꯑꯌꯥꯏꯕꯁꯤꯒ ꯊꯣꯡꯉ ꯆꯥꯕꯤꯕ꯫ ꯃꯍꯤꯁꯤ ꯈꯤꯇꯪ ꯈꯨꯌꯥꯃꯨꯛꯇꯪ ꯂꯧꯕꯤꯕ꯫ ꯑꯗꯨꯒ ꯅꯣꯡꯃ ꯅꯣꯡꯃ ꯂꯦꯞꯄꯒ ꯑꯗꯨꯝ ꯆꯥꯕ ꯈꯨꯗꯤꯡꯒꯤ ꯃꯔꯨꯁꯦ ꯑꯃ ꯁꯨꯝ ꯍꯟꯊꯕꯤ ꯇꯥꯔꯦ꯫ ꯍꯥꯞꯄ ꯍꯥꯞꯄ ꯃꯔꯨꯁꯤꯅ ꯑꯩꯈꯣꯏꯒꯤ ꯍꯩꯖꯤꯡ ꯐꯥꯕ ꯑꯃꯣꯟꯕ ꯉꯥꯛꯁꯪ ꯉꯥꯡꯕꯁꯦ, ꯁꯤꯁꯤꯅ ꯐꯩꯌꯦꯕ꯫ ꯑꯗꯨꯒ ꯅꯣꯡꯃ ꯅꯣꯡꯃ ꯂꯦꯞꯄꯒ ꯆꯥꯛ ꯆꯔꯥ ꯑꯃꯃꯝꯁꯤꯗ ꯏꯟꯖꯥꯡ ꯌꯥꯎꯔꯤ ꯃꯥꯅ ꯑꯗꯨꯝ ꯆꯥꯕꯤꯔꯕ, ꯉꯥꯁꯤꯗꯤ ꯑꯌꯥꯏꯕꯁꯤ ꯈꯔ ꯁꯤꯗꯅ ꯊꯥꯛꯄꯤ ꯇꯥꯔꯦ, ꯃꯥꯅ ꯃꯄꯪ ꯑꯣꯏꯗꯣꯏꯅꯦꯕ, ꯈꯥꯁꯨ ꯈꯥꯗꯕꯅꯦꯕ꯫ ꯍꯣꯏ, ꯍꯣꯏ, ꯍꯣꯏ꯫ ꯑꯗꯨꯝ ꯆꯝꯇꯛ ꯋꯥꯏꯇꯛ ꯌꯥꯝꯅ ꯐꯩꯌꯦꯕ꯫ ꯑꯁꯤꯁꯤꯡꯒ ꯆꯥꯕꯤꯕ ꯑꯗꯨꯝ ꯂꯣꯛ ꯊꯨꯡꯕꯁꯨ ꯐꯔꯦ꯫ ꯑꯗꯒꯤ ꯈꯅꯥꯎ ꯀꯪꯕ, ꯅꯥꯇꯣꯟ ꯐꯨꯟꯕ, ꯃꯅꯝ ꯐꯥꯎꯗꯕ, ꯁꯤꯁꯤꯃ꯫ ꯑꯗꯒꯤ ꯑꯃꯨꯛ ꯑꯃꯅ ꯑꯃꯨꯛ ꯁꯤꯒ ꯄꯥꯗꯣꯏꯁꯤꯅ, ꯑꯩꯈꯣꯏꯒꯤ ꯆꯤꯗꯥꯃꯤꯇꯤꯁꯤꯒ, ꯑꯗꯒꯤ ꯈꯣꯏꯍꯤꯁꯤꯒ, ꯑꯗꯒꯤ ꯑꯩꯈꯣꯏ ꯈꯦꯔ ꯍꯥꯞꯄ ꯀꯔꯄꯨꯔꯁꯦ, ꯁꯤꯁꯤ ꯈꯤꯇꯪ ꯈꯨꯠ ꯑꯅꯤꯅ ꯄꯥꯏꯕ ꯃꯐꯣꯟꯁꯤꯒ ꯆꯥꯏꯁꯤꯟꯕꯤꯔꯕ, ꯊꯤꯠꯂꯒ ꯑꯌꯨꯛꯁꯨ ꯅꯨꯡꯊꯤꯟꯁꯨ ꯅꯨꯡꯗꯥꯡꯁꯨ ꯑꯗꯨꯝ ꯆꯥꯕꯤꯕ, ꯑꯉꯥꯡꯁꯨ ꯑꯗꯨꯝ ꯆꯥꯏꯕ ꯑꯩꯈꯣꯏꯗꯤ꯫ ꯑꯗꯨꯝ ꯃꯁꯥ ꯀꯔꯤꯝ ꯇꯧꯗꯦ, ꯑꯗꯨꯝ ꯐꯩꯌꯦꯕ꯫ ꯁꯤꯁꯤ ꯑꯗꯨꯝ ꯐꯠꯇ꯭ꯔꯤꯐꯥꯎ ꯑꯗꯨꯝ ꯆꯥꯕꯤ ꯇꯥꯔꯦ꯫ ꯑꯁꯤ ꯃꯅꯝ ꯐꯥꯎꯗꯕ ꯐꯥꯎꯔꯛꯏ, ꯑꯗꯒꯤ ꯑꯩꯈꯣꯏ ꯆꯥꯕ ꯃꯍꯥꯎ ꯈꯪꯗꯕ ꯈꯪꯉꯛꯏ꯫ ꯈꯅꯥꯎꯁꯤ ꯅꯥꯇꯣꯟ ꯐꯨꯟꯗꯅꯒ ꯁꯤ ꯂꯣꯏꯅꯃꯛ ꯈꯔ ꯈꯔ ꯀꯪꯉꯦ, ꯑꯍꯤꯡ ꯇꯨꯝꯕꯒ ꯁꯣꯔ ꯍꯣꯟꯕ ꯌꯥꯝ ꯋꯥꯏꯑꯦꯕ꯫ ꯁꯤꯁꯤꯅ ꯐꯩ ꯍꯥꯏꯅ꯫ ꯊꯥꯒꯠꯆꯔꯤ, ꯊꯥꯒꯠꯆꯔꯤ, ꯌꯥꯝ ꯅꯨꯡꯉꯥꯏꯖꯩ꯫ ꯍꯣꯏ, ꯈꯅꯥꯎ ꯐꯣꯟꯁꯤ ꯃꯍꯥꯎ ꯈꯪꯗꯕꯒꯤ ꯈꯣꯠꯇꯕꯒꯤ ꯍꯥꯏꯇꯥꯔꯦ꯫ ꯁꯨꯡꯐꯪ ꯐꯪꯗꯕ꯫ ꯑꯗꯩ ꯑꯃꯅ ꯑꯃꯨꯛ ꯃꯇꯝꯁꯤ ꯌꯥꯝ ꯁꯥꯡꯉꯦ ꯍꯥꯏꯇꯥꯔꯦ, ꯑꯃꯨꯛ ꯈꯤꯇꯪ ꯍꯥꯏꯖꯕ ꯌꯥꯒꯗ꯭ꯔꯥ? ꯍꯥꯏꯕꯤꯌꯨ, ꯍꯥꯏꯕꯤꯌꯨ, ꯀꯔꯤ ꯋꯥꯠꯂꯤ ꯍꯥꯏꯕꯤꯌꯨ꯫ ꯑꯩꯈꯣꯏ ꯍꯧꯖꯤꯛ ꯊꯣꯛꯏꯕ ꯑꯅꯥꯕꯁꯦ ꯑꯩ ꯃꯪꯗ ꯍꯥꯏꯇꯥꯔꯦ, ꯀꯨꯏꯔꯦ꯫ ꯑꯩꯈꯣꯏꯒꯤ ꯃꯇꯝꯗ ꯃꯃꯥꯡꯗ ꯍꯪꯗꯥꯒꯤ ꯁꯅꯥꯃꯆꯥ ꯃꯥꯡꯈꯤꯅ ꯇꯧꯕꯗꯣ, ꯁꯤꯒꯤ ꯃꯃꯥꯡꯗꯒꯤ ꯑꯩꯈꯣꯏꯒꯤ ꯀꯩꯊꯦꯜ ꯂꯥꯏꯔꯦꯝꯕꯤ ꯏꯃꯥꯁꯦ ꯀꯞꯄꯦꯕ꯫ ꯍꯣꯏ, ꯍꯣꯏ꯫ ꯑꯗ ꯀꯩꯅꯣ ꯏꯃꯥꯅ ꯀꯞꯄꯤꯁꯤꯕꯣ ꯍꯥꯏꯅ ꯍꯪꯉꯦ꯫ ꯑꯗꯩꯗ ꯃꯥꯁꯦ ꯂꯥꯛꯑꯝꯃꯤ ꯑꯩꯈꯣꯏ ꯌꯨꯝꯗ꯫ ꯑꯗ ꯃꯈꯥ ꯇꯝꯅ ꯆꯠꯈ꯭ꯔꯦ꯫ ꯑꯗ ꯃꯥꯅ ꯍꯥꯏ, "ꯅꯪꯅ ꯍꯪꯉꯤꯗꯣ, ꯄ꯭ꯔꯤꯊꯤꯕꯤꯁꯦ ꯑꯋꯥ ꯃꯩꯁꯥꯁꯦ ꯈꯥꯡꯕ ꯌꯥꯝꯅ ꯋꯥꯗꯣꯔꯦ꯫ ꯑꯗꯨꯅ ꯁꯤꯒꯤ ꯈꯟꯕꯗꯒꯤ ꯀꯞꯄꯤꯅꯤ꯫ ꯑꯗꯨꯅ ꯃꯤꯌꯥꯝ ꯄꯨꯟꯕ, ꯑꯗꯩ ꯃꯌꯥꯝ ꯄꯨꯟꯕ ꯃꯐꯝꯁꯤ ꯌꯥꯗꯦ, ꯊꯣꯛꯀꯅꯨ, ꯊꯣꯡꯒꯥꯟꯗꯤ ꯍꯦꯟꯒꯅꯨ" ꯑꯗꯣ, ꯍꯥꯏꯅ ꯍꯥꯏꯌꯦꯕ꯫ ꯀꯩꯅꯣꯝꯇ ꯍꯥꯏꯖꯒꯦ, ꯏꯃꯥ꯫ ꯏꯃꯥꯁꯨ ꯑꯩꯈꯣꯏꯒꯤ ꯋꯥ ꯉꯥꯡꯕꯗ ꯇꯧꯔꯤꯗꯣ, ꯈꯅꯥꯎ ꯅꯨꯡꯉꯥꯏꯇꯕ꯭ꯔꯣ? ꯋꯥ ꯉꯥꯡꯕꯒꯤ ꯈꯅꯥꯎꯁꯦ ꯑꯩꯈꯣꯏꯒꯤ ꯊꯥꯏꯔꯣꯏꯗꯁꯦ꯫ ꯏꯃꯥꯁꯨ ꯊꯥꯏꯔꯣꯏꯗ ꯂꯩꯕ꯭ꯔꯣ? ꯊꯥꯏꯔꯣꯏꯗ ꯂꯩꯕ꯫ ꯑꯗꯣ ꯑꯩꯈꯣꯏ ꯀꯨꯝꯁꯤꯒꯤ ꯍꯪꯒꯥꯝ ꯆꯔꯥ ꯑꯃ ꯆꯥꯕ, ꯑꯗꯩ ꯇꯧꯈ꯭ꯔꯤꯅꯤ꯫ ꯍꯪꯒꯥꯝꯒ ꯆꯥꯗ ꯆꯍꯤ 2 ꯁꯨꯔꯦꯗ, ꯑꯁꯪ ꯑꯃꯥꯟꯁꯦ꯫ ꯑꯗꯨꯕꯨ ꯏꯃꯥ ꯊꯥꯏꯔꯣꯏꯗꯀꯤꯗꯤ ꯍꯤꯗꯥꯛ ꯆꯥꯕꯤꯕ꯭ꯔꯣ? ꯊꯥꯏꯔꯣꯏꯗꯀꯤ ꯍꯤꯗꯥꯛꯁꯤ ꯆꯥꯔꯝꯃꯦ꯫ ꯐꯕꯗꯒꯤ ꯑꯃꯨꯛ ꯇꯣꯛꯊꯣꯛꯑꯦꯕ, ꯆꯍꯤ ꯑꯃ ꯑꯗꯣ ꯑꯩꯈꯣꯏ ꯏꯃꯥ, ꯀꯝꯄꯅꯤꯒꯤꯗ꯫ ꯃꯤꯒꯤ ꯅꯥꯕꯒꯤꯗꯤ ꯏꯃꯥꯅ ꯍꯥꯏꯕꯤꯔꯤ꯫ ꯑꯗꯣ ꯏꯃꯥ ꯊꯥꯏꯔꯣꯏꯗꯇꯣ ꯑꯝꯇꯪ ꯆꯦꯛ ꯇꯧꯊꯣꯛꯄꯤꯌꯣ꯫ ꯊꯥꯏꯔꯣꯏꯗ ꯆꯦꯛ ꯇꯧꯕꯗꯣ ꯂꯨꯄꯥ 350ꯃꯨꯛꯇꯪ ꯆꯪꯕꯅꯤ꯫ ꯑꯝꯇꯪ ꯆꯦꯛ ꯇꯧꯊꯣꯛꯄꯤꯔꯒꯅꯦ, ꯏꯃꯥꯒꯤ ꯇꯧꯔꯤꯗꯣ, ꯑꯗꯨ ꯊꯥꯏꯔꯣꯏꯗꯀꯤ ꯒꯨꯂꯤ ꯆꯥꯕꯤꯌꯨ꯫ ꯊꯥꯏꯔꯣꯏꯗꯁꯤꯅ ꯇꯧꯔꯤꯁꯦ ꯀꯩꯗꯧꯒꯦ? ꯈꯣꯡ ꯄꯣꯝꯍꯜꯂꯛꯀꯅꯤ, ꯈꯅꯥꯎꯗꯣ ꯁꯨꯝ ꯈꯨꯖꯤꯜꯂꯛꯀꯅꯤ, ꯁꯣꯔ ꯍꯣꯟꯕ ꯋꯥꯁꯜꯂꯛꯀꯅꯤ꯫ ꯑꯗꯨꯅ ꯏꯃꯥ ꯌꯥꯔꯒꯗꯤ ꯏꯃꯥꯅ ꯍꯥꯏꯇꯥꯔꯦ, ꯁꯣ ꯃꯌꯥꯝꯒꯤꯁꯨ ꯐꯅꯕꯁꯨ ꯇꯥꯛꯄꯤꯔꯤ꯫ ꯏꯃꯥ ꯊꯥꯏꯔꯣꯏꯗꯇꯤ ꯂꯥꯌꯦꯡꯕꯗ ꯌꯥꯝꯅ ꯂꯥꯏꯅ ꯐꯕ ꯉꯝꯃꯤ꯫ ꯑꯗꯨꯅ ꯑꯐꯕ ꯇꯦꯁ ꯇꯧꯕ ꯂꯦꯕ ꯑꯝꯗ ꯆꯠꯂꯒ ꯊꯥꯏꯔꯣꯏꯗꯇꯤ ꯄꯣꯏꯟꯠ ꯀꯌꯥ ꯂꯩ ꯌꯦꯡꯕꯤꯌꯨ꯫ ꯑꯗꯣ ꯃꯦꯗꯤꯁꯤꯟ ꯗꯣꯛꯇꯔ ꯑꯃ ꯇꯧꯔꯒ ꯑꯃꯨꯛꯇꯪ ꯇꯥꯊꯣꯛꯍꯟꯅꯤꯡꯉꯤ ꯏꯃꯥ꯫ ꯏꯃꯥꯅ ꯋꯥ ꯉꯥꯡꯕ ꯈꯨꯗꯤꯡꯒꯤ ꯇꯧ ꯂꯩꯕꯗꯣ ꯑꯩ ꯅꯨꯡꯉꯥꯏꯖꯗꯦ ꯏꯃꯥꯒꯤ ꯈꯜꯂꯒ ꯍꯥꯏꯇꯥꯔꯦ꯫ ꯑꯗꯨ ꯏꯃꯥ ꯊꯥꯏꯔꯣꯏꯗꯇꯤ ꯐꯕ ꯉꯝꯃꯤ꯫ ꯊꯥꯏꯔꯣꯏꯗꯅ ꯍꯦꯟꯖꯜꯂꯛꯑꯗꯤ ꯌꯥꯝꯅ ꯅꯨꯡꯉꯥꯏꯔꯣꯏ, ꯑꯇꯣꯞꯄ ꯈꯨꯗꯣꯡꯆꯥꯗꯕ ꯃꯌꯥꯝ ꯊꯣꯛꯂꯛꯀꯅꯤ꯫ ꯊꯥꯏꯔꯣꯏꯗꯀꯤ ꯀꯣꯔꯁ ꯑꯃ ꯆꯥꯊꯣꯛꯄꯤꯔꯒ ꯑꯃꯨꯛ ꯃꯊꯪ ꯇꯦꯁ ꯑꯃꯃꯨꯛ ꯇꯧꯕꯤꯌꯨ ꯍꯥꯏꯇꯥꯔꯦ ꯏꯃꯥ꯫ Thank you so much. ꯏꯃꯥꯅꯁꯨ ꯐꯖꯕ ꯋꯥꯐꯝꯁꯨ ꯍꯥꯏꯕꯤꯔꯦ꯫ ꯊꯥꯒꯠꯆꯔꯤ ꯏꯃꯥ, ꯊꯧꯔꯝꯁꯤꯗ ꯁꯔꯨꯛ ꯌꯥꯕꯤꯔꯛꯄꯁꯤꯒꯤꯗꯃꯛ꯫ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯄꯤꯖꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯁꯥꯔ, ꯑꯩ ꯀꯛꯆꯤꯡꯗꯒꯤ ꯏꯟꯗ꯭ꯔꯥꯅꯤ꯫ ꯇꯥꯛꯄꯤꯌꯨ, ꯀꯔꯤ ꯍꯥꯏꯕꯤꯅꯤꯡꯉꯤ? ꯁꯥꯔ, ꯁꯤ ꯄꯨꯛꯅꯤꯡ ꯋꯥꯔꯣꯟꯁꯤ ꯃꯇꯝ ꯊꯤꯟꯖꯤꯟꯅꯤꯅꯦ ꯇꯥꯕꯗ ꯊꯋꯥꯏꯁꯤ ꯌꯥꯝ ꯅꯨꯡꯉꯥꯏꯖꯗꯕ꯫ ꯑꯗꯨꯕꯨ ꯀꯔꯤ ꯎꯄꯥꯏꯗꯤ ꯂꯩ? ꯄꯨꯛꯅꯤꯡ ꯋꯥꯔꯣꯜꯁꯦ ꯑꯩꯈꯣꯏ ꯉꯔꯥꯡ ꯌꯥꯝ ꯐꯣꯟꯁꯦ ꯉꯥꯏꯔꯦ, ꯅꯨꯃꯤꯠ ꯍꯞꯇꯥ ꯑꯃ ꯈꯔ ꯍꯦꯜꯂꯦ ꯍꯥꯏꯇꯥꯔꯦ꯫ ꯐꯣꯟꯁꯦ ꯁꯨꯡꯂꯥꯛ ꯂꯥꯛꯇꯕ, ꯑꯗꯨꯅ ꯊꯧꯔꯝꯁꯦ ꯂꯥꯏꯚ ꯊꯥꯖꯤꯜꯂꯒ ꯀꯣꯜ ꯂꯥꯛꯇꯕꯁꯦ ꯑꯩꯈꯣꯏꯗꯤ ꯌꯥꯝ ꯅꯨꯡꯉꯥꯏꯇꯕ ꯍꯥꯏꯇꯥꯔꯦ꯫ ꯉꯁꯤꯁꯨ ꯑꯍꯧꯕꯗ ꯐꯅ ꯀꯨꯏꯅ ꯀꯣꯜꯁꯦ ꯑꯗꯨꯝ ꯂꯥꯛꯈꯤꯗꯦ꯫ ꯑꯗꯨꯃꯥꯏꯅ ꯇꯧꯗꯅ ꯍꯥꯏꯇꯥꯔꯦ, ꯃꯗꯨꯅ ꯃꯁꯤ ꯑꯩꯈꯣꯏ ꯈꯤꯇꯪ ꯇꯦꯟꯇꯛꯅ ꯇꯧꯔꯒ ꯑꯣꯏꯅ ꯇꯧꯕꯅ ꯍꯦꯟꯅ ꯐꯔꯦꯅ ꯑꯗꯨꯃꯥꯏꯅ ꯂꯦꯞꯆꯔꯛꯄꯅꯤ꯫ ꯑꯗꯨꯕꯨ ꯃꯌꯥꯝꯅ ꯀꯔꯤ ꯄꯥꯝꯃꯤꯅꯣ ꯍꯥꯏꯕꯗꯣ ꯑꯗꯨꯝ ꯇꯥꯛꯄꯤꯔꯛꯎ, ꯀꯩꯁꯨ ꯀꯥꯏꯕ ꯂꯩꯇꯦ꯫ ꯀꯔꯤ ꯀꯔꯤ ꯍꯥꯏꯕꯤꯅꯤꯡꯉꯤ ꯃꯈꯥ? ꯁꯤꯅ ꯂꯣꯏꯔꯕ꯭ꯔꯥ? ꯋꯥꯐꯝꯁꯤꯗ ꯍꯥꯏꯕꯤꯅꯤꯡꯉꯤꯕ꯭ꯔꯥ? ꯀꯔꯤ ꯀꯔꯤ ꯂꯩꯔꯤ ꯍꯥꯏꯕꯤꯌꯨ꯫ ꯑꯩꯈꯣꯏꯗꯤ ꯊꯋꯥꯏ ꯌꯥꯝ ꯌꯥꯎꯅ ꯇꯥꯖꯔꯤꯌꯦ꯫ ꯑꯗꯒꯤ ꯋꯥꯕꯨꯗꯤ ꯍꯥꯏꯅꯤꯡꯕ ꯃꯌꯥꯝ ꯂꯩꯌꯦ, ꯑꯗꯣ ꯍꯥꯏꯗꯣꯛꯄꯅ ꯍꯦꯛ ꯉꯝꯖꯗꯕ꯫ ꯍꯣꯏ꯫ ꯑꯗꯒꯤ ꯁꯥꯔꯒ ꯋꯥꯔꯤ ꯁꯥꯟꯅꯕꯁꯤ ꯍꯦꯛꯇ ꯈꯣꯟꯁꯦ ꯍꯦꯛꯇ ꯅꯤꯛꯂꯛꯑꯦ꯫ ꯀꯔꯤꯁꯨ ꯈꯟꯕꯤꯔꯨꯅꯨ, ꯆꯞ ꯃꯥꯟꯅꯩ꯫ ꯍꯥꯏꯕꯤꯌꯨ, ꯍꯥꯏꯕꯤꯌꯨ, ꯀꯔꯤ ꯆꯤꯊꯕ ꯂꯩꯕꯤꯔꯤ ꯑꯇꯩ? ꯁꯥꯔ, ꯑꯗꯨ ꯑꯩꯈꯣꯏ ꯅꯨꯄꯤ ꯑꯣꯏꯕꯤꯁꯤꯡꯁꯤ, ꯑꯩꯈꯣꯏ ꯅꯨꯄꯤꯅꯤ ꯏꯁꯥꯅ ꯁꯤꯗꯩ ꯍꯥꯏꯒꯗ꯭ꯔꯥ? ꯅꯨꯄꯤꯁꯤ ꯌꯥꯝꯅ ꯆꯦꯛꯁꯤꯜꯍꯟꯅꯤꯡꯕ ꯋꯥꯐꯝ ꯑꯃꯗꯤ ꯂꯩꯖꯩ꯫ ꯅꯨꯄꯤꯁꯤꯡꯁꯤꯅ ꯃꯄꯨꯔꯣꯏꯕ ꯃꯆꯥ ꯂꯩꯅ ꯂꯩꯅ ꯑꯇꯣꯞꯄ ꯃꯐꯝꯗ ꯃꯌꯨꯝ ꯄꯥꯟꯕꯒꯤ ꯆꯠꯅꯕꯤ ꯑꯃ ꯂꯩꯕꯁꯦ ꯌꯥꯝ ꯇꯧꯍꯟꯖꯅꯤꯡꯗꯦ꯫ ꯁꯤ ꯅꯍꯥꯟꯗꯩ ꯑꯩ ꯍꯥꯏꯖꯒꯦ ꯈꯟꯕꯅꯤ ꯁꯥꯔꯗ꯫ ꯐꯣꯟꯁꯤ ꯇꯧꯒꯦ ꯈꯟꯕꯁꯤ ꯍꯦꯛꯇ ꯉꯝꯗꯕ, ꯍꯦꯛꯇ ꯑꯗꯨꯃꯥꯏꯅ ꯇꯧꯔꯁꯤ ꯍꯦꯛ ꯐꯪꯗꯕ꯫ ꯍꯣꯏ, ꯍꯣꯏ꯫ ꯑꯗꯨꯒ ꯑꯩꯈꯣꯏ ꯀꯛꯆꯤꯡꯗꯁꯨ ꯌꯥꯝ ꯊꯋꯥꯏ ꯌꯥꯎꯅ ꯇꯥꯖꯕꯅꯤ ꯄꯨꯛꯅꯤꯡ ꯋꯥꯔꯣꯟ, ꯏꯟꯁꯄꯦꯛꯇꯔ ꯇꯌꯥꯏ꯫ ꯌꯥꯝ ꯅꯨꯡꯉꯥꯏꯖꯩ꯫ ꯉꯁꯤ ꯉꯔꯥꯡ ꯏꯟꯁꯄꯦꯛꯇꯔ ꯇꯌꯥꯏꯁꯤ ꯁꯥꯔꯅ ꯀꯞꯄꯦ, ꯀꯞꯄꯦ, ꯁꯥꯔꯅ ꯅꯣꯛꯑꯦ, ꯑꯩꯈꯣꯏ ꯑꯗꯨꯝ ꯅꯣꯛꯑꯦ꯫ ꯌꯥꯝ ꯅꯨꯡꯉꯥꯏ꯫ ꯑꯗꯨꯒ ꯃꯇꯝ ꯇꯦꯟꯁꯤꯜꯍꯟꯈꯤꯒꯅꯨ, ꯑꯩꯈꯣꯏꯗꯤ ꯌꯥꯝ ꯊꯋꯥꯏ ꯌꯥꯎꯅ ꯇꯥꯖꯔꯤ ꯍꯥꯏꯖꯒꯦꯗ ꯇꯧꯕꯅꯤ, ꯁꯥꯔ꯫ ꯊꯥꯒꯠꯆꯔꯤ꯫ ꯌꯦꯡꯃꯤꯟꯅꯁꯤ꯫ ꯃꯌꯥꯝꯒꯤ ꯑꯄꯥꯝꯕ ꯃꯇꯨꯡ ꯏꯟꯅꯕꯨꯗꯤ ꯇꯧꯖꯒꯦ, ꯑꯗꯨꯕꯨ ꯀꯣꯜ ꯂꯥꯛꯇꯕꯅꯤꯅ ꯑꯩꯈꯣꯏꯅ ꯈꯨꯗꯣꯡꯆꯥꯗꯕꯁꯤ ꯃꯥꯌꯣꯛꯅꯔꯛꯄꯅꯤ ꯍꯥꯏꯇꯥꯔꯦ꯫ So, thank you so much, ꯊꯧꯔꯝꯗ ꯀꯣꯜ ꯇꯧꯕꯤꯔꯛꯄ꯫ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯑꯃꯨꯛ ꯄꯤꯖꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯍꯜꯂꯣ꯫ ꯃꯤꯡꯒ ꯂꯩꯐꯝꯒ ꯍꯥꯏꯕꯤꯌꯨ꯫ ꯍꯜꯂꯣ꯫ ꯑꯩ ꯈꯣꯡꯌꯥꯝꯗꯒꯤ ꯁꯨꯅꯤꯕꯂꯥꯅꯦꯕ꯫ ꯇꯥꯛꯄꯤꯌꯨ, ꯀꯔꯤ ꯍꯥꯏꯕꯤꯅꯤꯡꯉꯤ? ꯀꯩꯅꯣꯅꯦ ꯁꯥꯔ, ꯚꯣꯠ ꯃꯇꯝꯗꯤ ꯌꯧꯁꯤꯜꯂꯛꯑꯦꯕꯀꯣ꯫ ꯑꯗꯨꯗꯅꯦ ꯌꯥꯝ ꯄꯦꯟꯗꯕ ꯑꯃ ꯁꯨꯝ ꯂꯩꯔꯦꯕ ꯑꯩꯗꯤ꯫ ꯇꯥꯛꯄꯤꯌꯨ, ꯚꯣꯠ ꯇꯥꯛꯄꯤꯌꯨ꯫ ꯊꯥꯗꯕ ꯆꯠꯀꯗꯧꯕꯁꯦ꯫ ꯚꯣꯠ ꯊꯥꯗꯕ? ꯊꯣꯛꯀꯗꯧꯕꯁꯦ ꯇꯜꯂꯕ꯫ ꯑꯥꯎ꯫ ꯀꯔꯤ ꯃꯔꯝꯒꯤꯅꯣ? ꯑꯩꯈꯣꯏꯒꯤ ꯋꯥꯒꯥꯏꯗꯒꯤꯅ ꯁꯨꯅꯨ ꯐꯥꯎꯕꯒꯤ ꯂꯝꯕꯦꯟꯁꯦ ꯌꯥꯝ ꯐꯠꯇ꯭ꯔꯦꯕ ꯑꯗꯨ꯫ ꯍꯥꯟꯅ ꯚꯣꯠ ꯃꯌꯥꯗ ꯁꯦꯝꯃꯛꯀꯗ꯭ꯔꯥ ꯁꯨꯝ ꯈꯜꯂ ꯈꯜꯂ ꯂꯩꯔꯝꯕꯅꯦꯕ꯫ ꯍꯣꯏ꯫ ꯑꯗꯣ ꯍꯧꯖꯤꯛ ꯐꯥꯎꯕ ꯁꯦꯝꯃꯛꯇ꯭ꯔꯦꯕ꯫ ꯑꯗ ꯑꯩꯗꯤ ꯚꯣꯠ ꯊꯥꯗꯕꯒꯁꯦ ꯆꯠꯇꯧꯕ ꯇꯜꯂꯦ꯫ ꯑꯗꯨꯅ ꯚꯣꯠ ꯃꯇꯝꯗꯤ ꯂꯦꯞꯁꯜꯂꯛꯑꯦ꯫ ꯚꯣꯠ ꯊꯥꯗꯅꯤ ꯈꯟꯕꯗ ꯏꯁꯥꯗ ꯌꯥꯝ ꯄꯥꯝꯃꯨꯕ ꯑꯃ ꯌꯥꯎꯔꯕ꯫ ꯚꯣꯠꯇꯨ ꯌꯥꯝ ꯊꯤꯅ ꯄꯥꯝꯃꯨꯕꯩ ꯋꯥꯅꯤꯗ, ꯉꯁꯥꯏꯒꯤ ꯂꯝꯕꯤ ꯁꯦꯝꯗꯕꯅꯤꯅꯀꯣ꯫ ꯌꯥꯝꯅ ꯑꯗꯣꯝꯅ ꯐꯥꯎꯕꯤꯔꯤꯕ ꯋꯥꯈꯟꯗꯣ ꯍꯥꯏꯇꯥꯔꯦ꯫ ꯑꯗꯨ ꯃꯐꯝ ꯑꯗꯨꯗꯗꯤ ꯑꯩꯈꯣꯏꯁꯨ ꯚꯣꯇꯔ ꯆꯤꯡꯕꯗꯤ ꯅꯠꯇꯦ꯫ ꯑꯗꯣ ꯑꯩꯅ ꯍꯥꯏꯖꯩꯗꯅꯀꯣ, ꯉꯔꯥꯡ ꯅꯍꯥꯟ ꯑꯩ ꯑꯗꯣꯝꯗ ꯍꯥꯏꯇꯥꯔꯦ ꯈꯔ ꯆꯠꯆꯩꯌꯦꯕ, ꯇꯥꯡꯖꯦꯡ ꯑꯁꯣꯝꯗꯒ ꯈꯔ ꯆꯠꯂꯦꯕ꯫ ꯑꯗꯩꯗ ꯍꯜꯂꯛꯄꯁꯤꯗ ꯑꯩꯅ ꯒꯥꯔꯤ ꯃꯅꯨꯡꯁꯦ ꯑꯩꯅ ꯃꯔꯨꯝ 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 ꯁꯣꯟꯕꯁꯦ, ꯑꯁ, ꯀꯔꯤꯅꯣ ꯃꯄꯥ ꯃꯄꯥꯁꯦ ꯃꯤꯁꯤꯡꯁꯦ ꯁꯦꯟ ꯈꯔ ꯈꯥꯏꯅꯔꯒ ꯅꯨꯡ ꯂꯩꯉꯣꯏ ꯈꯔ ꯈꯔ ꯑꯍꯣ ꯑꯍꯣꯕꯗꯨꯗ ꯆꯥꯏꯕꯤꯔꯁꯨ ꯐꯗꯧꯅꯤ, ꯑꯗꯨꯒ ꯀꯔꯤ ꯍꯥꯏꯇꯥꯔꯦ, ꯃꯔꯤ ꯂꯩꯅꯕꯁꯤꯡꯅ ꯁꯦꯝꯗ꯭ꯔꯁꯨꯅ ꯏꯊꯟꯇꯀꯣ ꯃꯔꯨꯝ ꯃꯔꯨꯝ ꯁꯣꯜꯂꯤ꯫ ꯑꯣꯟꯊꯣꯛꯅ ꯅꯨꯡꯉꯥꯏꯇ꯭ꯔꯦ, ꯅꯨꯡꯉꯥꯏꯇꯦ ꯑꯁꯤ ꯁꯤꯗꯩ ꯍꯦꯟꯅ ꯅꯨꯡꯉꯥꯏꯇꯕ ꯂꯩꯇ꯭ꯔꯦ, ꯀꯔꯤ ꯍꯥꯏꯗꯧꯅꯣ ꯈꯪꯗꯦ꯫ ꯑꯗꯨ ꯑꯗꯨꯛꯀꯤ ꯃꯇꯤꯛ ꯅꯨꯡꯉꯥꯏꯇ꯭ꯔꯦ꯫ ꯑꯗꯣ ꯑꯗꯣꯝꯅ ꯍꯥꯏꯕꯤꯔꯤꯕ ꯋꯥꯐꯝꯁꯤ ꯂꯝꯕꯤ ꯁꯦꯝꯗꯕꯅꯤꯅ ꯚꯣꯠ ꯊꯥꯗꯕ ꯆꯠꯇꯧꯕ ꯇꯜꯂꯦꯅ ꯍꯥꯏꯕꯅꯤ ꯁꯣꯝꯅ ꯍꯥꯏꯕꯤꯔꯤꯁꯦ꯫ ꯑꯁꯤꯅ ꯂꯣꯏꯕꯤꯔꯕ꯭ꯔꯥ? ꯑꯇꯣꯞꯄ ꯀꯔꯤ ꯍꯥꯏꯕꯤꯅꯤꯡꯕ ꯂꯩꯕꯤꯔꯤ? ꯑꯗ ꯀꯩꯅꯣꯝꯇꯒ ꯍꯪꯖꯍꯧꯒꯦꯕꯀꯣ꯫ ꯍꯥꯏꯕꯤꯌꯨ꯫ ꯑꯩꯁꯦ ꯑꯩꯈꯣꯏ ꯊꯥ 5-6ꯀꯤ ꯃꯃꯥꯡꯗꯒꯤꯅꯦ, ꯑꯩꯅ ꯄꯥꯏꯖꯔꯤꯕ ꯐꯣꯟ ꯅꯝꯕꯔꯁꯤꯗꯅꯦ, ꯐꯣꯟ ꯌꯥꯝ ꯇꯧꯔꯛꯄ, ꯑꯩꯈꯣꯏꯒꯤ ꯑꯍꯥꯟꯕꯗꯗꯤ BJPꯒꯤ ꯄꯥꯔꯇꯤ ꯃꯟꯗꯟꯗꯒꯤ ꯇꯧꯔꯛꯄꯅꯤ ꯍꯥꯏꯔꯛꯑꯦꯕꯀꯣ꯫ ꯑꯗꯩ ꯍꯧꯖꯤꯛ ꯚꯣꯠ ꯅꯛꯁꯜꯂꯀꯥꯟꯗꯗꯤ ꯄꯥꯔꯇꯤꯗꯤ ꯄꯟꯈꯤꯗ꯭ꯔꯕ꯫ ꯑꯗꯣ ꯑꯗꯨꯝ ꯑꯩꯒꯤ ꯃꯤꯡ ꯂꯩꯐꯝ ꯌꯥꯝ ꯐꯖꯅ ꯍꯥꯏꯕꯤꯔꯛꯑꯦ ꯃꯣꯏꯅ꯫ ꯗꯦꯜꯂꯤꯗꯒꯤ ꯇꯧꯔꯛꯄꯅꯤ, ꯑꯩꯈꯣꯏ ꯄꯣꯂꯤꯇꯤꯛꯁ ꯄꯥꯔꯇꯤ, ꯄꯣꯂꯤꯇꯤꯛꯁ ꯀꯥꯡꯕꯨꯅꯤ ꯍꯥꯏ ꯃꯣꯏꯅ ꯍꯥꯏꯕꯗ꯫ ꯍꯤꯟꯗꯤꯅꯔꯣ, ꯑꯗꯨꯅ, ꯍꯤꯟꯗꯤꯅꯔꯣ, ꯃꯅꯤꯄꯨꯔꯤꯅꯔꯣ? ꯃꯅꯤꯄꯨꯔꯤꯅ ꯑꯗꯨꯝ ꯍꯪꯉꯛꯑꯦꯕ꯫ ꯃꯌꯥꯡꯅꯁꯨ ꯇꯧꯔꯛꯄ ꯌꯥꯎꯋꯦꯕꯀꯣ꯫ ꯑꯗꯨ ꯃꯐꯝꯗꯤ ꯗꯦꯜꯂꯤꯗꯩꯅꯦ ꯑꯗꯨꯝ ꯍꯥꯏꯔꯛꯄ꯫ ꯉꯁꯤꯃꯛꯇꯁꯨ ꯇꯧꯔꯛꯑꯦ꯫ ꯑꯩꯁꯦ ꯍꯥꯟꯅ ꯃꯃꯥꯡꯗꯁꯨ ꯑꯗꯨꯝ ꯇꯧꯔꯛꯑꯦꯕ ꯑꯩ ꯐꯣꯟ ꯅꯝꯕꯔꯁꯦ꯫ ꯑꯩꯒꯤ ꯃꯤꯡꯁꯦ ꯆꯨꯝꯅ ꯍꯥꯏꯔꯛꯑꯦ ꯃꯣꯏꯅ꯫ ꯑꯗ ꯑꯩꯅ 2017ꯒꯤ ꯖꯦꯅꯔꯦꯜ ꯏꯂꯦꯛꯁꯟꯁꯦ ꯀꯅꯥꯗ ꯚꯣꯠ ꯄꯤꯈꯤꯒꯦ? ꯑꯗ ꯑꯩꯅ ꯑꯗꯨꯗꯤ ꯑꯩꯁꯦ ꯈꯨꯝꯐꯝꯁꯨ ꯈꯪꯉꯝꯗꯦꯕ ꯑꯍꯥꯟꯕꯗꯗꯤ꯫ ꯑꯗ ꯌꯥꯝ ꯇꯣꯏꯅ ꯇꯣꯏꯅ ꯇꯧꯔꯛꯄ, ꯑꯗꯒꯤ ꯂꯥꯛꯀꯗꯧꯔꯤꯕ ꯏꯂꯦꯛꯁꯟꯁꯤꯗ ꯀꯔꯝꯕ ꯄꯥꯔꯇꯤꯗ ꯚꯣꯠ ꯄꯤꯗꯣꯏꯅꯣ ꯀꯥꯏꯅ ꯇꯧꯋꯦ꯫ ꯉꯁꯤꯁꯨ ꯑꯩ ꯁꯥꯎꯗꯅ ꯑꯩꯅ ꯍꯥꯏꯌꯦꯕ, ꯃꯣꯏꯅ ꯑꯩꯅ ꯍꯥꯏꯔꯤꯕ ꯄꯥꯎꯈꯨꯝꯁꯦ ꯀꯅꯥꯝꯇꯗ ꯁꯤꯌꯥꯔ ꯇꯧꯖꯔꯣꯏ, ꯃꯣꯏ ꯍꯥꯏꯔꯛꯏꯁꯦ꯫ ꯑꯗꯨꯝ ꯂꯣꯠꯁꯤꯟꯖꯔꯒ ꯊꯝꯖꯒꯅꯤ, ꯑꯩꯈꯣꯏꯗꯤ ꯆꯨꯝꯅ ꯁꯔꯚꯦ ꯑꯃꯈꯛ ꯏꯂꯦꯛꯁꯟꯒꯤ ꯆꯠꯆꯕꯅꯤ꯫ ꯃꯣꯏꯅ ꯍꯥꯏ, ꯀꯅꯥꯝꯇ ꯍꯥꯏꯗꯣꯛꯄꯤꯔꯣꯏ ꯍꯥꯏꯕ꯫ ꯍꯣꯏ, ꯍꯣꯏ꯫ ꯑꯗ ꯑꯩꯅ ꯍꯥꯏꯔꯦ, ꯑꯩꯅ ꯑꯩꯉꯣꯟꯗ ꯅꯝꯕꯔ, ꯑꯩꯒꯤ ꯅꯝꯕꯔꯁꯦ ꯅꯣꯏꯅ ꯉꯥꯏꯇ ꯉꯥꯏꯇ ꯁꯨꯃꯥꯏꯅ ꯇꯧꯔꯛꯄꯁꯦ ꯑꯩꯉꯣꯟꯗ ꯌꯥꯝ ꯄꯔꯤꯁꯥꯟ ꯑꯣꯏꯔꯦ꯫ ꯅꯣꯏ ꯑꯩ ꯄꯨꯂꯤꯁꯇ ꯀꯝꯄ꯭ꯂꯦꯟ ꯇꯧꯔꯅꯤ, ꯃꯗꯨ ꯑꯩꯒꯤ ꯔꯥꯏꯠꯅꯤ, ꯑꯩ ꯄꯤꯅꯤꯡꯕ ꯃꯐꯝꯗ ꯚꯣꯠ ꯄꯤꯒꯅꯤ꯫ ꯑꯗꯩ ꯑꯩꯅ ꯊꯥꯗꯈꯤꯕꯗꯨꯁꯨ ꯑꯩ ꯑꯄꯥꯝꯕꯗ ꯊꯥꯗꯈꯤ, ꯁꯤ ꯍꯥꯏꯕꯒꯤ ꯅꯣꯏꯗ ꯔꯥꯏꯠ ꯂꯩꯇꯦꯅ ꯉꯁꯤꯗꯤ ꯑꯩ ꯈꯟꯅꯔꯦꯕ ꯑꯩ꯫ ꯅꯝꯕꯔꯗꯨ, ꯑꯗ ꯃꯦꯗꯥꯝ ꯁꯥꯎꯕꯤꯒꯅꯨ꯫ ꯅꯝꯕꯔꯗꯨ ꯀꯣꯛ ꯕ꯭ꯂꯣꯛ ꯇꯧꯕ ꯍꯩꯔꯗꯤ ꯑꯗꯨꯝ ꯕ꯭ꯂꯣꯛ ꯇꯧꯕꯤꯔꯁꯨ ꯏꯔꯥꯏ ꯂꯥꯏꯅ ꯑꯗꯨꯝ ꯌꯥꯏꯅꯦ꯫ ꯁꯥꯔ, ꯅꯝꯕꯔꯁꯦ ꯁꯥꯔ ꯁꯨꯃꯥꯏꯅ ꯇꯧꯕꯅꯦꯕ, ꯅꯝꯕꯔ ꯑꯃꯈꯛꯅ ꯇꯧꯔꯛꯇꯦꯕ꯫ ꯅꯝꯕꯔꯁꯦ ꯑꯗꯨꯝ ꯁꯤꯜꯂꯒ ꯇꯧꯔꯛꯄ꯫ ꯅꯝꯕꯔꯁꯦ ꯑꯃꯈꯛꯀꯤ ꯅꯝꯕꯔ ꯅꯠꯇꯦ, ꯑꯩꯅꯅꯦ ꯑꯗꯨꯝ ꯃꯃꯤꯡ ꯊꯥꯔ ꯊꯥꯔ ꯁꯦꯚ ꯇꯧꯔꯦꯕ꯫ ꯍꯣꯏ, ꯍꯣꯏ, ꯀꯅꯥ ꯀꯅꯥꯗꯅꯣ ꯐꯣꯟ ꯇꯧꯕꯗ ꯌꯥꯝ ꯇꯧꯔꯛꯑꯦ ꯍꯥꯏ꯫ ꯑꯗꯣ ꯃꯁꯤ ꯗꯤꯖꯤꯇꯦꯜ ꯑꯩꯈꯣꯏꯒꯤ ꯀꯩꯅꯣꯅꯤ, ꯃꯥꯔꯀꯦꯇꯤꯡ ꯃꯈꯜ ꯑꯃꯅꯤ ꯍꯥꯏꯇꯥꯔꯦ꯫ ꯀꯥꯏꯟ ꯑꯣꯐ, ꯑꯗꯨꯅ ꯃꯁꯤ ꯚꯣꯠꯀꯤ ꯈꯣꯝꯕꯒꯤ ꯃꯈꯜ ꯑꯃꯅꯤ꯫ ꯃꯁꯤ ꯀꯨꯏꯔꯕꯒꯤ ꯃꯃꯥꯡꯗ ꯍꯥꯏꯇꯥꯔꯦ, ꯇꯧꯏ꯫ ꯃꯁꯤ ꯇꯣꯉꯥꯟꯕ ꯀꯔꯤ ꯍꯥꯏꯇꯥꯔꯦ, ꯄꯣꯂꯤꯇꯤꯛꯁꯀꯤ ꯃꯈꯜ ꯑꯃꯅꯤ꯫ ꯑꯩꯈꯣꯏꯅ ꯀꯔꯤꯁꯨ ꯁꯥꯎꯔꯨꯕ ꯌꯥꯗꯦ꯫ ꯑꯗꯨꯕꯨ ꯚꯣꯠ ꯍꯥꯏꯁꯦ ꯑꯔꯣꯟꯕꯅꯤ, ꯃꯃꯥꯡ ꯆꯍꯤꯗ ꯀꯅꯥ ꯄꯤꯈꯤ ꯀꯥꯏꯅ꯫ ꯑꯗꯨ ꯑꯩꯈꯣꯏꯗꯗꯤ ꯁꯨꯡꯇꯧ ꯇꯧꯔꯛꯇꯦ꯫ ꯑꯗꯨ ꯌꯥꯗꯧꯕ ꯃꯤꯗ ꯇꯧꯕꯕꯨꯗꯤ ꯑꯣꯏꯔꯝꯕ ꯌꯥꯏ꯫ ꯑꯦꯅꯤꯋꯦ, ꯐꯖꯅ ꯇꯧꯔꯛꯑꯗꯤ, ꯑꯩꯈꯣꯏꯗꯒ ꯇꯧꯔꯛꯑꯗꯤ ꯌꯥꯝ ꯐꯖꯅ ꯈꯨꯝꯕꯤꯈꯤꯗꯧꯅꯤ꯫ ꯑꯗꯨ ꯈꯨꯝꯃꯛꯀꯅꯤ ꯈꯪꯕꯩꯔꯗꯤ ꯈꯪꯗ꯭ꯔꯦ, ꯇꯧꯗꯤ ꯇꯧꯔꯛꯇꯦ ꯑꯩꯈꯣꯏꯗꯗꯤ꯫ ꯑꯦꯅꯤꯋꯦ, ꯀꯔꯤꯝꯇ ꯀꯣꯛ ꯁꯥꯕꯤꯔꯨꯅꯨ, ꯃꯊꯪ ꯇꯧꯔꯀꯥꯟꯗ, ꯇꯧꯔꯛꯄꯗꯨꯗ, "ꯑꯣ, ꯚꯣꯠꯀꯤꯗꯨꯔꯥ?" ꯍꯥꯏꯔꯒ ꯇꯨꯠ ꯑꯅ ꯑꯗꯨꯝ ꯀꯛꯄꯤꯌꯨ ꯀꯩꯅꯣ, ꯀꯔꯤ ꯋꯥꯔꯨꯅꯦꯒꯦ? ꯁꯥꯔ, ꯑꯩꯁꯨ ꯑꯗꯨꯝ ꯀꯛꯐꯝ ꯌꯥꯎꯔꯤꯗꯨꯗꯤ꯫ ꯍꯥꯟꯅ꯫ ꯁꯨꯝ ꯀꯛꯊꯠꯄꯤꯌꯨ, ꯀꯔꯤꯁꯨ ꯇꯧꯕꯤꯔꯨꯅꯨ꯫ ꯚꯣꯠ ꯍꯥꯏꯁꯤ ꯑꯔꯣꯟꯕꯅꯤ꯫ ꯚꯣꯠꯀꯤꯗꯃꯛ ꯁꯔꯚꯦ ꯀꯥꯏꯅ ꯀꯅꯥꯅ ꯁꯔꯚꯦ ꯇꯧꯗꯣꯏꯅꯣ? ꯇꯧꯔꯛꯏ ꯃꯤꯗꯣ ꯃꯁꯥ ꯃꯁꯥꯒꯤ ꯍꯥꯏꯇꯥꯔꯦ꯫ ꯌꯦꯁ, ꯀꯩꯁꯨ ꯀꯥꯏꯕ ꯂꯩꯇꯦ꯫ ꯇꯧꯁꯅꯨ, ꯃꯤꯒꯤꯗꯤ ꯕꯤꯖꯤꯅꯦꯁꯅꯤ, ꯀꯔꯕꯥꯔꯅꯤ ꯍꯥꯏꯇꯥꯔꯦ꯫ ꯌꯥꯝ ꯁꯦꯡꯅ ꯍꯥꯏꯔꯀꯥꯟꯗ ꯚꯣꯠ ꯍꯥꯏꯁꯤ ꯀꯔꯕꯥꯔꯅꯦꯕ ꯍꯧꯖꯤꯛ ꯂꯥꯛꯏꯁꯦ꯫ ꯑꯗꯣ ꯑꯩꯈꯣꯏꯅ ꯍꯧꯖꯤꯛ ꯑꯩꯈꯣꯏꯒꯤ ꯂꯩꯕꯥꯛꯀꯤꯗꯃꯛ ꯆꯍꯤ 5ꯒꯤ ꯑꯩꯈꯣꯏꯅ ꯈꯟꯒꯗꯧꯔꯤꯕ ꯃꯤꯁꯦ, ꯁꯤꯅ ꯈꯟꯈꯤꯕꯗꯅꯤ꯫ ꯑꯍꯥꯟꯕꯗꯗꯤ ꯚꯣꯠ ꯄꯤꯕꯤꯌꯨꯅ ꯌꯨꯝꯗ ꯂꯥꯛꯇꯣꯏꯅꯤ꯫ ꯚꯣꯠ ꯀꯥꯈꯤꯕꯗꯒꯤꯅ ꯑꯩꯈꯣꯏꯅ ꯆꯠꯇꯣꯏꯅꯤ꯫ ꯂꯝꯕꯤ ꯁꯦꯝꯕꯤꯌꯨꯅ ꯑꯩꯈꯣꯏꯅ ꯑꯃꯨꯛ ꯍꯥꯏꯗꯣꯏꯅꯤ꯫ ꯂꯩꯕꯥꯛꯀꯤ ꯑꯐꯕ ꯇꯧꯕꯤꯌꯨ, ꯅꯍꯥꯟꯈꯩꯅ ꯃꯣꯏꯅ ꯍꯥꯏꯕ ꯂꯥꯛꯄ꯫ ꯍꯦꯛ ꯀꯥꯈꯤꯕꯗꯒꯤ ꯑꯩꯈꯣꯏꯅ ꯍꯥꯏꯕ ꯆꯠꯇꯣꯏꯅꯦꯕ꯫ ꯑꯗꯒꯤꯗꯤ ꯂꯝꯕꯤꯗꯒ ꯆꯠꯄꯗ, "ꯍꯟꯗꯣꯛ, ꯍꯟꯗꯣꯛ, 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 ꯑꯆꯧꯕ ꯂꯥꯛꯑꯦ, ꯑꯆꯧꯕ ꯂꯥꯛꯑꯦ, ꯍꯟꯗꯣꯛ, ꯍꯟꯗꯣꯛ, ꯍꯟꯗꯣꯛ", ꯁꯥ ꯁꯟ ꯇꯥꯟꯗꯧꯅ ꯑꯩꯈꯣꯏ ꯀꯣꯏꯇꯥꯟ ꯇꯥꯟꯗꯣꯏꯅꯤ꯫ ꯂꯝꯕꯤꯗ ꯊꯠꯇꯣꯏꯅꯤ, VIP ꯀꯜꯆꯔꯗ ꯄ꯭ꯔꯦꯞ, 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 ꯄ꯭ꯔꯦꯞ ꯍꯨꯏꯁꯟ ꯈꯣꯡꯉ ꯊꯠꯇꯣꯏꯅꯤ ꯃꯌꯥꯝ ꯂꯣꯏ ꯇꯧꯔ꯫ ꯑꯩꯈꯣꯏ ꯀꯅꯥꯅꯅꯣ ꯑꯗꯨ ꯈꯜꯂꯤ ꯃꯌꯥꯝꯗꯨꯗꯤ? ꯑꯩꯈꯣꯏ ꯁꯤ ꯈꯨꯕꯤ ꯃꯌꯥꯝꯁꯤꯅꯅꯦꯕ꯫ ꯁꯤ ꯃꯌꯥꯝꯁꯤꯅ ꯈꯜꯂꯒ ꯈꯟꯖꯜꯂꯒ, ꯑꯗ VIP ꯀꯜꯆꯔꯗ "ꯑꯣꯏ" ꯀꯥꯏꯅ, ꯑꯗꯩ ꯒꯥꯔꯤ ꯃꯃꯥꯡ ꯊꯪꯒꯤꯗ "ꯅꯪ ꯉꯛꯇꯨ ꯀꯛꯊꯠꯂꯨꯔꯣ, ꯉꯁꯥꯏꯗꯩ ꯍꯣꯔꯣꯟ ꯈꯣꯡꯁꯤ ꯎꯗ꯭ꯔꯣ, ꯍꯟꯗꯣꯛ ꯌꯥꯗ꯭ꯔꯣ?" ꯊꯦꯡ ꯊꯦꯡ ꯉꯥꯡꯒꯗꯣꯏꯅꯤ ꯑꯩꯈꯣꯏꯅ ꯈꯟꯈꯤꯕꯗꯨꯅ꯫ ꯑꯗꯨꯅ ꯑꯣꯟꯊꯣꯛ ꯑꯣꯟꯊꯣꯛꯄꯅꯤ ꯃꯁꯤꯒꯤ ꯀꯩꯅꯣꯁꯤ ꯂꯩꯔꯤ ꯃꯌꯥꯝꯁꯦ꯫ ꯑꯗꯨꯅ ꯇ꯭ꯔꯦꯟ ꯃꯌꯥꯝꯁꯦ ꯈꯪꯕꯤꯌꯨ, ꯃꯌꯥꯝꯅ ꯍꯧꯖꯤꯛ ꯀꯗꯥꯏꯗ ꯅꯤꯡꯊꯧ ꯑꯣꯏ? ꯐꯦꯕ꯭ꯔꯨꯋꯥꯔꯤꯒꯤ ꯇꯥꯡ 27, ꯃꯥꯔꯆꯀꯤ ꯇꯥꯡ 3, ꯁꯤꯐꯥꯎꯗꯤ ꯃꯤꯌꯥꯝꯅ ꯅꯤꯡꯊꯧ ꯑꯣꯏ꯫ ꯅꯣꯡꯉꯥꯟꯕꯗꯒꯤꯗꯤ ꯅꯤꯡꯊꯧ ꯑꯣꯏꯔꯔꯣꯏ꯫ ꯁꯤꯗꯒꯤꯗꯤ ꯃꯌꯥꯝꯅ ꯍꯥꯏꯖꯕ ꯂꯥꯛꯈꯤꯅꯤ ꯃꯈꯣꯏꯅ꯫ ꯑꯗꯨꯒꯤ ꯃꯇꯨꯡꯗꯩꯗꯤ ꯐꯣꯟꯁꯨ ꯇꯧꯔꯛꯑꯣꯏ, ꯀꯔꯤꯝ ꯍꯥꯏꯔꯛꯑꯣꯏ, ꯀꯔꯤꯝ ꯇꯧꯔꯣꯏ꯫ ꯁꯣ, ꯊꯥꯒꯠꯆꯔꯤ꯫ ꯃꯌꯥꯝꯅ ꯑꯐꯕ ꯃꯤ ꯈꯟꯕꯤꯌꯨ, ꯑꯄꯥꯝꯕ ꯂꯩꯕꯥꯛꯀꯤ ꯑꯣꯏꯕ ꯇꯧꯔꯛꯀꯗꯕꯗꯨ ꯈꯟꯕꯤꯌꯨ꯫ ꯑꯩꯈꯣꯏꯒꯤ ꯋꯥꯗꯤ ꯀꯔꯤꯁꯨ ꯂꯩꯇꯦ ꯍꯥꯏꯇꯥꯔꯦ꯫ So, thank you so much. ꯁꯤꯜꯂ ꯁꯤꯜꯂꯒ ꯀꯣꯟꯒ ꯌꯥꯝ ꯇꯧꯔꯛꯏ ꯍꯥꯏ꯫ ꯑꯩꯈꯣꯏꯗꯒ ꯑꯝꯇꯪ ꯇꯧꯔꯛꯑꯗꯤꯀꯣ꯫ ꯑꯗꯨ ꯌꯥꯝ ꯇꯧꯕꯅꯦ, ꯌꯥꯝ ꯅꯨꯡꯉꯥꯏꯕꯅꯦ꯫ ꯍꯧꯖꯤꯛꯇꯤ ꯁꯤꯒꯤ ꯃꯇꯝꯁꯤꯅꯤ꯫ ꯃꯇꯝ ꯉꯁꯤꯗꯒꯤ ꯌꯥꯝ ꯀꯨꯏꯔꯤꯉꯩꯗ ꯍꯥꯏꯇꯥꯔꯦ꯫ "Who will be the next Prime Minister of India?" ꯅ ꯍꯥꯏꯔꯤꯕꯅꯤ ꯍꯥꯟꯅ BJPꯅ ꯄꯥꯏꯗ꯭ꯔꯤꯉꯩꯗ꯫ ꯐꯣꯟ ꯈꯨꯗꯤꯡꯃꯛꯇ 1100ꯇ ꯐꯣꯟꯗ, ꯃꯤꯄꯨꯝ ꯈꯨꯗꯤꯡꯃꯛꯀꯤ ꯐꯣꯟꯗ ꯃꯦꯁꯦꯖ ꯂꯥꯛꯍꯟꯕ ꯉꯝꯃꯤꯅꯤ꯫ ꯑꯗꯨꯅ, ꯍꯦꯜꯂꯣ, ꯃꯤꯡ ꯑꯃꯗꯤ ꯂꯩꯐꯝ ꯍꯥꯏꯕꯤꯁꯤ꯫ ꯁꯅꯥꯇꯣꯝꯕꯤ꯫ ꯇꯥꯛꯄꯤꯌꯨ꯫ ꯑꯩ ꯀꯔꯤ ꯍꯥꯏꯕꯤꯅꯤꯡꯉꯤ? ꯁꯤꯒꯤ ꯋꯥꯔꯣꯜꯁꯦ ꯀꯩꯒꯨꯝꯕ ꯑꯝꯇ ꯉꯥꯛꯇꯪꯗꯒꯤ ꯐꯣꯡꯗꯣꯛꯆꯒꯦ ꯈꯟꯕ꯫ ꯇꯥꯛꯄꯤꯌꯨ꯫ ꯑꯗ ꯁꯨꯃꯥꯏꯅ ꯇꯧꯕ, ꯑꯩꯈꯣꯏꯒꯤ ꯏꯆꯥ ꯅꯨꯄꯤ ꯑꯃꯈꯛ ꯂꯩꯕ, ꯑꯗꯩꯗ ꯀꯛꯆꯤꯡꯗ ꯃꯌꯨꯝ ꯄꯥꯟꯕ꯫ ꯑꯗ ꯕꯣꯇꯔꯁꯨ ꯁꯣꯝꯗ ꯑꯗꯨꯝ ꯍꯤꯌꯥꯡꯂꯝꯗ ꯂꯩꯕ꯫ ꯑꯗꯒꯤ ꯑꯩꯈꯣꯏꯒꯤ ꯆꯦꯡꯒꯤ ꯀꯥꯔꯠꯇꯁꯨ ꯃꯥꯁꯦ ꯑꯗꯨꯝ ꯄꯥꯜꯂꯤꯕ ꯐꯠꯇꯕ꯫ ꯑꯗꯩꯗꯨꯗ ꯃꯥꯁꯦ ꯃꯔꯥꯏꯕꯛ ꯊꯤꯕꯗꯒꯤ ꯌꯨꯝꯗ ꯍꯜꯂꯛꯑꯒ ꯂꯩꯕ꯫ ꯅꯨꯄꯥꯗꯨ ꯂꯩꯈꯤꯗꯕ ꯍꯥꯏꯇꯥꯔꯦ, ꯆꯍꯤ 25-26ꯇ ꯉꯥꯏꯔꯤꯕ꯫ ꯑꯗꯩꯗꯨꯗ ꯃꯥꯒꯤ ꯕꯣꯇꯔꯁꯨ ꯀꯛꯇꯕꯁꯤꯗ ꯁꯨꯝ ꯃꯣꯏꯒꯤ ꯆꯦꯡꯒꯤ ꯀꯩꯅꯣꯁꯤ ꯄꯤꯗꯕ ꯍꯥꯏꯇꯥꯔꯦ꯫ ꯑꯗꯨꯒꯤ ꯁꯨꯝ ꯅꯨꯡꯉꯥꯏꯖꯗꯕꯒꯤ ꯋꯥꯅꯤ꯫ ꯕꯣꯇꯔ ꯀꯛꯊꯠꯄꯤꯈ꯭ꯔꯦ ꯍꯥꯏꯕꯤꯔꯤꯕ꯭ꯔꯣ? ꯕꯣꯇꯔꯁꯨ ꯀꯛꯇꯦ, ꯑꯗꯒꯤ ꯑꯩꯈꯣꯏ ꯏꯃꯨꯡꯒꯤ ꯀꯥꯔꯠꯇꯁꯨ ꯑꯗꯨꯝ ꯄꯨꯂꯞ ꯄꯥꯜꯂ ꯌꯥꯎꯕ꯫ ꯑꯗꯨ ꯀꯔꯤ ꯇꯧꯕꯤꯗꯦ ꯍꯥꯏꯕꯅꯣ ꯍꯧꯖꯤꯛꯁꯦ? ꯆꯦꯡ, ꯐ꯭ꯔꯤꯒꯤ ꯆꯦꯡ ꯌꯦꯟꯕꯗꯣ, ꯑꯗ ꯄꯤꯕꯗꯣ ꯀꯩꯅꯣ ꯇꯧꯗꯦꯅ, ꯄꯤꯗꯕ, ꯄꯤ ꯌꯥꯗꯦꯅ꯫ ꯔꯥꯁꯟ ꯀꯥꯔꯠꯇ ꯃꯤꯡ ꯌꯥꯎꯔꯤꯕ꯭ꯔꯣ? ꯌꯥꯎꯔꯤ꯫ ꯔꯥꯁꯟ ꯀꯥꯔꯠꯇ ꯌꯥꯎꯔꯒ ꯍꯧꯖꯤꯛ ꯍꯧꯖꯤꯛꯁꯨ ꯔꯥꯁꯟ ꯀꯥꯔꯠꯇꯩꯁꯨ ꯀꯛꯇ꯭ꯔꯤꯕ? ꯀꯛꯇ꯭ꯔꯤ ꯑꯝꯇ꯫ ꯑꯗꯨ ꯔꯥꯁꯟ ꯀꯥꯔꯠꯇꯩ ꯀꯛꯇ꯭ꯔꯗꯤ ꯃꯥꯏ ꯐꯪꯐꯝ ꯊꯣꯛꯏ, ꯃꯥꯏ ꯍꯛꯅꯤ꯫ ꯄꯤꯒꯗꯕꯅꯦꯕ, ꯑꯗꯩꯗꯨꯗ ꯆꯦꯡꯗꯨꯗꯤ ꯑꯗꯨ ꯄꯤꯐꯝ ꯊꯣꯛꯑꯦꯕ꯫ ꯄꯤꯕ ꯈꯪꯗ꯭ꯔꯦꯅꯦ, ꯌꯥꯗꯕ꯭ꯔꯥ? ꯍꯧꯖꯤꯛꯀꯥꯟꯁꯤꯗꯤ ꯖꯥꯠ ꯖꯥꯠꯅꯤ ꯇꯧꯔꯤꯁꯦ꯫ ꯃꯆꯥꯅꯨꯄꯤꯗꯣ ꯃꯌꯨꯝ ꯄꯥꯟꯈꯤꯕ ꯑꯁꯣꯝ ꯅꯥꯀꯟꯗ ꯆꯟꯗ꯭ꯔꯤꯉꯩꯗ ꯂꯨꯍꯣꯡꯕꯒꯤ ꯕꯥꯇꯣꯟ ꯂꯥꯛꯄꯗꯒꯤ ꯆꯦꯡꯒꯤ ꯆꯦꯗꯣ ꯀꯔꯤ ꯃꯥꯒꯤ ꯃꯤꯡꯗꯣ ꯀꯛꯊꯠꯂꯦ ꯍꯥꯏꯕꯅꯤꯅꯦ ꯍꯧꯖꯤꯛꯀꯥꯟꯗꯤ꯫ ꯈꯔ ꯈꯔꯁꯨ ꯆꯥꯎꯊꯣꯛꯄ ꯌꯥꯏ, ꯃꯆꯥꯅꯤ ꯃꯅꯥꯎꯅꯤ ꯈꯜꯂꯒ ꯃꯈꯣꯏ ꯃꯈꯣꯏꯒꯤ ꯃꯆꯥ ꯃꯅꯥꯎ ꯑꯣꯏꯔꯝ ꯇꯥꯔꯒꯗꯤ ꯀꯔꯤ ꯑꯣꯏꯇꯥꯒꯦ ꯁꯤꯅꯤꯗ꯫ ꯑꯗꯣ ꯑꯃꯅ ꯑꯣꯏꯔꯁꯨ ꯑꯗꯨ ꯑꯃꯅꯁꯨ, "ꯑꯩꯈꯣꯏꯗꯤ ꯃꯥꯁꯤ ꯍꯜꯂꯛꯑꯒ ꯂꯩꯔꯕꯅꯤ, ꯃꯔꯥꯏꯕꯛ ꯊꯤꯖꯔꯕꯅꯤ, ꯃꯥꯏ ꯆꯦꯡꯗꯣ ꯍꯥꯞꯄꯤꯁꯤ" ꯀꯥꯏꯅ ꯍꯥꯏꯕꯁꯤꯕꯨ ꯀꯔꯤ ꯀꯥꯏꯖꯅꯣꯃꯤ? ꯑꯗ ꯖꯥꯠ ꯁꯨꯝ ꯖꯥꯠꯅꯤꯗ꯫ ꯑꯩꯅ ꯀꯔꯤ ꯍꯥꯏꯕꯤꯌꯨ, ꯍꯥꯏꯕꯤꯌꯨ꯫ ꯀꯔꯤꯒꯤ ꯄꯤꯗ꯭ꯔꯤꯅꯣ ꯍꯪꯉꯨꯕꯗ ꯀꯔꯤ ꯍꯥꯏꯔꯛꯀꯦ? ꯑꯗꯩꯗ ꯑꯩꯈꯣꯏꯅ ꯃꯔꯝ ꯈꯪꯗꯕ ꯑꯃ ꯂꯩꯔꯦꯅ ꯍꯥꯏꯕꯗ ꯀꯔꯤ ꯂꯩꯖꯥꯠꯅꯣ ꯍꯥꯏꯅ ꯁꯨꯝ ꯈꯪꯅꯤꯡꯕ ꯍꯥꯏꯇꯥꯔꯦ꯫ ꯀꯩꯁꯨ ꯅꯠꯇꯦꯗ, ꯆꯦꯡ ꯑꯗꯨꯒꯤꯗꯃꯛꯇ ꯍꯥꯞꯄꯗ ꯃꯌꯥꯝ ꯌꯦꯟꯕ ꯂꯣꯏꯔꯀꯥꯟꯗ ꯂꯦꯝꯕ ꯀꯥꯏꯁꯨ ꯑꯗꯨꯝ ꯈꯔ ꯌꯥꯎꯕꯅꯤ꯫ ꯑꯁ, ꯅꯍꯥꯛꯀꯤ ꯁꯔꯨꯛꯇꯣ ꯁꯤꯅꯤ ꯀꯥꯏꯅ ꯈꯔ ꯄꯤꯕꯤꯕ ꯌꯥꯏ꯫ ꯆꯦꯡꯗꯣ ꯂꯨꯄꯥ 3ꯒꯤ ꯆꯥꯡ ꯍꯥꯏꯇꯥꯔꯦꯅꯦ, 3ꯒꯤ ꯆꯥꯡ ꯚꯦꯂꯨꯅꯤ꯫ ꯑꯗꯨ ꯍꯧꯖꯤꯛꯀꯤ ꯀꯩꯅꯣꯒꯤꯗꯤ ꯄꯤꯕꯤꯕ꯭ꯔꯥ? ꯑꯩꯈꯣꯏꯒꯤ ꯐ꯭ꯔꯤ ꯅꯠꯇꯕ ꯂꯨꯄꯥ 3ꯒꯤꯗꯨꯗꯤ, ꯅꯥꯞꯁꯥꯒꯤꯗꯨꯗꯤ ꯄꯤꯕꯤꯕ꯭ꯔꯣ? ꯑꯗꯨꯁꯨ ꯄꯤꯗꯦ꯫ ꯑꯉꯛꯄꯅꯤꯅꯦ꯫ ꯀꯔꯤ ꯍꯥꯏꯗꯣꯏꯅꯣ ꯈꯪꯗꯦ ꯍꯧꯖꯤꯛꯀꯥꯟꯁꯦ ꯇꯧꯔꯤꯁꯦ꯫ ꯁꯨꯝ ꯑꯗꯨꯗꯨꯒꯤ ꯁꯨꯝ ꯑꯩ ꯄꯤꯗ꯭ꯔꯒꯁꯨ ꯅꯍꯥꯟ ꯑꯥꯗ ꯂꯩꯔꯤꯉꯩꯗꯗꯤ ꯀꯩꯁꯨ ꯈꯟꯗꯕ꯫ ꯑꯗ ꯁꯤꯗ ꯁꯨꯝ ꯂꯩꯔꯕꯅꯤꯅ ꯄꯤꯐꯝ ꯊꯣꯛꯄ꯭ꯔꯅꯗꯤ ꯈꯟꯕ꯫ ꯑꯗ 5 3 ꯄꯤꯗꯕꯗꯨꯗ ꯑꯩꯅ ꯑꯩꯈꯣꯏꯅ ꯍꯣꯏ, ꯍꯣꯏ, ꯏꯇꯩꯃꯥ, ꯑꯗꯣ 5 3 ꯂꯨꯄꯥ 15ꯅꯤ ꯍꯥꯏꯇꯥꯔꯦꯁꯦ, ꯀꯩꯁꯨ ꯅꯠꯇꯦꯁꯦ꯫ ꯂꯨꯄꯥ 15ꯗꯨꯗꯒꯤ ꯍꯦꯟꯅ ꯇꯥꯜꯂꯒ ꯍꯣꯠꯅꯔꯨꯔꯦ, ꯅꯨꯡꯉꯥꯏꯖꯁꯅꯨ, ꯀꯩꯁꯨ ꯀꯥꯏꯕ ꯂꯩꯇꯦ꯫ ꯃꯃꯤꯡ ꯌꯥꯎꯁꯨ ꯌꯥꯎꯔꯤ, ꯃꯃꯤꯡ ꯌꯥꯎꯔꯒ ꯏꯆꯜꯗꯨꯒꯤ ꯆꯦꯡꯗꯨ ꯆꯥꯔꯒ ꯑꯣꯔ ꯑꯗꯨꯗꯒꯤ ꯁꯅꯥ ꯃꯄꯥꯛ ꯃꯄꯥꯛ ꯁꯤꯗꯅ ꯌꯨꯝ ꯃꯊꯣꯟ ꯃꯊꯣꯟ ꯁꯥꯕ ꯑꯣꯏꯔꯁꯅꯨ, ꯅꯨꯡꯉꯥꯏ ꯅꯨꯡꯉꯥꯏꯅ ꯄꯥꯟꯕ ꯑꯣꯏꯁꯅꯨꯗ꯫ ꯏꯇꯩꯃꯀꯣ, ꯀꯔꯤ ꯍꯥꯏꯔꯨꯅꯤ? ꯁꯤꯗꯤ ꯑꯗꯨꯝ ꯇꯧꯐꯝ ꯊꯣꯛꯄꯅꯤ꯫ ꯃꯥꯗꯨ ꯈꯨꯗꯣꯡ ꯆꯥꯖꯗ꯭ꯔꯕꯅꯤ, ꯃꯔꯥꯏꯕꯛ ꯊꯤꯔꯦ, ꯃꯄꯨꯔꯣꯏꯕꯁꯨ ꯂꯩꯇ꯭ꯔꯦ꯫ ꯂꯨꯄꯥ 3 3ꯈꯛ ꯄꯤꯕꯗꯨ ꯆꯦꯡ ꯀꯤꯂꯣ 5 ꯄꯤꯕꯗ 5 3 15, ꯂꯨꯄꯥ 15 ꯈꯛꯇ ꯅꯠꯇꯅꯣ? ꯂꯨꯄꯥ 15ꯗꯨꯗꯤ ꯍꯧꯖꯤꯛ ꯄꯥꯊꯣꯛꯎꯔꯗꯤ ꯌꯦꯔꯨꯝ ꯑꯃꯒꯤ ꯃꯃꯜ, ꯌꯦꯔꯨꯝ ꯑꯅꯤꯒꯤ ꯃꯃꯜ ꯌꯧꯄꯣꯟꯇꯦꯗ꯫ ꯑꯗꯨꯃꯥꯏꯅ ꯈꯟꯗꯣꯛꯄ ꯇꯥꯔꯦꯅꯦ, ꯏꯇꯩꯃꯀꯣ꯫ ꯑꯗꯨꯕꯨ ꯑꯩꯒꯤ ꯐꯪꯐꯝ ꯊꯣꯛꯄꯅꯤ, ꯑꯩꯒꯤ ꯍꯛꯅꯤ ꯍꯥꯏꯇꯥꯔꯦ꯫ ꯁꯤꯒꯨꯝꯕꯁꯤ ꯑꯉꯛꯄ ꯋꯥꯐꯝꯅꯤ, ꯁꯤꯒꯨꯝꯕ ꯇꯥꯔꯤꯁꯦ꯫ ꯇꯥꯕ ꯑꯩꯈꯣꯏꯅ ꯅꯥꯀꯣꯡ ꯏ ꯇꯥꯔꯦ ꯑꯗꯨꯅꯤ, ꯄꯥꯞꯁꯦ ꯑꯩꯈꯣꯏꯅ ꯑꯣꯏꯅ ꯄꯨꯔꯦ ꯍꯥꯏꯇꯥꯔꯦ꯫ ꯁꯣ, ꯊꯥꯒꯠꯆꯔꯤ ꯏꯇꯩꯃ, ꯍꯥꯏꯕꯤꯔꯛꯄꯁꯤꯒꯤꯗꯃꯛꯇꯗꯤ꯫ ꯑꯃꯔꯣꯝꯗ ꯅꯨꯡꯉꯥꯏꯇꯦ, ꯑꯗꯨꯒ ꯏꯆꯜ ꯑꯗꯨꯒꯤꯁꯨ ꯍꯥꯏꯇꯥꯔꯦ, ꯃꯔꯥꯏꯕꯛ ꯊꯤꯔꯦ, ꯃꯄꯨꯔꯣꯏꯕ ꯀꯥꯏꯅꯔꯦ, ꯌꯨꯝꯗ ꯍꯜꯂꯛꯑꯒ ꯂꯩꯔꯦ, ꯑꯗꯨ ꯃꯥꯏ ꯐꯪꯐꯝ ꯊꯣꯛꯄꯗꯨ ꯔꯥꯁꯟ ꯀꯥꯔꯗꯇ ꯆꯦꯡ ꯌꯥꯎꯔꯤ꯫ ꯁꯣ, ꯔꯥꯁꯟ ꯀꯥꯔꯗꯇ ꯌꯥꯎꯔꯤꯗꯨꯕꯨ ꯄꯤꯕꯤꯕ ꯀꯔꯤ ꯀꯥꯏꯒꯦꯕ? ꯀꯌꯥꯃꯨꯛ ꯌꯥꯝꯅ ꯀꯩꯅꯣ ꯇꯧꯗ꯭ꯔꯖꯥꯠꯅꯣ ꯈꯪꯗꯦ ꯑꯗꯨꯅꯤ꯫ ꯑꯦꯅꯤꯋꯦ, ꯊꯥꯒꯠꯆꯔꯤ ꯏꯇꯩꯃ, ꯋꯥꯐꯝꯁꯤꯕꯨꯗꯤ ꯌꯥꯝ ꯅꯨꯡꯉꯥꯏꯇ꯭ꯔꯦ꯫ ꯁꯝꯖꯜꯂꯒꯅꯦ ꯑꯩꯅ ꯍꯥꯏꯖꯔꯤꯕ ꯋꯥꯐꯝꯗꯣ꯫ ꯂꯨꯄꯥ 3 3ꯅꯤ, 3 5 15ꯅ꯫ ꯂꯨꯄꯥ 15ꯅꯤ ꯈꯟꯇꯣꯛ, ꯏꯃꯥ ꯏꯄꯦꯝꯃ ꯀꯩꯗꯧꯋꯦ, ꯂꯨꯄꯥ 15 ꯇꯥꯍꯧꯕꯒꯨꯝꯅꯦꯅ ꯈꯟꯕꯤꯔꯣ ꯍꯥꯏꯇꯥꯔꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ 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 ꯁꯤ ꯗꯥꯏꯃꯟ ꯔꯦꯗꯤꯑꯣ ꯑꯣꯏꯕꯤꯔꯕ꯭ꯔꯥ? ꯗꯥꯏꯃꯟ ꯔꯦꯗꯤꯑꯣꯅꯦ, ꯍꯥꯏꯕꯤꯌꯨ꯫ ꯃꯤꯡꯒ ꯂꯩꯐꯝꯒ ꯇꯥꯛꯄꯤꯁꯤ꯫ ꯑꯣ, ꯑꯣꯖꯥ ꯖꯦꯝꯁ, ꯑꯩ ꯀꯩꯅꯣꯅꯦ, ꯋꯥꯍꯦꯡ ꯂꯩꯀꯥꯏꯗꯒꯤ ꯀꯤꯔꯟ ꯃꯂꯥꯅꯦ꯫ ꯇꯥꯛꯄꯤꯌꯨ꯫ ꯀꯔꯤ ꯍꯥꯏꯕꯤꯅꯤꯡ? ꯑꯣꯖꯥꯗꯒꯤ ꯄꯨꯛꯅꯤꯡ ꯂꯧꯁꯤꯡ ꯑꯝꯇ ꯂꯧꯖꯒꯦ ꯇꯧꯖꯕ꯫ ꯍꯥꯏꯕꯤꯌꯨ꯫ ꯑꯩꯒꯤ ꯏꯃꯨꯡꯁꯦ ꯌꯥꯝ ꯍꯨꯔꯥꯟꯕꯁꯦ ꯌꯥꯝ ꯇꯣꯏꯕ꯫ ꯍꯨꯔꯥꯟꯕ ꯌꯥꯝ ꯇꯣꯏꯕ꯫ ꯁꯅꯥꯗꯒꯤ꯫ ꯍꯣꯏ꯫ ꯑꯗꯨꯒ ꯑꯗꯨ ꯃꯇꯝꯗ ꯑꯩ ꯈꯟꯈꯤꯀꯣ, ꯃꯣꯏꯁꯦ ꯄꯥꯈꯪ ꯉꯥꯛꯇꯅꯤ, ꯃꯃꯥ ꯃꯄꯥꯅ ꯁꯣꯔ ꯁꯤꯕ ꯋꯥꯠꯇꯅ ꯇꯧꯖꯔꯤꯕꯅꯦꯅ ꯈꯟꯗꯣꯛꯑꯦꯕ꯫ ꯑꯗꯨꯃꯥꯏꯅ ꯏꯁꯥꯡ ꯑꯗꯨꯝ ꯂꯥꯛꯏ꯫ ꯑꯗꯨꯒ ꯍꯟꯗꯛ ꯏꯆꯟꯅꯨꯄꯤ ꯑꯃ ꯇꯥꯡ 23 ꯅꯕꯦꯝꯕꯔꯗ ꯂꯨꯍꯣꯡꯉꯦ꯫ ꯁꯤꯒꯤ ꯅꯨꯃꯤꯠꯁꯤꯗ ꯂꯨꯍꯣꯡꯕ ꯆꯠꯂꯝꯗꯥꯏꯒꯤ ꯍꯣꯕꯦ ꯍꯣꯕꯦ ꯇꯧꯕꯁꯤꯗ ꯑꯩꯒꯤ ꯁꯥꯜ ꯑꯅꯤꯈꯛ ꯃꯣꯏ ꯏꯃꯨꯡꯒꯤ ꯃꯤ ꯉꯥꯛꯇ ꯂꯩꯕꯅꯦ, ꯀꯅꯥꯝꯇ ꯚꯤꯇꯣ ꯆꯪꯕ ꯅꯠꯇꯦ꯫ ꯑꯗ ꯁꯥꯜ ꯑꯅꯤꯈꯛ ꯊꯅꯝꯃꯦ꯫ ꯁꯥꯜꯁꯤꯁꯨ ꯁ꯭ꯋꯥꯏꯗꯗꯤ ꯐꯪꯕ ꯄꯣꯠꯇꯤ ꯅꯠꯇꯦ꯫ ꯌꯥꯝꯅꯁꯨ ꯐꯖꯩ, ꯑꯩꯅꯁꯨ ꯌꯥꯝ ꯄꯥꯝꯖꯅ ꯂꯩꯕ꯫ ꯑꯗꯨꯒ ꯍꯜꯂꯛꯄ ꯀꯥꯟꯁꯤꯗ ꯂꯧꯖꯅꯦꯅ ꯆꯠꯄꯁꯦ ꯑꯝꯇ ꯈꯪꯗꯦ ꯈꯪꯗꯦꯅ ꯂꯣꯏꯅꯃꯛ ꯍꯥꯏꯕꯤꯔꯦ꯫ ꯑꯗ ꯑꯩꯅ ꯍꯧꯖꯤꯛ ꯌꯥꯝ ꯅꯨꯡꯉꯥꯏꯖꯗ꯭ꯔꯤꯁꯦ ꯀꯩꯒꯤ ꯅꯠꯇꯦ, ꯁꯅꯥ ꯂꯨꯄꯥ ꯃꯃꯥꯡꯗ ꯃꯌꯥꯝ ꯃꯥꯡꯕꯗꯨꯗꯤ ꯀꯩꯁꯨ ꯊꯣꯏꯗꯣꯛꯄ ꯈꯟꯈꯤꯗꯦ꯫ ꯑꯗꯨ ꯐꯤꯕꯨ ꯍꯦꯛ ꯃꯥꯡꯉꯛꯄ ꯍꯥꯏꯁꯤꯗꯤ ꯑꯩꯁꯦ ꯄꯨꯛꯅꯤꯡꯁꯦ ꯅꯨꯡꯉꯥꯏꯇꯕ, ꯑꯗꯨꯒ ꯉꯁꯥꯏꯒꯤ ꯂꯧꯕꯗꯤ ꯑꯃꯈꯛꯇꯪꯅ ꯂꯧꯔꯒ ꯆꯤꯡꯅꯕꯅ ꯅꯤꯉꯣꯟꯗꯒꯤ ꯀꯩꯅꯣꯗꯒꯤ ꯂꯣꯏꯅ ꯆꯤꯡꯅꯔꯦꯕ ꯏꯆꯦ꯫ ꯑꯗꯨꯒꯤ ꯃꯊꯛꯇ ꯃꯣꯏꯒꯤ ꯃꯤꯁꯦ ꯂꯣꯏꯅ ꯇꯨꯀꯠꯆꯕ ꯑꯃ ꯐꯥꯎꯕ꯫ ꯃꯥꯅꯤ, ꯃꯥꯅꯤ꯫ ꯑꯗꯨꯗ ꯑꯩꯅ ꯑꯣꯖꯥꯒꯤ ꯍꯥꯏꯖꯅꯤꯡꯉꯤꯁꯤꯅ, ꯑꯣꯖꯥꯗꯤ ꯃꯌꯥꯝꯅ ꯕꯦꯗ ꯀꯃꯦꯟ ꯄꯤꯔꯛꯑꯒꯁꯨ ꯒꯨꯗ ꯀꯃꯦꯟꯇ ꯋꯥꯈꯜꯁꯦ ꯈꯟꯗꯣꯛꯄ ꯍꯩ꯫ ꯑꯗꯨꯃꯥꯏꯅ ꯑꯣꯖꯥꯒꯤ ꯃꯣꯠꯇ ꯀꯔꯤꯅꯣ ꯑꯝꯇ, ꯑꯗ ꯑꯗꯨꯝꯇ ꯂꯧꯖꯅꯤꯡꯗꯅ ꯑꯩ ꯇꯧꯖꯔꯛꯄꯅꯤ꯫ ꯃꯇꯨꯡꯗꯗꯤ ꯈꯔ ꯌꯥꯝꯅ ꯆꯦꯛꯁꯤꯟꯕꯤꯔꯣ ꯍꯥꯏꯇꯥꯔꯦꯅꯦ꯫ ꯌꯥꯔꯒꯗꯤ ꯀꯥꯗꯨ ꯁꯣ ꯂꯣꯟꯕ ꯌꯥꯕ ꯎꯄꯨ, ꯑꯗꯒꯤ ꯄꯣꯠ ꯆꯩ ꯊꯝꯕ ꯌꯥꯕꯗꯨ ꯐꯖꯅ ꯊꯝꯕꯤꯔꯒ, ꯍꯧꯈꯤꯕꯗꯨꯅ ꯂꯣꯏꯅ ꯍꯧꯈ꯭ꯔꯦ, ꯃꯥꯡꯈꯤꯕꯁꯤꯡꯗꯣ ꯍꯥꯏꯇꯥꯔꯦ꯫ ꯑꯆꯨꯝꯕꯅꯤ, ꯄꯥꯞ ꯄꯨꯕ ꯀꯥꯟꯗꯅꯦ, ꯍꯨꯔꯥꯟꯕ ꯃꯤꯗꯨꯗꯤ ꯄꯥꯞ ꯑꯃꯈꯛ ꯄꯨꯔ ꯇꯣꯛꯑꯦ꯫ ꯃꯥꯗꯤ ꯄꯣꯠ ꯑꯃ ꯍꯨꯔꯥꯜꯂꯨꯕꯒꯤ ꯃꯥꯗꯤ ꯄꯥꯞꯇꯣ ꯑꯗꯨꯈꯛ ꯄꯨꯔ ꯇꯣꯛꯑꯦꯕ꯫ ꯃꯄꯨꯗꯨꯗꯤꯅꯦ, ꯍꯨꯔꯥꯟꯕꯗꯨ ꯀꯅꯥꯅꯣ ꯈꯪꯍꯧꯗ꯭ꯔꯕꯅꯤꯅ, ꯑꯃꯗꯁꯨ ꯑꯃꯨꯛ ꯆꯤꯡꯅꯔꯦ, ꯑꯗꯨꯗ ꯑꯃꯨꯛ ꯄꯥꯞ ꯄꯨꯔꯦ, ꯑꯃꯗ ꯑꯃꯨꯛ ꯆꯤꯡꯅꯔꯦ, ꯑꯗꯨꯗꯁꯨ ꯑꯃꯨꯛ ꯄꯥꯞ ꯄꯨꯔꯦ, ꯑꯃꯗ ꯑꯃꯨꯛ ꯆꯤꯡꯉꯦ, ꯑꯗꯨ ꯑꯣꯏꯔꯗꯤ ꯄꯥꯞ ꯄꯨꯔꯦ꯫ ꯑꯗꯨꯅ ꯄꯣꯠ ꯃꯥꯡꯕ, ꯄꯣꯠ ꯍꯨꯔꯥꯟꯈꯤꯕ ꯍꯥꯏꯕꯁꯦ ꯑꯁꯦꯡꯕꯗꯤ ꯍꯣꯏ, ꯑꯩꯈꯣꯏꯒꯤ ꯂꯥꯏꯕꯛꯇꯁꯨ ꯂꯩ꯫ ꯇꯧꯕꯗꯤ ꯑꯩꯈꯣꯏꯅ ꯍꯦꯟꯅ ꯆꯦꯛꯁꯤꯟꯕ ꯑꯃꯈꯛ ꯆꯪꯉꯤ꯫ ꯑꯩꯅ ꯈꯔ ꯆꯦꯛꯁꯤꯟꯕ, ꯑꯩ ꯄꯣꯠꯁꯤ ꯃꯥꯡꯉꯦꯅ ꯍꯥꯏꯔꯒꯗꯤ ꯍꯥꯏꯇꯥꯔꯦ꯫ ꯑꯗꯨꯒ ꯌꯥꯝꯅ ꯂꯨꯕ ꯄꯥꯎꯈꯨꯝꯅꯤ ꯑꯗꯣꯝꯅ ꯍꯪꯕꯤꯔꯤꯕ ꯋꯥꯍꯪꯁꯤꯒꯤ ꯍꯥꯏꯇꯥꯔꯦ꯫ ꯆꯞ ꯃꯥꯟꯅꯩ, ꯑꯃꯔꯣꯝꯗ ꯑꯩꯈꯣꯏꯅ ꯀꯔꯤꯁꯨ ꯍꯦꯟꯕ ꯂꯩꯇꯦ꯫ ꯕꯠ ꯑꯗꯨꯕꯨ ꯄꯣꯠ ꯃꯥꯡꯉꯗꯤ ꯄꯣꯠꯇꯨ ꯆꯦꯛꯁꯤꯟꯅꯅꯕ ꯍꯣꯠꯅꯕꯤꯕꯗꯨꯅ ꯈ꯭ꯋꯥꯏꯗꯒꯤ ꯍꯦꯟꯅ ꯐꯔꯦ꯫ ꯑꯗꯨꯒ ꯑꯁꯦꯡꯕꯗꯨ ꯈꯪꯗ꯭ꯔꯕꯅꯤꯅ ꯃꯌꯥꯝꯗ ꯄꯪꯆꯤꯡꯗ ꯆꯤꯡꯅꯔꯤꯕ ꯋꯥꯐꯝꯗꯣ, ꯃꯗꯨꯁꯨ ꯍꯥꯏꯇꯥꯔꯦ, ꯈꯔ ꯄꯣꯊꯥꯕꯤꯔꯣ꯫ ꯃꯗꯨꯃꯛ ꯑꯩꯅ ꯃꯁꯤ ꯆꯦꯛꯁꯤꯟꯗꯕꯗꯒꯤ ꯊꯣꯛꯏꯕꯅꯤꯀꯣ ꯍꯥꯏꯗꯅ ꯏꯁꯥꯅ ꯏꯁꯥꯕꯨ ꯈꯤꯇꯪ ꯅꯤꯟꯗꯥ ꯇꯧꯊꯣꯛꯄꯤꯔꯣ꯫ ꯑꯗꯨꯒ ꯃꯈꯥ ꯇꯥꯕꯗꯤ ꯊꯣꯛꯇꯅꯅꯕ ꯍꯥꯏꯇꯥꯔꯦ, ꯈꯔ ꯁꯣ ꯅꯨꯡ ꯈꯔ ꯂꯣꯟꯕꯤꯔꯣ, ꯈꯔ ꯇꯧꯕꯤꯔꯣ꯫ ꯌꯥꯝ ꯇꯉꯥꯏ ꯐꯗ꯭ꯔꯗꯤꯅꯦ, ꯍꯧꯖꯤꯛꯀꯥꯟꯗꯤ CCTV ꯀꯦꯃꯦꯔꯥꯁꯤ ꯑꯗꯨꯝ ꯌꯨꯝꯗ ꯄꯥꯟꯕꯁꯨ ꯑꯗꯨꯝ ꯌꯥꯔꯦꯀꯣ, ꯌꯥꯝ ꯂꯥꯏꯅ꯫ ꯑꯗꯨꯒ ꯌꯥꯝ ꯍꯦꯟꯅ ꯅꯨꯡꯉꯥꯏꯕꯗꯤ, ꯃꯆꯥꯁꯨ ꯑꯗꯨꯝ ꯊꯣꯛꯑꯦ, ꯐꯣꯟꯗꯒ ꯑꯣꯄꯔꯦꯠ ꯇꯧꯕ ꯌꯥꯕ ꯍꯥꯏꯇꯥꯔꯦ꯫ ꯃꯃꯜꯁꯨ ꯌꯥꯝꯅ ꯍꯣꯡꯕ, 1,400, 5,000ꯒ ꯄꯤꯕ, ꯑꯗꯨꯒ ꯃꯩꯗꯨ ꯕꯦꯇ꯭ꯔꯤ ꯍꯥꯞꯆꯤꯜꯂꯒ ꯄꯨꯡ 38ꯒꯤ ꯍꯦꯟ ꯆꯠꯄ ꯂꯩꯌꯦ꯫ ꯊꯕꯛ ꯆꯠꯊꯣꯛꯀꯗꯧꯔꯦꯒ ꯍꯥꯏꯔꯗꯤ ꯃꯊꯛ ꯋꯥꯏꯗꯨꯗ ꯅꯞꯁꯤꯜꯂꯒꯅꯦ, ꯊꯝꯃꯒ ꯑꯩꯒꯤ ꯐꯣꯟꯗꯒ ꯑꯣꯄꯔꯦꯠ ꯇꯧꯕ ꯌꯥꯕꯁꯨ ꯌꯥꯝ ꯂꯩꯔꯦ꯫ ꯃꯌꯥꯝꯅꯁꯨ ꯍꯦꯟꯅ ꯈꯪꯕꯤꯔꯝꯃꯅꯤ ꯍꯥꯏꯇꯥꯔꯦ꯫ So thank you so much. ꯍꯟꯅ ꯍꯟꯅ ꯑꯗꯣꯝꯒꯤ ꯄꯨꯛꯅꯤꯡ ꯐꯥꯊꯅꯅꯕꯒꯤꯗꯃꯛ ꯑꯩ ꯍꯥꯏꯖꯕꯗꯤ ꯉꯝꯖꯗ꯭ꯔꯦ, ꯑꯗꯨꯕꯨ ꯑꯁꯦꯡꯕꯗꯨ ꯈꯪꯗ꯭ꯔꯕꯅꯤꯅ ꯑꯗꯣꯝꯅ ꯏꯁꯥꯒꯤ ꯄꯣꯠꯇꯣ ꯈꯔ ꯍꯦꯟꯅ ꯆꯦꯛꯁꯤꯟꯕꯤꯔꯁꯤꯅ ꯑꯗꯨꯃꯥꯏꯅ ꯍꯥꯏꯖꯒꯦ꯫ ꯑꯗꯨꯒ ꯇꯉꯥꯏ ꯐꯗ꯭ꯔꯗꯤ CCTVꯒꯨꯝꯕ ꯄꯥꯜꯂꯗꯤ ꯁꯤꯗꯩꯗꯤ CCTVꯗꯨ ꯄꯥꯜꯂꯒ ꯃꯊꯧ ꯇꯧꯗ꯭ꯔꯁꯨꯅꯦ, ꯑꯁ, ꯃꯣꯏꯁꯦ CCTV ꯄꯥꯜꯂꯦꯅꯅꯦ, ꯍꯨꯔꯥꯟꯕꯁꯨ ꯈꯔ ꯐꯔꯛꯄꯁꯨ ꯌꯥꯏ꯫ ꯊꯥꯒꯠꯆꯔꯤ, ꯊꯥꯒꯠꯆꯔꯤ꯫ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯑꯃꯨꯛ ꯄꯤꯖꯒꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯍꯜꯂꯣ꯫ ꯑꯩ ꯂꯥꯡꯃꯩꯗꯣꯡꯗꯒꯤ ꯃꯦꯝꯆꯥ꯫ ꯁꯥꯔꯒꯤ ꯄꯨꯛꯅꯤꯡꯒꯤ ꯋꯥꯔꯣꯜꯗꯣ ꯉꯔꯥꯡꯒꯤ ꯑꯍꯥꯟꯕꯒꯤꯁꯨ, ꯑꯀꯣꯟꯕꯒꯤꯁꯨ ꯄꯨꯂꯤꯁ ꯑꯃꯐꯥꯎ ꯌꯥꯎꯗꯦ꯫ ꯅꯣꯡꯃꯩ ꯀꯥꯞꯅꯕꯁꯨ ꯇꯥꯍꯧꯗꯕ꯭ꯔꯥ ꯀꯩꯅꯣ꯫ ꯑꯗꯣ ꯑꯁ, ꯑꯩꯗꯤ ꯌꯥꯝ ꯅꯨꯡꯉꯥꯏꯇꯦ꯫ ꯀꯔꯤꯅꯣ ꯍꯥꯏꯕꯤꯔꯤꯁꯦ? ꯄꯨꯛꯅꯤꯡꯒꯤ ꯋꯥꯔꯣꯜꯗ ꯅꯣꯡꯃꯩ ꯀꯥꯞꯅꯕ ꯌꯥꯎꯗꯦ ꯍꯥꯏꯁꯤ ꯀꯩ ꯍꯥꯏꯅꯣ? ꯉꯔꯥꯡꯒꯤ ꯏꯟꯁꯄꯦꯛꯇꯔ ꯇꯌꯥꯏꯒꯤꯗꯣ꯫ ꯏꯟꯁꯄꯦꯛꯇꯔ ꯇꯌꯥꯏ ꯄꯨꯂꯤꯁ ꯌꯥꯎꯗꯦ ꯍꯥꯏꯔꯤꯕ꯫ ꯑꯧ꯫ ꯋꯥꯔꯤꯒꯤ ꯇꯥꯡꯀꯛꯅꯅꯤ, ꯑꯗꯨꯝ ꯇꯥꯕꯤꯌꯨ, ꯑꯗꯨꯝ ꯌꯥꯎꯖꯔꯛꯆꯅꯤ ꯀꯣ꯫ ꯄꯨꯂꯤꯁ ꯉꯥꯛꯇ ꯄꯪꯌꯥꯎ ꯌꯥꯎ ꯌꯥꯄꯣꯟꯇꯦ꯫ ꯑꯗꯣ ꯍꯥꯏꯕꯤꯌꯨ, ꯍꯥꯏꯕꯤꯌꯨ꯫ ꯑꯗꯨꯗ ꯑꯀꯣꯟꯕꯒꯤ ꯏꯕꯦꯝꯆꯥꯔ ꯀꯩꯅꯣ, ꯑꯗꯨꯅ ꯀꯩꯅꯣꯗ, ꯃꯥꯒꯤ, ꯃꯣꯏ ꯑꯥꯗ ꯆꯠꯈꯤꯀꯥꯟꯗ ꯁꯤꯔꯒ ꯂꯩꯔꯝꯕꯗꯣ꯫ ꯍꯣꯏ, ꯍꯣꯏ, ꯍꯣꯏ꯫ ꯑꯗꯨ ꯃꯣꯏ ꯃꯈꯨꯔꯥꯗꯨꯅ ꯍꯥꯠꯂꯝꯗꯧ ꯃꯥꯜꯂꯦꯗ꯫ ꯑꯩ ꯊꯋꯥꯏ ꯌꯥꯝ ꯅꯨꯡꯉꯥꯏꯇꯕ꯫ ꯋꯥꯔꯤ ꯇꯥꯕꯤꯈꯣ, ꯑꯗꯣ ꯑꯩꯈꯣꯏ ꯁꯤꯗ ꯅꯩꯅ ꯂꯩꯕꯗꯤ ꯅꯨꯡꯉꯥꯏꯔꯔꯣꯏ ꯀꯣ꯫ ꯑꯗꯣ ꯊꯥꯒꯠꯆꯔꯤ ꯍꯥꯏꯕꯤꯔꯛꯄꯁꯤꯒꯤꯗꯃꯛꯇꯗꯤ꯫ ꯍꯣꯔꯦꯟ ꯑꯃꯨꯛ ꯋꯥꯔꯤ ꯇꯥꯕꯤꯈꯣ꯫ ꯋꯥꯔꯤꯗꯣ ꯍꯥꯟꯅ ꯍꯥꯏꯗꯣꯛꯑꯗꯤ ꯋꯥꯔꯤ ꯅꯨꯡꯉꯥꯏꯔꯔꯣꯏꯕ꯫ ꯑꯗꯨꯅ ꯑꯗꯣꯝꯅ ꯅꯨꯡꯉꯥꯏꯇꯕ ꯖꯒꯥ ꯃꯄꯥ, ꯉꯔꯥꯡ ꯃꯇꯥꯡ ꯑꯗꯨꯗ ꯅꯨꯡꯉꯥꯏꯇꯦ ꯑꯅ ꯍꯥꯏꯔꯛꯄꯗꯣ ꯍꯥꯏꯇꯥꯔꯦ꯫ ꯁꯣ ꯊꯥꯒꯠꯆꯔꯤ, ꯍꯟꯅ ꯍꯟꯅ ꯊꯥꯒꯠꯆꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯑꯩ ꯀꯛꯆꯤꯡ BSA ꯒ꯭ꯔꯥꯎꯟꯗꯒꯤ ꯒꯧꯔꯅꯤ ꯁꯦ꯫ ꯑꯣꯖꯥ ꯒꯧꯔꯅꯤ ꯇꯥꯏ, ꯇꯔꯥꯝꯅ ꯑꯣꯛꯆꯔꯤ꯫ ꯍꯥꯏꯕꯤꯌꯨ, ꯀꯔꯤ ꯋꯥꯐꯝ ꯍꯥꯏꯕꯤꯅꯤꯡꯉꯤ? ꯍꯧꯖꯤꯛ ꯃꯃꯥꯡꯗ ꯀꯣꯂꯔ ꯑꯃꯅ ꯍꯥꯏꯈꯤꯕꯗ, ꯄꯨꯛꯅꯤꯡ ꯋꯥꯔꯣꯟ ꯇꯦꯟꯁꯤꯜꯂꯅꯤꯅ ꯑꯣꯖꯥꯅꯁꯨ ꯍꯥꯏꯈꯤꯕ꯫ ꯑꯩꯗꯤ ꯃꯃꯥꯡꯗꯗꯤ ꯇꯥꯍꯧꯗ꯭ꯔꯕ꯫ ꯍꯣꯏ, ꯍꯣꯏ꯫ ꯑꯗꯨꯒ ꯁꯨ ꯌꯥꯝ ꯂꯥꯛꯇꯦ ꯍꯥꯏꯕꯗꯧ ꯇꯧꯕ꯫ ꯍꯣꯏ, ꯍꯣꯏ, ꯑꯣꯖꯥ꯫ ꯑꯗꯣ ꯀꯣꯜꯁꯤ ꯑꯩ ꯃꯣꯠꯇꯗꯤ ꯑꯌꯥꯝꯕ ꯃꯇꯝꯗ ꯆꯤꯟꯗꯅ ꯁꯨꯝ ꯂꯩꯕꯣꯏ ꯅꯤꯡꯕ꯫ ꯑꯗꯣ ꯀꯣꯜ, ꯑꯩꯈꯣꯏꯗꯤ ꯀꯣꯟꯁꯤ ꯆꯤꯟꯃꯟꯗꯅ ꯇꯧꯕ ꯍꯪꯒꯣꯏꯗꯅ ꯇꯧꯖꯗꯕꯅꯤ꯫ ꯑꯗꯨꯕꯨ ꯀꯣꯟ ꯌꯥꯝ ꯂꯥꯛꯇꯕꯗꯒꯤ ꯇꯦꯟꯁꯤꯜꯂꯅꯤ ꯍꯥꯏꯕꯒꯨꯝꯕ ꯑꯃ ꯇꯥꯈꯤꯕ ꯍꯥꯏꯇꯥꯔꯦ꯫ ꯆꯨꯝꯃꯦ ꯑꯣꯖꯥ꯫ ꯊꯧꯔꯝꯁꯤꯗ ꯀꯣꯜꯁꯤ ꯈꯔ ꯂꯥꯛꯄ ꯋꯥꯠꯄ, ꯑꯗꯨꯅ ꯍꯣꯏ꯫ ꯑꯩꯈꯣꯏꯗꯤ ꯑꯗꯨꯝ ꯑꯩꯈꯣꯏꯁꯤ ꯑꯣꯐꯤꯁꯇꯁꯨ, ꯑꯣꯐꯤꯁꯇꯁꯨ ꯄꯦꯟꯁꯤꯟ ꯆꯠꯆꯗ꯭ꯔꯤ꯫ ꯍꯣꯏ, ꯍꯣꯏ꯫ ꯑꯗꯣ ꯑꯣꯐꯤꯁꯇꯁꯨ ꯑꯗꯨꯝ ꯇꯥꯏ꯫ ꯍꯣꯏ, ꯍꯣꯏ꯫ ꯌꯨꯝꯗꯁꯨ ꯏꯪꯈꯣꯜ ꯁꯨꯕꯗ ꯀꯩꯗ ꯔꯦꯗꯤꯑꯣ ꯑꯗꯨꯝ ꯇꯥꯕ, ꯑꯗ ꯁꯨꯝ ꯃꯤ ꯃꯌꯥꯝ ꯑꯃ ꯌꯥꯝ ꯀꯣꯂꯔꯁꯤ ꯌꯥꯝ ꯉꯥꯏꯗꯨꯅ ꯂꯩꯕꯗꯧ ꯇꯧꯋꯦꯗꯅ꯫ ꯏꯇꯧ ꯇꯧꯗꯕꯅꯤꯗ꯫ ꯍꯣꯏ, ꯍꯣꯏ, ꯑꯣꯖꯥ꯫ ꯀꯣꯂꯔ ꯐꯪꯗꯕꯒꯤ ꯄꯥꯎ ꯑꯃ ꯉꯁꯤꯁꯤ ꯐꯪꯖꯕꯗꯨꯗ ꯑꯩ ꯁꯨꯝ ꯇꯧꯖꯔꯛꯄꯅꯤ, ꯑꯇꯩ ꯊꯣꯏꯗꯣꯛꯄ ꯍꯥꯏꯉꯥꯏꯗꯤ ꯂꯩꯇꯦ꯫ ꯊꯥꯒꯠꯆꯔꯤ ꯑꯣꯖꯥ꯫ ꯌꯦꯡꯃꯤꯟꯅꯁꯤ, ꯃꯌꯥꯝꯒꯤ ꯑꯄꯥꯝꯕꯗ ꯑꯗꯨꯝ ꯑꯩꯈꯣꯏ ꯁꯣꯏꯗꯅ ꯍꯣꯠꯅꯖꯔꯛꯀꯦ꯫ ꯍꯣꯏ꯫ ꯃꯇꯝꯒꯤ ꯃꯇꯨꯡ ꯏꯟꯅ ꯍꯣꯏ, ꯍꯣꯏ꯫ ꯍꯣꯠꯅꯖꯔꯛꯀꯦ ꯑꯣꯖꯥ꯫ ꯊꯥꯒꯠꯆꯔꯤ ꯑꯣꯖꯥꯕꯨ ꯍꯟꯅ ꯍꯟꯅ꯫ Thank you, thank you. Hello, ꯃꯤꯡ ꯑꯃꯗꯤ ꯂꯩꯐꯝ ꯍꯥꯏꯕꯤꯁꯤ꯫ ꯑꯣ, ꯁꯥꯔ, ꯑꯩ ꯀꯩꯕꯨꯜ ꯂꯝꯖꯥꯎꯗꯒꯤꯅꯦ꯫ ꯃꯤꯡ ꯆꯥꯎꯕ ꯀꯧꯋꯦ꯫ ꯇꯥꯛꯄꯤꯌꯨ, ꯀꯔꯤ ꯍꯥꯏꯕꯤꯅꯤꯡꯉꯤ? ꯑꯩꯁꯤ ꯁꯥꯔ ꯍꯣꯏꯗꯒꯤ ꯍꯦꯜꯊ ꯏꯟꯁꯨꯔꯦꯟꯁꯀꯤ ꯃꯇꯥꯡꯗ ꯈꯤꯇ ꯈꯪꯅꯤꯡꯕ꯫ ꯍꯦꯜꯊ ꯏꯟꯁꯨꯔꯦꯟꯁꯀꯤꯁꯤ, ꯁꯤꯒꯤ ꯄ꯭ꯔꯣꯒ꯭ꯔꯥꯝꯁꯤ ꯂꯣꯏꯔꯒꯅꯦ, ꯃꯦꯁꯦꯖꯀꯨꯝꯕ ꯊꯥꯕꯤꯔꯛꯄ ꯅꯠꯇ꯭ꯔꯒ ꯀꯣꯜꯒꯨꯝꯕ ꯑꯗꯨꯝ ꯇꯧꯕꯤꯔꯛꯑꯣ, ꯁꯣꯏꯗꯅ ꯍꯥꯏꯇꯥꯔꯦ꯫ ꯑꯗꯨꯒ ꯑꯣ, ꯄ꯭ꯔꯣꯒ꯭ꯔꯥꯝꯁꯤ ꯂꯣꯏꯔꯒ? ꯍꯣꯏ, ꯍꯣꯏ, ꯄꯨꯡ 2ꯒꯤ ꯃꯇꯨꯡꯗ ꯑꯗꯨꯝ ꯇꯧꯕꯤꯔꯣ꯫ ꯑꯗꯨꯒ ꯍꯦꯜꯊ ꯏꯟꯁꯨꯔꯦꯟꯁꯁꯤ, ꯁꯤꯒꯤ ꯀꯥꯟꯅꯕꯗꯤ ꯑꯩꯅꯁꯨ ꯃꯌꯥꯝꯁꯨ ꯑꯗꯨꯝ ꯍꯥꯏꯗꯅ ꯂꯩꯔꯦ꯫ ꯑꯗꯨꯒ ꯑꯩꯅ ꯌꯥꯝ ꯑꯦꯛꯁꯄ꯭ꯂꯦꯟ ꯇꯧꯔꯨꯕꯒꯤ ꯍꯥꯏꯇꯥꯔꯦ, ꯁꯤꯗꯗꯤ ꯅꯨꯡꯉꯥꯏꯇ꯭ꯔꯦ꯫ ꯑꯗꯨꯕꯨ ꯈꯖꯤꯛꯇꯪ ꯍꯦꯛ ꯑꯩꯅ ꯄꯟꯖꯔꯕꯗ ꯍꯥꯏꯇꯥꯔꯦ, ꯑꯩ ꯏꯁꯥꯅ ꯑꯩꯅ ꯍꯤꯡꯉꯤꯉꯩ ꯃꯇꯝꯗ, ꯑꯩꯅ ꯍꯧꯖꯤꯛ ꯀꯟꯗꯨꯅ ꯂꯩꯔꯤ ꯃꯇꯝꯗ ꯑꯩ ꯁꯤꯔꯒ ꯄꯩꯁꯥ ꯐꯪꯕ ꯍꯥꯏꯕꯗꯨꯅ ꯇꯣꯉꯥꯟꯅ ꯂꯥꯏꯐ ꯏꯟꯁꯨꯔꯦꯟꯁ ꯍꯥꯏꯕ꯫ ꯂꯥꯏꯐ ꯏꯟꯁꯨꯔꯦꯟꯁ, ꯑꯩꯅ ꯁꯤꯔꯕ ꯃꯇꯨꯡꯗ ꯄꯩꯁꯥ ꯐꯪꯍꯧꯕ, ꯏꯃꯨꯡ ꯃꯅꯨꯡ ꯀꯥꯟꯅꯍꯧꯕ꯫ ꯍꯦꯜꯊ ꯏꯟꯁꯨꯔꯦꯟꯁ, ꯑꯩꯅ ꯍꯤꯡꯉꯤꯉꯩ ꯃꯇꯝꯗ, ꯑꯩꯅ ꯅꯥꯔꯛꯄ ꯃꯇꯝꯗ, ꯑꯩꯅ ꯈꯨꯗꯣꯡ ꯊꯤꯔꯛꯄ ꯃꯇꯝꯗ ꯑꯩ ꯏꯁꯥꯅ ꯏꯁꯥꯕꯨ ꯂꯥꯌꯦꯡꯖꯅꯅꯕ ꯍꯦꯜꯊ ꯏꯟꯁꯨꯔꯦꯟꯁ꯫ ꯃꯁꯤꯅꯤ꯫ ꯃꯁꯤꯒꯤ ꯈꯨꯗꯝ ꯍꯥꯏꯕꯕꯨ ꯍꯧꯈꯤꯕ ꯀꯣꯔꯣꯅꯥ ꯅꯥꯏ, ꯑꯩ ꯀꯣꯔꯣꯅꯥ, ꯖꯨꯂꯥꯏꯗ ꯀꯣꯔꯣꯅꯥ ꯅꯥꯏ꯫ ꯌꯥꯝꯂꯕ ꯁꯦꯟꯐꯝ ꯆꯪꯉꯤ꯫ ꯑꯩ ꯄꯩꯁꯥ ꯌꯥꯝꯅ ꯄꯨꯊꯣꯛꯇꯦ꯫ ꯃꯗꯨꯒꯤ ꯃꯇꯨꯡꯗ ꯑꯩ ꯀꯤꯗꯅꯤ ꯅꯥꯝꯃ, ꯑꯩꯒꯤ ꯑꯣꯏ ꯊꯪꯕ ꯀꯤꯗꯅꯤ ꯕ꯭ꯂꯣꯛ ꯇꯧꯔ ꯂꯩꯔꯝꯕꯗꯒꯤ ꯁꯥꯏꯖ ꯑꯍꯨꯝ ꯊꯣꯛꯅ ꯆꯥꯎꯈꯠꯂꯝꯕ ꯑꯃꯗꯤ ꯏꯁꯤꯡ ꯆꯪꯁꯤꯟꯕ, ꯀꯤꯗꯅꯤꯗ ꯆꯥꯊꯠꯂꯝꯕ ꯑꯁꯤꯅ ꯇꯧꯕ ꯀꯌꯥ ꯃꯔꯨꯝ ꯍꯥꯏꯇꯥꯔꯦ, ꯑꯩ ꯏꯁꯥ ꯁꯨꯡꯈꯪ ꯈꯪꯗꯅ ꯂꯩꯔꯝꯕꯗꯨ ꯄꯩꯁꯥ ꯌꯥꯝꯅ ꯆꯪꯈꯤ꯫ ꯃꯗꯨ ꯑꯩ ꯁꯨꯞꯅꯇꯪꯒꯤ ꯂꯨꯄꯥ 3,400 ꯈꯛ ꯇꯤꯡꯉꯤ ꯍꯥꯏꯇꯥꯔꯦ꯫ ꯃꯁꯤ ꯀꯔꯤꯅꯅꯣ ꯍꯥꯏ ꯀꯥꯟꯗ ꯍꯦꯜꯊ ꯏꯟꯁꯨꯔꯦꯟꯁꯇꯨꯅꯅꯦꯕ꯫ ꯑꯗꯣ ꯍꯥꯏꯔꯤꯕꯁꯤꯗꯤ CMHT card ꯑꯗꯨꯒ PMJAYꯅ ꯌꯥꯕꯗꯤ ꯅꯠꯇꯦ ꯍꯥꯏꯖꯔꯤꯕ꯫ ꯑꯗꯨꯅ ꯍꯥꯏꯔꯤꯕ PMJAY, CMHT card ꯈꯨꯗꯣꯡꯆꯥꯗꯕꯁꯤꯡꯒꯤ, ꯑꯗꯨꯒ ꯍꯦꯟꯅ ꯏꯃꯨꯡꯗ ꯅꯥꯇꯩ ꯆꯥꯖꯗꯕ ꯃꯌꯥꯝ ꯄꯨꯝꯅꯃꯛꯀꯤ ꯂꯧꯃꯤꯁꯤꯡꯒꯤ ꯄꯤꯔꯤꯕ ꯑꯁꯤ ꯀꯥꯟꯅꯗꯕꯗꯤ ꯅꯠꯇꯦ, ꯑꯐꯕꯅꯤ, ꯀꯌꯥ ꯃꯔꯨꯝ ꯀꯥꯟꯅꯍꯜꯂꯤ ꯍꯥꯏꯇꯥꯔꯦ꯫ ꯑꯗꯨꯕꯨ ꯍꯤꯔꯝ ꯈꯔꯗ ꯀꯅꯥꯒꯨꯝꯕ CMHT card ꯐꯪꯗꯕ, PMJAY ꯄꯥꯏꯗꯕ ꯃꯤꯗꯤ ꯀꯝꯗꯧꯗꯧꯔꯤꯒꯦ ꯍꯥꯏꯕꯗꯨꯅꯤ꯫ ꯑꯗꯨ ꯃꯈꯣꯏꯒꯤ ꯑꯣꯏꯅꯗꯤ ꯀꯔꯤ ꯇꯧꯕ ꯇꯥꯏ? ꯏꯟꯁꯨꯔꯦꯟꯁ ꯌꯥꯎꯕ ꯇꯥꯏ꯫ ꯀꯔꯝꯕ ꯏꯟꯁꯨꯔꯦꯟꯁ? ꯍꯦꯜꯊ ꯏꯟꯁꯨꯔꯦꯟꯁ꯫ ꯃꯗꯨꯒꯤ ꯃꯇꯥꯡꯅꯤ꯫ ꯑꯗꯨꯅ ꯅꯣꯡꯃꯗ ꯂꯨꯄꯥ 57, 8 ꯈꯛꯀꯤ ꯋꯥꯅꯤ, ꯀꯔꯤꯁꯨ ꯅꯠꯇꯦ꯫ ꯑꯗꯨꯒ ꯏꯃꯨꯡ ꯃꯅꯨꯡ ꯄꯨꯟꯅ ꯑꯗꯨꯝ ꯍꯥꯏꯇꯥꯔꯦ, ꯌꯥꯎꯕ ꯌꯥꯕ ꯀꯌꯥ ꯃꯔꯨꯝ ꯂꯩꯔꯦ꯫ ꯁꯣ, ꯗꯤꯇꯦꯜꯁ ꯈꯪꯕꯤꯅꯤꯡꯕ ꯂꯩꯔꯗꯤ ꯑꯗꯨꯝ ꯍꯥꯏꯕꯤꯌꯨ꯫ ꯑꯗꯨꯒ ꯌꯥꯝ ꯅꯨꯡꯉꯥꯏꯖꯕ ꯑꯃꯅ ꯍꯥꯏꯇꯥꯔꯦ, ꯑꯩꯁꯤ ꯐꯦꯁꯕꯨꯛꯇꯕꯨꯗꯤ ꯑꯩ ꯊꯥꯒꯠꯆꯔꯒꯦꯅ ꯇꯧꯕꯅꯦ꯫ ꯑꯩꯁꯦ ꯅꯣꯔꯠ ꯏꯁꯇꯔꯟꯒꯤ ꯑꯣꯏꯅ, ꯅꯣꯔꯠ ꯏꯁꯀꯤ ꯑꯣꯏꯅ ꯍꯥꯏꯇꯥꯔꯦ, ꯁꯣ, ꯑꯦꯋꯥꯔꯗ ꯃꯆꯥ ꯑꯃꯈꯛ ꯐꯪꯉꯤ꯫ ꯀꯔꯝꯕ ꯑꯦꯋꯥꯔꯗ? ꯃꯤ ꯃꯌꯥꯝ ꯑꯃ ꯁꯤꯒꯨꯝꯕ ꯏꯟꯁꯨꯔꯦꯟꯁꯇ ꯌꯥꯎꯔꯒ ꯄꯨꯁꯤꯜꯍꯟꯕꯒꯤꯗꯃꯛ ꯍꯥꯏꯇꯥꯔꯦ, ꯗꯤꯁꯦꯝꯕꯔ ꯊꯥ ꯐꯥꯎꯕꯗ ꯃꯗꯨꯒꯤ ꯑꯦꯆꯤꯞꯃꯦꯟ ꯃꯆꯥ ꯑꯃꯁꯨ ꯐꯪꯉꯤ꯫ ꯃꯗꯨ ꯄꯩꯁꯥ ꯑꯣꯏꯅ ꯐꯪꯕꯗꯤ ꯅꯠꯇꯦ, ꯏꯀꯥꯏ ꯈꯨꯝꯅꯕꯅꯤ꯫ ꯑꯩꯅ ꯄꯨꯁꯟꯖꯔꯤꯕꯗꯤ ꯑꯩꯅ ꯏꯟꯁꯨꯔꯦꯟꯁ ꯌꯥꯎꯍꯜꯂꯒ ꯑꯩꯅ ꯄꯩꯁꯥ ꯐꯪꯕꯗꯨ ꯅꯠꯇꯦ꯫ ꯍꯌꯦꯡ ꯃꯈꯣꯏ ꯃꯈꯣꯏꯅ ꯈꯨꯗꯣꯡꯊꯤꯕ ꯊꯣꯛꯂꯛꯄ ꯃꯇꯝꯗ ꯃꯈꯣꯏ ꯃꯈꯣꯏꯒꯤꯗꯃꯛ ꯃꯤ ꯑꯃꯠꯇꯒꯤ ꯄꯩꯁꯥ ꯇꯤꯡꯗꯅ ꯃꯗꯨꯗ ꯂꯥꯌꯦꯡꯖꯕ ꯌꯥꯕꯗꯨꯅꯤ꯫ ꯁꯣ, ꯊꯥꯒꯠꯆꯔꯤ꯫ ꯑꯀꯨꯞꯄ ꯗꯤꯇꯦꯜꯁ ꯈꯪꯕꯤꯅꯤꯡꯉꯗꯤ ꯀꯣꯟꯅ, ꯑꯥꯐꯇꯔ ꯄ꯭ꯔꯣꯒ꯭ꯔꯥꯝꯁꯦ ꯂꯣꯏꯔ ꯃꯇꯨꯡꯗ ꯐꯣꯟ ꯇꯧꯕꯤꯔꯛꯎ꯫ ꯐꯣꯟꯗ ꯑꯩꯅ ꯄꯥꯏꯔꯛꯇ꯭ꯔꯒꯁꯨ ꯐꯣꯟ ꯇꯧꯕꯒꯤ ꯃꯔꯝꯗꯨ ꯇꯦꯛꯁ ꯇꯧꯕꯤꯔꯛꯎ꯫ ꯃꯌꯥꯝ, ꯑꯩꯅ ꯍꯦꯛ ꯐꯣꯟ ꯄꯥꯏꯔꯛꯇ꯭ꯔꯒꯗꯤ ꯑꯗꯨꯒꯤ ꯃꯇꯥꯡꯗꯨꯒꯤꯅꯤ, ꯁꯤꯒꯤ ꯃꯇꯥꯡꯗꯨꯒꯤ ꯍꯥꯏꯖꯒꯦ ꯇꯧꯕꯅꯤ, ꯍꯪꯒꯦ ꯇꯧꯕꯅꯤ ꯍꯥꯏꯗꯅ ꯍꯥꯏꯕꯤꯔꯛꯎ꯫ ꯑꯩ ꯀꯣꯜ ꯕꯦꯛ ꯑꯗꯨꯝ ꯇꯧꯖꯔꯛꯀꯦ ꯍꯥꯏꯇꯥꯔꯦ꯫ ꯁꯣ, ꯊꯥꯒꯠꯆꯔꯤ꯫ ꯃꯊꯪꯒꯤ ꯀꯣꯂꯔ ꯑꯃ ꯂꯧꯈꯠꯆꯔꯤ꯫ ꯍꯦꯜꯂꯣ, ꯃꯤꯡ ꯑꯃꯗꯤ ꯂꯩꯐꯝ ꯍꯥꯏꯕꯤꯁꯤ꯫ ꯁꯥꯔ ꯖꯦꯝꯁ, ꯑꯩ ꯌꯥꯡꯄꯣꯛꯄꯤꯗꯒꯤ꯫ ꯇꯥꯛꯄꯤꯌꯨ, ꯀꯔꯤ ꯍꯥꯏꯕꯤꯅꯤꯡꯉꯤ? ꯑꯩ ꯌꯥꯡꯄꯣꯛꯄꯤꯗꯒꯤ ꯁꯣꯐꯤ ꯊꯥꯡꯖꯝ꯫ ꯁꯣꯐꯤ, ꯍꯥꯏꯕꯤꯌꯨ, ꯀꯔꯤ ꯍꯥꯏꯕꯤꯅꯤꯡꯉꯤ? ꯁꯥꯔ, ꯑꯩꯅ ꯍꯥꯏꯖꯅꯤꯡꯕꯗꯤ ꯑꯩꯈꯣꯏꯒꯤ ꯚꯤꯗꯤꯑꯣ ꯅꯝꯃꯒ ꯊꯥꯒꯠꯂꯛꯄꯁꯦ꯫ ꯍꯥꯏꯕꯤꯌꯨ, ꯍꯥꯏꯕꯤꯌꯨ, ꯃꯈꯥ ꯇꯥꯅ ꯍꯥꯏꯕꯤꯌꯨ꯫ ꯃꯤ ꯑꯃꯅ ꯀꯩꯒꯨꯝꯕ ꯑꯃ ꯇꯧꯕ ꯃꯇꯝꯗ ꯃꯥꯒꯤ ꯑꯁꯣꯏꯕꯗꯣ ꯉꯥꯏꯔꯒ, ꯃꯥꯒꯤ ꯑꯁꯣꯏꯕꯗꯣ ꯂꯨꯝꯃ ꯂꯩꯔꯒ, ꯑꯁꯣꯏꯕ ꯈꯛꯇꯪꯗꯣ ꯁꯣꯁꯤꯌꯦꯜ ꯃꯦꯗꯤꯌꯥꯗ ꯊꯥꯒꯠꯂꯒ ꯚꯥꯏꯔꯦꯜ ꯆꯠꯍꯟꯅꯕ ꯍꯣꯠꯅꯕꯤꯕꯗꯣ꯫ ꯌꯥꯝꯅ ꯆꯨꯝꯃꯦ ꯃꯗꯨꯒꯤ ꯋꯥꯐꯝꯗꯨ, ꯁꯣꯐꯤ꯫ ꯃꯗꯨ ꯈ꯭ꯋꯥꯏꯗꯒꯤ ꯑꯗꯨꯝ ꯇꯧꯏ, ꯑꯩꯈꯣꯏꯗꯁꯨ ꯑꯗꯨꯝ ꯊꯣꯛꯏ꯫ ꯁꯨꯝ ꯋꯥ ꯉꯥꯡꯕꯗ ꯋꯥꯍꯩꯗ ꯑꯃ, ꯋꯥꯍꯩ ꯑꯃ ꯁꯣꯏꯈꯤꯕꯒꯨꯝꯕ, ꯐꯖꯕ 100 ꯇꯧꯕꯗ ꯐꯖꯕ 100ꯗꯨ ꯊꯥꯒꯠꯄꯤꯕꯒꯤ ꯃꯍꯨꯠꯇ ꯑꯁꯣꯏꯕ ꯑꯃꯈꯛꯇꯣ ꯃꯗꯩꯗ ꯄꯤꯟ ꯇꯧꯔꯒ ꯉꯥꯡꯕ ꯑꯗꯨꯝ ꯂꯩ꯫ ꯁꯝꯅ ꯍꯥꯏꯔꯕꯗ ꯑꯗꯨꯝ ꯇꯧꯋꯦꯕ꯫ ꯁꯦ, ꯑꯩꯈꯣꯏ ꯑꯣꯖꯥ ꯔꯥꯖ ꯅꯣꯡꯊꯣꯝꯕꯝꯅ ꯂꯥꯛꯂꯤꯕ ꯑꯣꯛꯇꯣꯕꯔꯒꯤ ꯇꯥꯡ 41 ꯑꯅ ꯍꯥꯏꯈꯤꯕꯗ ꯍꯥꯏꯇꯥꯔꯦ꯫ ꯁꯣ, ꯑꯣꯛꯇꯣꯕꯔꯒꯤ ꯇꯥꯡ 41ꯗꯨ ꯚꯤꯗꯤꯑꯣ ꯑꯃ ꯀꯛ ꯑꯃ ꯀꯛꯑꯒ ꯍꯦꯛꯇ ꯄꯨꯝꯆꯥꯏ ꯍꯦꯛꯇ ꯆꯥꯏ꯫ ꯑꯗꯩ ꯑꯩꯈꯣꯏꯅ ꯉꯥꯡꯕ ꯑꯣꯏꯔꯁꯨ ꯄꯨꯛꯅꯤꯡꯒꯤ ꯋꯥꯔꯣꯜ ꯊꯥꯒꯠꯂꯅꯤ ꯍꯣꯔꯦꯟ ꯐꯦꯁꯕꯨꯛꯇ꯫ ꯀꯔꯤꯒꯤꯅꯣ ꯊꯥꯒꯠꯂꯤꯁꯦ? ꯂꯝꯗꯝꯁꯤꯗ ꯁꯨꯃꯥꯏꯅ ꯇꯧꯔꯤ, ꯃꯤꯌꯥꯝꯒꯤ ꯑꯋꯥ ꯑꯅꯥ ꯑꯁꯤ ꯁꯨꯃꯥꯏꯅ ꯇꯧꯏ ꯈꯪꯍꯟꯅꯕꯅꯤ ꯑꯩꯈꯣꯏꯅ ꯊꯥꯒꯠꯂꯤꯁꯦ꯫ ꯍꯦꯔꯣ ꯀꯨꯝꯕ ꯅꯠꯇꯦ, ꯁꯛ ꯐꯖꯩꯅ ꯎꯠꯄ ꯅꯠꯇꯦ, ꯀꯔꯤꯃꯧ ꯅꯠꯇꯦ꯫ ꯁꯣ, ꯑꯩꯈꯣꯏ ꯀꯔꯤꯒꯨꯝꯕ ꯈꯔꯗꯤ ꯇꯧꯔꯤ, ꯑꯩꯈꯣꯏ ꯐꯨꯔꯨꯞꯁꯤꯒꯤꯗꯃꯛ ꯑꯩꯈꯣꯏ ꯀꯔꯤꯒꯨꯝꯕ ꯈꯔꯗꯤ ꯍꯣꯠꯅꯔꯤ ꯍꯥꯏꯕꯗꯨꯅꯤ ꯑꯩꯈꯣꯏꯅ ꯇꯥꯛꯏꯁꯦ꯫ ꯋꯥꯈꯜꯂꯣꯟ ꯃꯥꯟꯅꯕ ꯃꯌꯥꯝ ꯂꯥꯛꯄꯤꯌꯨ, ꯇꯥꯕꯤꯌꯨ, ꯅꯩꯅꯕꯤꯌꯨ ꯍꯥꯏꯕꯅꯤ꯫ ꯃꯗꯨ ꯋꯥ ꯉꯥꯡꯕꯗ ꯍꯣꯔꯦꯟ ꯈꯤꯇꯪ ꯁꯣꯏꯈꯤꯕ ꯃꯄꯥ ꯌꯥꯎꯕꯗꯣ, ꯑꯁ, ꯈꯪꯉꯦꯗ ꯑꯣꯖꯥ, ꯑꯗꯨ ꯑꯗꯥ ꯑꯗꯨ ꯍꯣꯔꯦꯟ ꯄꯣꯏꯟ ꯑꯗꯨꯝ ꯇꯧꯔꯛꯀꯅꯤ꯫ ꯑꯗꯣ ꯑꯩꯅ ꯍꯥꯏꯖꯅꯤꯡꯕ ꯑꯃꯈꯛꯇꯤ ꯂꯩ, ꯁꯣꯐꯤ꯫ ꯉꯁꯤ ꯐꯥꯎꯕꯗ ꯂꯨꯆꯤꯡꯕ ꯑꯣꯏꯈꯤꯕ, ꯈ꯭ꯋꯥꯏꯗꯒꯤ ꯃꯀꯣꯛ ꯊꯪꯕ ꯃꯤ ꯑꯣꯏꯈꯤꯕ, ꯃꯤꯅ ꯃꯁꯛ ꯈꯪꯕ, ꯔꯥꯖꯅꯤꯇꯤꯒꯤ ꯅꯠꯇꯦꯀꯣ, ꯄꯣꯂꯤꯇꯤꯛꯁꯀꯤ ꯅꯠꯇꯦ, ꯄꯣꯂꯤꯇꯤꯛꯁꯀꯤ ꯔꯥꯖꯅꯤꯇꯤꯒꯤ ꯋꯥꯁꯤꯗꯤ ꯇꯣꯛꯑꯁꯤ, ꯁꯤꯗꯤ ꯍꯥꯏꯇꯥꯔꯦ, ꯁꯤꯅ ꯇꯣꯉꯥꯟꯕ ꯑꯃꯅꯤ꯫ ꯑꯩꯅ ꯍꯥꯏꯖꯔꯤꯅ ꯃꯁꯛ ꯃꯃꯤꯡ ꯅꯥꯏꯕ ꯂꯩꯕꯥꯛꯀꯤꯅꯦꯅ ꯂꯩꯈꯤꯕ, ꯁꯝꯅ ꯍꯥꯏꯔꯕꯗ ꯑꯩꯈꯣꯏꯒꯤ ꯁꯦ ꯍꯤꯖꯝ ꯏꯔꯥꯕꯣꯠ, ꯂꯝꯌꯥꯟꯕ ꯍꯤꯖꯝ ꯏꯔꯥꯕꯣꯠ ꯍꯦꯛ ꯍꯥꯏꯁꯤ꯫ ꯁꯤꯒꯨꯝꯕꯅꯅꯦ, ꯑꯗꯨꯒꯨꯝꯕ ꯊꯕꯛ ꯇꯧꯔꯣꯏ, ꯃꯤꯉꯣꯟꯗ ꯇ꯭ꯔꯣꯜ ꯇꯧꯔꯣꯏ꯫ ꯑꯗꯨꯅ ꯑꯐꯕ ꯃꯤꯁꯤꯡꯅ ꯃꯤ ꯌꯦꯡꯁꯤꯜꯂꯀꯥꯟꯗ ꯆꯠꯂꯣꯏ꯫ ꯂꯩꯀꯥꯏ ꯂꯝꯗꯝ ꯑꯃꯗ ꯌꯥꯝ ꯐꯕꯅꯤ, ꯀ꯭ꯂꯕꯀꯤ ꯁꯦꯀ꯭ꯔꯦꯇꯔꯤ ꯑꯣꯏꯕꯅꯤ, ꯂꯩꯀꯥꯏꯒꯤ ꯆꯥꯎꯈꯠꯅꯕ ꯁꯣꯁꯦꯜ ꯋꯥꯔꯛ ꯇꯧꯕꯅꯤ, ꯑꯐꯕꯗ ꯇꯧꯕꯅꯤ ꯍꯥꯏꯕ ꯃꯤꯁꯤꯡꯗꯣ ꯑꯗꯨꯒꯨꯝꯕ ꯊꯕꯛ ꯄꯥꯛ ꯇꯧꯔꯣꯏ꯫ ꯑꯗꯨꯅ ꯁꯣꯐꯤ, ꯁꯣ ꯃꯗꯨꯗ ꯗꯥꯎꯟ ꯁꯨꯡꯇꯧ ꯇꯧꯕꯤꯔꯨꯅꯨ꯫ ꯑꯩ ꯃꯈꯥ ꯁꯣꯐꯤꯗ ꯂꯥꯛꯆꯒꯦ꯫ ꯁꯣꯐꯤ, ꯑꯇꯩ ꯀꯔꯤ ꯀꯔꯤ ꯍꯥꯏꯕꯤꯅꯤꯡꯉꯤ? ꯀꯔꯤꯝꯇ ꯄꯨꯛꯅꯤꯡ ꯆꯣꯟꯊꯕꯤꯔꯨꯅꯨ ꯑꯗꯨꯒꯨꯝꯕꯗꯨꯗ꯫ ꯑꯗꯨꯗꯣ ꯁꯨꯝ ꯅꯨꯡꯉꯥꯏꯖꯗꯕ ꯍꯥꯏꯇꯥꯔꯦ꯫ ꯌꯦꯁ, ꯌꯦꯁ, ꯌꯦꯁ꯫ ꯍꯥꯏꯅꯤꯡꯉꯥꯏ ꯂꯩꯖꯗꯦ꯫ ꯁꯥꯔꯒꯤ ꯊꯧꯔꯝ ꯈꯨꯗꯤꯡꯃꯛ ꯂꯣꯏ ꯅꯨꯡꯉꯥꯏꯖꯩꯌꯦ꯫ ꯑꯗꯨꯝ ꯇꯥꯖꯩꯌꯦ, ꯁꯥꯔ꯫ Thank you, thank you, ꯁꯣꯐꯤ꯫ ꯌꯥꯝ ꯌꯥꯎꯕꯅꯤ꯫ ꯁꯦ ꯌꯨꯇ꯭ꯌꯨꯕꯔ ꯑꯣꯏꯔꯁꯨ, ꯑꯗꯒꯤꯗꯤ ꯀꯔꯤ ꯍꯥꯏꯅꯤ, ꯃꯨꯛꯕꯥꯡ ꯇꯧꯖꯕ ꯍꯥꯏꯇꯥꯔꯦ꯫ ꯃꯤ ꯇꯧꯖꯔꯤꯅꯤ ꯉꯝꯖꯗꯅ, ꯑꯩꯈꯣꯏ ꯃꯤꯅ ꯃꯨꯛꯕꯥꯡ ꯇꯧꯕꯗꯤ ꯌꯦꯡꯅꯤꯡꯗ꯭ꯔꯦ, ꯁ꯭ꯀꯤꯞ ꯑꯗꯨꯝ ꯇꯧꯕꯤꯌꯨ꯫ ꯑꯁ, ꯃꯊꯤꯕꯣꯡ ꯆꯥꯔꯦ, ꯑꯗꯨ ꯇꯧꯔꯦ, ꯑꯗꯥ ꯇꯧꯔꯦ, ꯑꯁ, ꯑꯗꯨ ꯇꯧꯔꯦ, ꯅꯪꯁꯦ ꯑꯗꯨ ꯃꯌꯥꯝꯁꯦ ꯀꯔꯤ ꯃꯊꯧ ꯂꯩꯒꯦ ꯁꯤꯅꯤ꯫ ꯃꯗꯨ ꯑꯩꯈꯣꯏ ꯃꯗꯨꯗꯩꯗꯨꯗ ꯄꯤꯕꯒꯤꯅꯦ ꯃꯇꯝꯗꯣ ꯑꯗꯨꯐꯥꯎ ꯂꯩꯖꯗꯦ ꯑꯩꯈꯣꯏꯗꯤ ꯍꯥꯏꯇꯥꯔꯦ꯫ ꯁꯣ, ꯆꯥꯔꯦꯗꯅꯀꯣ, ꯒꯨꯗ, ꯑꯗꯨꯝ ꯆꯥꯔꯦꯅꯦ, ꯏꯃꯥꯏ, ꯃꯁꯤꯃꯁꯨ ꯆꯥꯔꯦꯅꯦ ꯍꯥꯏꯔ ꯑꯩꯈꯣꯏꯗꯤ ꯑꯗꯨꯝ ꯅꯣꯛꯑꯒ ꯑꯗꯨꯝ ꯁ꯭ꯀꯤꯞ ꯇꯧꯏ꯫ ꯀꯅꯥꯅꯣꯝꯅ ꯀꯩꯅꯣꯝ ꯇꯧꯖꯔꯒꯁꯨ꯫ ꯑꯗꯨ ꯈꯛꯇ ꯅꯠꯇꯦ, ꯍꯧꯖꯤꯛꯇꯤ ꯚꯤꯗꯤꯑꯣ ꯑꯃꯁꯨ ꯑꯩ ꯎꯖꯩꯌꯦ ꯉꯔꯥꯡ ꯅꯍꯥꯟ꯫ ꯑꯅꯧꯕꯅꯤꯀꯣ ꯁꯤꯁꯨ꯫ ꯑꯩ ꯃꯁꯛ ꯃꯃꯤꯡ ꯀꯥꯏꯗꯤ ꯑꯝꯇ ꯈꯪꯕꯨ ꯈꯪꯗꯦ꯫ ꯃꯤꯒꯤ ꯚꯤꯗꯤꯑꯣ ꯀꯩꯀꯩ ꯀꯩ ꯇꯧꯕꯁꯤꯡꯁꯦ ꯄꯨꯂꯞ ꯇꯧꯔꯒ ꯀꯛꯑ ꯀꯛꯑꯒ ꯁꯦꯝꯃ ꯁꯦꯝꯃꯒ ꯅꯣꯛ ꯅꯣꯛꯑ ꯁꯤꯗꯕꯒꯤ ꯊꯥꯒꯠꯄ ꯀꯥꯡꯕꯨ ꯑꯃꯁꯨ ꯑꯃꯨꯛ ꯊꯣꯛꯂꯛꯏꯕ꯫ ꯁꯤꯁꯨ ꯖꯥꯠ ꯖꯥꯠꯅꯤ ꯍꯥꯏꯇꯥꯔꯦ꯫ ꯑꯗꯣ ꯁꯣꯐꯤ, ꯁꯣ ꯑꯗꯨꯝ ꯁ꯭ꯀꯤꯞ ꯇꯧꯁꯤ, ꯀꯔꯤꯝ ꯀꯥꯟꯅꯗꯦ꯫ ꯑꯩꯈꯣꯏ ꯑꯐꯕ ꯊꯕꯛ ꯈꯔ ꯇꯧꯁꯤ, ꯏꯔꯝꯗꯝꯁꯤꯒꯤꯗꯃꯛ ꯀꯔꯤꯒꯨꯝꯕ ꯈꯔ ꯍꯣꯠꯅꯁꯤ꯫ ꯑꯩꯅ ꯌꯥꯝ ꯅꯨꯡꯉꯥꯏꯖꯔꯤꯗꯤ ꯐꯤ ꯁꯥꯔꯒ ꯂꯩꯕ ꯃꯤ, ꯃꯇꯤꯛ ꯆꯥꯖꯗꯕ ꯃꯤ, ꯑꯗꯨꯒ ꯀꯌꯥꯃꯔꯨꯝ ꯍꯥꯏꯇꯥꯔꯦ꯫ ꯉꯔꯥꯡꯁꯨ ꯑꯩꯈꯣꯏꯒꯤ ꯁꯤꯗꯩꯗ ꯑꯃ ꯂꯥꯛꯄꯤꯔꯝꯃꯦꯕ, ꯁꯣꯐꯤꯒꯤ ꯋꯥꯐꯝꯗꯨꯗ ꯑꯩꯁꯨ ꯃꯈꯥ ꯇꯥꯖꯕꯗ, "ꯅꯈꯣꯏꯅ ꯗꯥꯏꯃꯟꯗ ꯂꯨꯄꯥ 100 100 ꯐꯪꯉꯤꯗꯨꯕꯨ ꯀꯔꯤ ꯀꯥꯟꯅꯗꯣꯏꯅꯣ?" ꯍꯥꯏ ꯂꯩꯀꯥꯏꯒꯤ ꯃꯤꯅ꯫ "ꯀꯔꯤ ꯀꯥꯟꯅꯗꯣꯔꯤꯒꯦ?" ꯑꯗꯨ ꯀꯥꯟꯅꯕꯒꯤ ꯅꯠꯇꯦ, ꯍ꯭ꯌꯨꯃꯦꯅꯤꯇꯤ꯫ ꯑꯩ ꯃꯤꯑꯣꯏꯕꯅꯤ ꯍꯥꯏꯕꯗꯨ ꯎꯠꯂꯤꯕꯅꯦ꯫ ꯁꯣ, ꯃꯤꯑꯣꯏꯕꯅꯤ ꯍꯥꯏꯅ ꯎꯠꯄ ꯉꯝꯗꯕꯁꯤꯡꯗꯣ ꯁ꯭ꯀꯤꯞ, ꯀꯔꯤꯝꯇ ꯀꯥꯏꯕ ꯂꯩꯇꯦ꯫ Let them go. ꯆꯠꯈꯤꯁꯅꯨ, ꯇꯧꯈꯤꯁꯅꯨ꯫ ꯑꯩꯅ ꯍꯥꯏꯖꯕꯗꯨꯅꯤ, ꯑꯩ ꯑꯃꯅ ꯄꯣꯛꯑꯝꯕꯗꯒꯤ, ꯑꯩ ꯑꯃꯅ ꯂꯩꯕꯥꯛꯁꯤꯗ ꯂꯩꯔꯝꯕꯗꯒꯤ, ꯑꯩ ꯑꯃꯅ ꯂꯥꯏꯔꯕ 100, ꯂꯥꯏꯔꯕ 1,000, ꯂꯥꯏꯔꯕ ꯂꯥꯈ ꯑꯃꯒꯤ ꯃꯃꯤꯠꯇꯒꯤ ꯃꯄꯤ ꯇꯩꯊꯣꯛꯄ ꯉꯝ ꯇꯥꯔꯒꯗꯤ, ꯑꯩꯕꯨ ꯏꯁꯣꯔꯅ ꯃꯤ ꯑꯣꯏꯅ ꯄꯣꯛꯄꯤꯔꯛꯄꯒꯤꯗꯃꯛ ꯏꯁꯣꯔꯅ ꯑꯩꯈꯣꯏꯁꯦ ꯑꯗꯨꯒꯤꯗꯃꯛ ꯊꯥꯔꯛꯄꯅꯦꯕ ꯑꯩꯈꯣꯏꯗꯤ꯫ ꯑꯗꯣ ꯁꯤꯗꯩꯗꯤ ꯑꯩꯈꯣꯏ ꯃꯁꯦꯟ ꯅꯨꯡꯁꯤꯅꯗ ꯂꯩꯔꯦ꯫ ꯚꯣꯠꯀꯤꯅꯦꯅ ꯑꯃ ꯑꯃ ꯉꯥꯡꯅ ꯂꯩꯔꯦ, ꯑꯃꯅ ꯑꯃꯅ ꯍꯨꯟꯗꯅ ꯂꯩꯔꯦ, ꯃꯗꯒꯤ ꯑꯃ ꯑꯃ ꯍꯤꯟꯁꯥꯡ ꯂꯥꯟꯅꯈꯤꯗ꯭ꯔꯦ, ꯌꯦꯡꯅꯗꯅ ꯂꯩꯔꯦꯕ꯫ ꯁꯣ, ꯇꯧꯅꯤꯡ ꯇꯧꯖꯁꯅꯨ ꯍꯥꯏꯇꯥꯔꯦ꯫ ꯁꯣ, ꯋꯥꯔꯤꯁꯤ ꯇꯦꯟꯁꯤꯟꯖꯒꯦ꯫ ꯃꯊꯪꯒꯤ ꯀꯣꯂꯔ ꯑꯃ ꯍꯣꯜ ꯇꯧ ꯂꯩꯔꯦ꯫ ꯍꯦꯂꯣ, ꯃꯤꯡ ꯑꯃꯗꯤ ꯂꯩꯐꯝ ꯍꯥꯏꯕꯤꯁꯤ꯫ ꯍꯦꯂꯣ꯫ ꯁꯥꯔ, ꯊꯥꯡꯒꯗꯒꯤ ꯈꯣꯟꯖꯦꯜ ꯖꯤꯕꯟ꯫ ꯇꯥꯛꯄꯤꯌꯨ, ꯀꯔꯤ ꯍꯥꯏꯕꯤꯅꯤꯡꯉꯤ? ꯑꯣ, ꯁꯥꯔ, ꯀꯩꯁꯨ ꯅꯨꯡꯉꯥꯏꯇꯕꯗꯤ ꯂꯩꯇꯦ, ꯑꯗꯨꯝ ꯁꯨꯝ ꯑꯩꯒꯤ ꯄꯨꯛꯅꯤꯡ ꯋꯥꯔꯝꯗ ꯊꯝꯖꯒꯦꯅ ꯇꯧꯖꯔꯛꯄꯅꯤ꯫ ꯍꯥꯏꯕꯤꯌꯨ, ꯍꯥꯏꯕꯤꯌꯨ꯫ ꯁꯥꯔ, ꯑꯩꯈꯣꯏꯒꯤ ꯍꯧꯖꯤꯛ ꯏꯂꯦꯛꯁꯟ ꯆꯠꯂꯤꯅꯦꯕꯀꯣ, ꯑꯩꯈꯣꯏ ꯗ꯭ꯔꯥꯏꯚꯔ ꯑꯦꯁꯣꯁꯤꯌꯦꯁꯟ ꯀꯥꯡꯕꯨꯅ ꯀꯧꯈꯠꯇꯅ ꯑꯩꯈꯣꯏ ꯏꯂꯦꯛꯁꯟ ꯆꯠꯂꯤꯅꯦꯕꯀꯣ꯫ ꯂꯝꯕꯤꯁꯤꯗ ꯌꯥꯝꯅ ꯅꯨꯡꯉꯥꯏꯇꯕ ꯀꯩꯗꯧꯕ ꯑꯩꯈꯣꯏꯅ ꯁꯨꯝ ꯊꯦꯡꯅꯖꯕꯁꯦ꯫ ꯁꯦ ꯑꯩꯈꯣꯏꯅ ꯆꯠꯂꯤꯕꯁꯦ ꯑꯩꯈꯣꯏ ꯄ꯭ꯔꯖꯥ ꯃꯌꯥꯝꯒꯤ ꯄꯨꯂꯞ ꯈꯜꯂꯒ ꯄ꯭ꯔꯖꯥ ꯃꯌꯥꯝꯒꯤ ꯆꯥꯅ ꯊꯛꯅꯕ ꯀꯩꯅꯣ ꯇꯧꯕ ꯑꯩꯈꯣꯏꯅ ꯁꯨꯝ ꯄꯨꯊꯣꯛꯆꯩꯅꯦ, ꯄꯨꯖꯩꯅꯦꯕꯀꯣ꯫ ꯍꯣꯏ꯫ ꯑꯗꯣ ꯄ꯭ꯔꯖꯥ ꯃꯌꯥꯝꯅ ꯑꯩꯈꯣꯏꯗ ꯗ꯭ꯔꯥꯏꯚꯔꯁꯤꯡꯗ ꯌꯥꯝꯅ ꯂꯥꯟꯅ ꯈꯟꯕ ꯀꯩꯅꯣ ꯇꯧꯕꯗꯣ꯫ ꯗ꯭ꯔꯥꯏꯚꯔꯗ ꯀꯅꯥꯅ ꯀꯔꯤ ꯈꯟꯕ ꯌꯥꯎꯒꯦ? ꯁꯨꯝ ꯈꯨꯗꯝ ꯑꯣꯏꯅ ꯍꯥꯏꯔꯕꯗ, ꯍꯦꯛ ꯈꯨꯗꯝ ꯑꯣꯏꯅꯒ ꯂꯩꯕꯗ꯫ ꯑꯩꯈꯣꯏꯒꯤ ꯀꯩꯅꯣ ꯇꯧꯕ ꯅꯠꯇꯦ, ꯑꯩꯈꯣꯏꯒꯤ ꯗ꯭ꯔꯥꯏꯚꯔꯁꯤꯡꯁꯦ ꯃꯣꯏꯅ ꯈꯟꯕꯤꯕꯁꯤꯡꯗꯣ ꯑꯩꯈꯣꯏꯒꯤ ꯗ꯭ꯔꯥꯏꯚꯔꯅ ꯆꯦꯡ ꯍꯨꯔꯥꯟꯉꯦ ꯑꯗꯨ ꯇꯧꯔꯦ ꯍꯥꯏꯕꯗꯣ꯫ ꯃꯗꯨꯗꯤ ꯑꯩꯈꯣꯏꯅꯁꯨ ꯇꯥꯕꯗ ꯈꯤꯇꯪ ꯅꯨꯡꯉꯥꯏꯖꯗꯕ꯫ ꯑꯩꯈꯣꯏꯗꯤ ꯅꯤꯌꯣꯝ ꯆꯨꯝꯅ ꯆꯠꯆꯕꯅꯤ꯫ ꯑꯩꯈꯣꯏꯁꯨ ꯑꯩꯈꯣꯏꯅ ꯄꯨꯔꯛꯏꯕ ꯆꯦꯡꯁꯦ ꯏꯝꯐꯥꯜꯗꯩꯅ ꯗꯤꯃꯥꯄꯨꯔ ꯇꯧꯔꯛꯄꯁꯦ ꯍꯣꯏ, ꯍꯣꯏ, ꯑꯩꯈꯣꯏ ꯍꯣꯏ꯫ ꯆꯦꯡ ꯀꯤꯂꯣ 5-6ꯇꯩ ꯍꯦꯟꯅ ꯐꯪꯕ ꯅꯠꯇꯦꯀꯣ꯫ ꯑꯩꯈꯣꯏ ꯑꯗꯨꯁꯨ ꯑꯩꯈꯣꯏ ꯂꯧꯒꯦ ꯂꯧꯕ ꯅꯠꯇꯦ, ꯒꯥꯔꯤꯗ ꯇꯥꯍꯧꯕꯗꯣ ꯑꯗꯨ ꯑꯩꯈꯣꯏꯅ ꯁꯨꯝ ꯐꯪꯖꯕꯒꯤ ꯋꯥꯅꯤ꯫ ꯃꯗꯨ ꯑꯗꯨꯗꯤ ꯑꯩꯈꯣꯏꯒꯤ BJPꯒꯤ ꯀꯩꯅꯣꯗ ꯑꯩꯈꯣꯏꯒꯤ, ꯍꯣꯏ, ꯀꯩꯅꯣꯒꯤ ꯉꯥꯡꯕ ꯅꯠꯇꯦ, BJPꯒꯤ ꯆꯦꯡ ꯁꯦꯗ ꯀꯦꯖꯤ 3ꯗ ꯂꯨꯄꯥ 3ꯗ, ꯆꯦꯡ ꯀꯦꯖꯤ 1ꯗ ꯂꯨꯄꯥ 3ꯗ ꯐꯪꯍꯜꯂꯦ, ꯑꯗꯨ ꯇꯧꯋꯦ꯫ ꯑꯗꯣ ꯑꯗꯨꯁꯨ ꯇꯥꯍꯟꯅꯤꯡꯗꯦ꯫ ꯑꯩꯈꯣꯏꯒꯤ ꯁ꯭ꯋꯤꯃꯤꯡ ꯀꯥꯡꯕꯨ ꯑꯣꯏꯅꯀꯣ꯫ ꯍꯣꯏ, ꯍꯣꯏ, ꯏꯆꯤꯟ ꯏꯅꯥꯎ ꯊꯥꯒꯠꯆꯔꯤ꯫ ꯏꯆꯤꯟ ꯏꯅꯥꯎ ꯋꯥꯐꯝꯗꯨꯁꯨ ꯉꯁꯥꯏꯒꯤ ꯏꯆꯜ ꯁꯣꯐꯤꯅ ꯍꯥꯏꯔꯝꯕꯗꯨꯒ ꯍꯥꯏꯐꯦꯠ ꯃꯥꯟꯅꯩ꯫ ꯑꯣꯖꯥ, ꯍꯥꯏꯒꯦ ꯍꯥꯏꯖꯁꯅꯨꯗ, ꯑꯩꯈꯣꯏꯗꯤ ꯗ꯭ꯔꯥꯏꯚꯔꯁꯤꯡꯕꯨ ꯏꯀꯥꯏ ꯈꯨꯝꯅꯔꯤꯕꯅꯤ꯫ ꯗ꯭ꯔꯥꯏꯚꯔꯁꯤꯡꯅ ꯍꯥꯏꯇꯥꯔꯦ, ꯑꯩꯈꯣꯏꯒꯤ ꯆꯥꯅꯅꯕ ꯃꯅꯤꯄꯨꯔ ꯁꯅꯥ ꯂꯩꯄꯥꯛꯁꯤꯗ ꯂꯩꯔꯤꯕ ꯃꯤꯄꯨꯝ ꯈꯨꯗꯤꯡꯃꯛ, ꯑꯇꯩ ꯑꯇꯩꯕꯨꯗꯤ ꯇꯣꯛꯈ꯭ꯔꯁꯤꯅꯦ, ꯑꯩꯈꯣꯏ ꯂꯥꯏꯔꯕ ꯃꯁꯦꯟ ꯃꯌꯥꯝ ꯇꯣꯛꯈ꯭ꯔꯁꯤ꯫ ꯄꯩꯁꯥ ꯄꯥꯏꯕ ꯄꯥꯏꯕ, ꯏꯅꯥꯛ ꯈꯨꯟꯕ ꯈꯨꯟꯕ ꯂꯩꯔꯤꯕ ꯃꯌꯥꯝꯁꯦ, ꯃꯈꯣꯏꯒꯤ ꯌꯥꯎꯅ ꯆꯥꯅꯕ ꯊꯛꯅꯕ ꯄꯣꯠꯂꯝ ꯀꯌꯥꯁꯦ ꯍꯧꯖꯤꯛ ꯍꯧꯖꯤꯛꯀꯤꯗꯤ ꯗ꯭ꯔꯥꯏꯚꯔꯁꯤꯡꯅ ꯄꯨꯁꯤꯜꯂꯛꯄ ꯉꯥꯛꯇꯅꯤ꯫ ꯑꯗ ꯃꯈꯣꯏꯗ ꯆꯦꯡ ꯍꯨꯔꯥꯜꯂꯤ, ꯑꯗꯨ ꯑꯗꯥ ꯑꯗꯨ, ꯀꯔꯤꯝꯇ ꯍꯥꯏꯕꯤꯔꯨꯅꯨ꯫ ꯑꯣꯖꯥ, ꯃꯨꯟꯅꯅꯦ, ꯐꯖꯅ ꯄꯨꯛꯅꯤꯡ ꯆꯪꯅ ꯒꯥꯔꯤ ꯐꯖꯅ ꯊꯧꯕꯤꯌꯨ꯫ ꯑꯗꯨꯒ ꯌꯥꯝꯅ ꯅꯨꯡꯁꯤꯖꯩ ꯑꯣꯖꯥ, ꯑꯩꯈꯣꯏꯒꯨꯝꯕ ꯃꯌꯥꯝ ꯑꯩꯈꯣꯏꯗꯤ ꯁꯦꯂꯨꯠ ꯇꯧꯖꯔꯤꯕꯅꯤ꯫ ꯑꯗꯣ ꯃꯌꯥꯝ ꯂꯩꯔꯝꯕꯅ ꯍꯥꯏꯇꯥꯔꯦ, ꯉꯁꯤ ꯂꯝꯗꯝ ꯑꯁꯤꯒꯤꯗꯃꯛ ꯑꯐꯕ ꯆꯤꯟꯖꯥꯛ ꯀꯌꯥ ꯄꯨꯔꯛꯇꯨꯅ ꯃꯇꯝ ꯆꯥꯅ ꯄꯨꯔꯛꯂꯤꯕꯅꯤ꯫ ꯑꯗꯣꯝ ꯀꯌꯥꯅ ꯄꯨꯔꯛꯇꯕ ꯃꯇꯝꯗꯅꯤ ꯄꯣꯠ ꯆꯩꯁꯨ ꯇꯥꯡꯈꯠꯂꯤꯕ, ꯐꯪꯁꯨ ꯐꯪꯗꯕ ꯍꯥꯏꯇꯥꯔꯦ꯫ ꯑꯗꯣ ꯈꯔ ꯂꯩꯔꯒꯕꯨꯗꯤ ꯇ꯭ꯔꯦꯟ ꯂꯥꯛꯑꯅꯤ꯫ ꯇ꯭ꯔꯦꯟ ꯂꯥꯛꯄ ꯃꯇꯝꯗꯗꯤ ꯇ꯭ꯔꯦꯟꯗ ꯈꯔꯗꯤ ꯄꯣꯠꯂꯝꯁꯤ ꯂꯥꯛꯄꯕꯨꯗꯤ ꯌꯥꯏ, ꯕꯠ ꯑꯗꯨꯕꯨ ꯗ꯭ꯔꯥꯏꯚꯔꯁꯤꯡꯒꯤ ꯊꯧꯗꯥꯡꯗꯤ ꯌꯥꯝꯅ ꯆꯥꯎꯈ꯭ꯔꯕ꯫ ꯁꯤꯖꯤꯟꯅꯔꯤꯕ ꯒꯥꯔꯤ ꯐꯖ ꯐꯖꯕꯁꯤꯡꯗ ꯍꯥꯜꯂꯤꯕ ꯊꯥꯎ, ꯑꯩ ꯑꯁꯥꯝꯗ ꯆꯠꯂ ꯊꯥꯎ ꯍꯥꯜꯂꯨꯒꯦ ꯌꯥꯄꯣꯟꯇꯦꯕ꯫ ꯑꯦꯔꯣꯄ꯭ꯂꯦꯟꯗ ꯆꯠꯂꯒ ꯑꯁꯥꯝꯗ ꯆꯠꯂꯒ ꯑꯩ ꯄꯦꯇ꯭ꯔꯣꯜ ꯂꯩꯔꯨꯒꯦꯅ ꯌꯥꯕ ꯅꯠꯇꯦ꯫ ꯐꯖ ꯐꯖꯕ ꯒꯥꯔꯤꯁꯤꯡꯁꯦ ꯍꯥꯜꯂꯤꯕ ꯊꯥꯎꯁꯦ ꯗ꯭ꯔꯥꯏꯚꯔꯁꯤꯡꯅ ꯄꯨꯔꯛꯄ ꯉꯥꯛꯇꯅꯤ꯫ ꯗ꯭ꯔꯥꯏꯚꯔꯁꯤꯡꯗꯨꯁꯨ ꯂꯝꯕꯤꯗ ꯒꯥꯔꯤ ꯌꯥꯔꯛꯇꯕ ꯃꯇꯝꯗ, ꯂꯝꯍꯥꯡꯗ, ꯑꯗꯨꯒ ꯀꯥꯡ ꯃꯔꯛꯇ, ꯇꯤꯟ ꯀꯥꯡ ꯃꯔꯛꯇ ꯒꯥꯔꯤ ꯃꯈꯥꯗ ꯁ꯭ꯇꯣꯞ ꯑꯃ ꯇꯧꯔꯒ ꯏꯁꯤꯡ ꯇꯧꯔ ꯐꯪꯕꯣꯏ ꯐꯪꯗꯕꯣꯏ ꯂꯣꯛꯀꯤ ꯏꯁꯤꯡꯗꯨꯅ ꯇꯧꯔꯒ ꯍꯋꯥꯏ ꯊꯣꯡꯉ ꯆꯥꯔꯒ ꯄꯨꯔꯒ ꯂꯥꯛꯏꯅꯤ꯫ ꯑꯩꯈꯣꯏ ꯃꯌꯥꯝꯒꯤꯗꯃꯛꯇ ꯍꯥꯏꯇꯥꯔꯦ꯫ ꯆꯣꯡꯊꯣꯛꯄꯅꯤ ꯗ꯭ꯔꯥꯏꯚꯔꯁꯤꯡꯅ ꯍꯣꯠꯅꯔꯤꯁꯦ꯫ ꯑꯗꯨꯒꯅꯦ, ꯌꯥꯝ ꯅꯨꯡꯁꯤ ꯅꯨꯡꯁꯤꯕꯁꯨ ꯊꯣꯛꯈꯤ꯫ ꯍꯦꯟꯗꯃꯦꯟꯗꯨꯅ, "ꯑꯁ, ꯃꯈꯥꯗ ꯀꯥꯡ ꯌꯥꯝ ꯆꯤꯛꯏ, ꯒꯥꯔꯤ ꯃꯊꯛꯇꯨꯗ ꯀꯥꯈꯠꯂꯒ ꯇꯨꯝꯒꯦꯅ" ꯃꯊꯛ ꯇꯨꯝꯃꯨꯔꯒ ꯃꯥꯗꯤ ꯃꯊꯛꯇꯒꯤ ꯐꯨꯛ ꯍꯧꯒꯠꯂꯛꯄꯗꯨꯗ ꯀꯩꯗꯧꯒꯦꯕꯨ, ꯉꯁꯥꯏ ꯃꯥꯅ ꯇꯨꯝꯃꯝꯗꯥꯏꯗ ꯇꯔꯥ, ꯏꯂꯦꯛꯇ꯭ꯔꯤꯛ ꯇꯔꯥ ꯂꯩꯕꯖꯥꯠꯅꯤ꯫ ꯇꯨꯝꯃꯝꯗꯥꯏꯗꯨꯗꯗꯤ ꯃꯥꯅ ꯋꯥꯈꯟꯗꯨ ꯇꯞꯅ ꯅꯣꯟꯊꯔꯒ ꯆꯪꯉꯒ ꯇꯨꯝꯃꯨꯔꯕ꯫ ꯃꯤꯀꯞ ꯊꯣꯛꯂꯛꯑꯀꯥꯟꯗꯗꯤ ꯐꯃꯨꯡ ꯑꯣꯏꯕꯣꯏ ꯅꯤꯡꯗꯅ ꯐꯨꯛ ꯍꯧꯒꯠꯂꯛꯄꯗ ꯃꯀꯣꯛꯇꯨꯅ ꯇꯔꯥꯗꯨꯗ ꯅꯞꯄ ꯁꯤꯕ ꯍꯦꯟꯗꯃꯦꯟ ꯃꯌꯥꯝ ꯌꯥꯎꯈ꯭ꯔꯕꯅꯤ꯫ ꯗ꯭ꯔꯥꯏꯚꯔ ꯃꯌꯥꯝ ꯑꯃ ꯂꯣꯛꯇ ꯇꯥ ꯁꯤꯕ ꯌꯥꯎꯔꯤꯕꯅꯤ ꯍꯥꯏꯇꯥꯔꯦ꯫ ꯁꯣ, ꯇꯦꯟꯁꯟꯖꯒꯦ, ꯑꯗꯣꯝꯗ ꯌꯥꯝꯅ ꯁꯣꯟꯊꯕꯤꯔꯨꯅꯨ꯫ ꯗ꯭ꯔꯥꯏꯚꯔ ꯏꯆꯤꯟ ꯏꯅꯥꯎꯁꯤꯡ, ꯍꯦꯟꯗꯃꯦꯟ ꯂꯩꯕꯤꯔꯤꯕ ꯃꯌꯥꯝ ꯄꯨꯝꯅꯃꯛꯄꯨ ꯁꯦꯂꯨꯠ ꯇꯧꯖꯔꯤ꯫ ꯀꯔꯤꯃꯠꯇ ꯈꯟꯕꯤꯔꯨꯅꯨ꯫ ꯑꯗꯣꯝ ꯑꯗꯣꯝꯕꯨ ꯌꯥꯝꯅ ꯏꯀꯥꯏ ꯈꯨꯝꯅꯕ ꯃꯅꯤꯄꯨꯔꯗ ꯌꯥꯝ ꯂꯩ꯫ ꯃꯤꯑꯣꯏ ꯈꯔꯅ ꯍꯥꯏꯔꯒ ꯗ꯭ꯔꯥꯏꯚꯔꯁꯤꯡꯕꯨ ꯂꯥꯟꯅ ꯂꯧꯔꯦꯅ ꯂꯧꯕ ꯌꯥꯗꯦ ꯍꯥꯏꯇꯥꯔꯦ꯫ ꯁꯣ, ꯊꯥꯒꯠꯆꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯍꯜꯂꯣ, ꯇꯥꯖꯩ ꯁꯥꯔ꯫ ꯃꯤꯡꯒ ꯂꯩꯐꯝꯒ ꯍꯥꯏꯕꯤꯌꯨ꯫ ꯑꯋꯥꯡ ꯁꯦꯛꯃꯥꯏ ꯈꯨꯅꯧꯗꯒꯤ ꯌꯦꯂꯥꯡꯕꯝ ꯏꯕꯣꯝꯆꯥ꯫ ꯇꯥꯛꯄꯤꯌꯨ, ꯀꯔꯤ ꯍꯥꯏꯕꯤꯅꯤꯡꯉꯤ? ꯀꯩꯅꯣꯅꯦ ꯁꯥꯔ, ꯍꯥꯟꯅ ꯃꯃꯥꯡꯗ ꯑꯩꯈꯣꯏꯒꯤ ꯗ꯭ꯔꯥꯏꯚꯔꯁꯤꯡꯒꯤ 5000 5000 ꯄꯤꯅꯤ ꯍꯥꯏꯕꯗꯣ, ꯑꯗꯨ ꯍꯧꯖꯤꯛ ꯐꯥꯎꯕ ꯃꯅꯥ ꯃꯅꯤꯟ ꯅꯥꯏꯗꯦ꯫ ꯑꯗꯨꯒ ꯐꯪꯕꯁꯨ ꯂꯩꯇꯦ꯫ ꯑꯗꯨ ꯐꯣꯇꯣ ꯁ꯭ꯇꯦꯠꯀꯤ ꯄꯩꯁꯥ ꯇꯤꯡꯕꯅ ꯍꯦꯜꯂꯦ꯫ ꯀꯅꯥꯅꯅꯣ ꯄꯤꯅꯤ ꯍꯥꯏꯈꯤꯕꯗꯨꯕꯣ? ꯍꯜꯂꯣ? ꯑꯧ, ꯃꯗꯨ ꯄꯤꯅꯦꯅ ꯍꯥꯏꯕꯤꯈꯤꯕꯗꯨ ꯀꯅꯥꯅ ꯍꯥꯏꯈꯤꯕꯅꯣ, ꯏꯆꯤꯟ ꯏꯅꯥꯎ? ꯑꯩꯈꯣꯏ ꯄꯦꯄꯔꯗ ꯀꯩꯗ ꯍꯥꯏꯗꯅ, ꯑꯗꯒꯤ ꯀꯩꯅꯣꯗ ꯍꯥꯏꯗꯅ, ꯑꯩꯈꯣꯏ ꯂꯣꯏ ꯊꯥꯖꯤꯜꯂꯕ, ꯗ꯭ꯔꯥꯏꯚꯔ ꯈꯨꯗꯤꯡꯃꯛꯀꯤ ꯑꯗꯨ ꯐꯪꯕꯁꯨ ꯌꯥꯎꯏ, ꯐꯪꯗꯕꯁꯨ ꯌꯥꯎꯏ꯫ ꯑꯩ ꯍꯧꯖꯤꯛꯃꯛ ꯏꯁꯥꯃꯛ ꯅꯥꯔꯒ ꯌꯨꯝꯗ ꯍꯦꯟꯗꯣꯛꯇꯅ ꯂꯩꯖꯔꯤ꯫ ꯑꯗꯨꯕꯨ ꯄꯩꯁꯥꯗꯤ ꯐꯪꯗꯦ꯫ ꯃꯇꯦꯡꯗꯨ ꯂꯩꯔꯒꯗꯤ, ꯌꯥꯔꯒꯗꯤ ꯈꯟꯕ꯫ ꯑꯗꯨ ꯍꯧꯖꯤꯛ ꯐꯥꯎꯕ ꯃꯃꯤ ꯇꯥꯕ ꯎꯗꯦ꯫ ꯑꯗꯨ ꯀꯔꯝ ꯇꯧꯔꯤꯖꯥꯠꯅꯣ, ꯀꯃꯥꯏꯅ ꯇꯧꯔꯤꯖꯥꯠꯅꯣ ꯁꯨꯝ ꯈꯪꯖꯅꯤꯡꯗꯅ ꯗꯥꯏꯃꯟꯒꯤ ꯊꯣꯡꯗ ꯐꯣꯟ ꯇꯧꯖꯔꯛꯏꯅꯦ꯫ ꯊꯥꯒꯠꯆꯔꯤ ꯑꯣꯖꯥ, ꯍꯥꯏꯕꯤꯔꯛꯂꯤꯕꯁꯤꯒꯤꯗꯃꯛꯇꯗꯤ꯫ ꯑꯗꯨꯕꯨ ꯀꯅꯥꯅ ꯄꯤꯕꯤꯒꯗꯧꯔꯤꯕꯅꯣ? ꯗ꯭ꯔꯥꯏꯚꯔꯁꯤꯡꯒꯤꯗꯃꯛꯇ ꯂꯨꯄꯥ 5000 5000 ꯄꯤꯅꯦꯅ ꯍꯥꯏꯈꯤꯕꯗꯣ, ꯑꯩꯈꯣꯏꯗꯤ ꯐꯪꯕ ꯀꯧꯕ ꯂꯩꯇꯦ, ꯍꯧꯖꯤꯛ ꯅꯥꯗꯨꯅ ꯂꯩ꯫ ꯑꯗꯨꯒ ꯇꯥꯕꯤꯔꯗꯤ ꯐꯅꯤ ꯍꯥꯏꯔꯛꯄ ꯋꯥꯐꯝꯅꯤ꯫ ꯑꯗꯨꯕꯨ ꯊꯥꯒꯠꯆꯔꯤ꯫ ꯇꯥꯕꯤꯒꯗꯕꯗꯤ ꯃꯥꯟꯗꯦ, ꯇꯥꯕꯤꯕ ꯌꯥꯎꯔꯗꯤ ꯑꯣꯟꯊꯣꯛꯅ ꯅꯨꯡꯉꯥꯏꯗꯣꯔꯤꯕꯅꯤ꯫ ꯁꯣ, ꯊꯥꯒꯠꯆꯔꯤ ꯊꯧꯔꯝ ꯑꯁꯤꯗ ꯁꯔꯨꯛ ꯌꯥꯕꯤꯔꯛꯄ꯫ ꯁꯣ, ꯗ꯭ꯔꯥꯏꯚꯔ ꯑꯃꯒꯤ ꯈꯣꯜꯂꯥꯎ ꯍꯥꯏꯇꯥꯔꯦ, ꯃꯥꯅ ꯅꯤꯡꯖꯕ, ꯃꯌꯥꯝ ꯐꯪꯕꯁꯨ ꯌꯥꯎꯏ, ꯐꯪꯗꯕꯁꯨ ꯌꯥꯎꯏ꯫ ꯆꯦ ꯖꯦꯔꯣꯛꯁ ꯇꯧꯕꯗꯅ ꯆꯪꯈꯤꯕ ꯄꯩꯁꯥ ꯃꯌꯥꯝꯗꯣ, ꯑꯗꯨꯅ ꯍꯦꯟꯅ ꯌꯥꯝꯅ ꯇꯤꯡꯉꯤ ꯍꯥꯏꯕꯩ ꯋꯥꯅꯤ꯫ ꯍꯜꯂꯣ꯫ ꯍꯜꯂꯣ꯫ ꯌꯥꯗꯦ꯫ ꯔꯦꯗꯤꯑꯣꯒꯤ ꯃꯃꯥꯡꯗꯒꯤ ꯈꯔ ꯆꯠꯊꯣꯛꯄꯤꯌꯨ꯫ ꯇꯥꯕꯤꯔꯕ꯭ꯔꯣ? ꯑꯣ, ꯇꯥꯖꯔꯦ꯫ ꯃꯤꯡꯒ ꯂꯩꯐꯝꯒ꯫ ꯂꯩꯅꯥꯏꯗꯒꯤ꯫ ꯑꯣ, ꯃꯤꯡꯒ ꯂꯩꯐꯝꯒ ꯑꯃꯨꯛꯇꯪ ꯍꯥꯏꯕꯤꯁꯤ꯫ ꯇꯥꯕꯤꯔꯕꯣ? ꯃꯤꯡꯒ ꯂꯩꯐꯝꯒ ꯑꯃꯨꯛꯇꯪ ꯍꯥꯏꯕꯤꯁꯤ꯫ ꯑꯣ, ꯂꯩꯅꯥꯏꯗꯒꯤ ꯀꯨꯟꯖꯕꯇꯤ꯫ ꯇꯥꯛꯄꯤꯌꯨ, ꯀꯔꯤ ꯍꯥꯏꯕꯤꯅꯤꯡꯉꯤ? ꯑꯣ, ꯏꯕꯨꯡꯉꯣꯒꯤ ꯁꯦꯀ꯭ꯔꯦꯇꯔꯤ ꯌꯥꯝ ꯅꯨꯡꯉꯥꯏ ꯍꯥꯏꯒꯦ ꯇꯧꯕꯅꯤꯗ꯫ ꯐꯣꯟꯁꯦ ꯑꯍꯥꯟꯕ ꯐꯪꯕꯅꯤ꯫ ꯍꯣꯏ, ꯍꯣꯏ꯫ ꯌꯥꯝ ꯅꯨꯡꯉꯥꯏꯖꯔꯦ꯫ ꯀꯣꯂꯔꯅ ꯍꯥꯏꯕꯗꯣ, ꯀꯩꯅꯣꯒꯤ, ꯀꯦꯟꯁꯔꯒꯤ ꯔꯤꯝꯁꯇ ꯃꯣꯏ ꯀꯩꯅꯣ ꯇꯧꯕꯗ, ꯇꯦꯁ ꯇꯧꯕꯗ 2000 ꯆꯪꯉꯦ, ꯑꯩꯒꯤ ꯇꯧꯕꯗꯗꯤ ꯂꯨꯄꯥ 400ꯈꯛ ꯆꯪꯉꯦ꯫ ꯂꯨꯄꯥ 400ꯈꯛ ꯆꯪꯉꯦꯕ? ꯑꯧ, ꯑꯩꯈꯣꯏꯁꯨ ꯕꯨꯝꯕꯥꯏꯗ ꯌꯦꯡꯕꯀꯣ꯫ ꯆꯍꯤ 5, 6 ꯁꯨꯔꯦ꯫ ꯑꯗꯨ ꯍꯟꯗꯛꯀꯤ ꯑꯃꯨꯛ ꯀꯥꯞꯄ꯫ ꯇꯦꯁ ꯇꯧꯕꯗꯣ ꯌꯦꯡꯕꯗꯣ ꯃꯅꯤꯄꯨꯔꯗꯔꯣ ꯃꯨꯝꯕꯥꯏꯗꯔꯣ ꯂꯨꯄꯥ 400 ꯆꯪꯉꯤꯗꯣ? 400 ꯆꯪꯉꯦ, ꯑꯩꯗꯤ 400ꯗ ꯆꯪꯉꯦ ꯇꯦꯁ ꯇꯧꯕꯗꯣ꯫ ꯑꯗꯨ ꯃꯨꯝꯕꯥꯏꯗ ꯀꯥꯞꯄꯗꯣ ꯑꯃꯨꯛ ꯀꯥꯞꯄꯦ, ꯁꯤꯗ ꯇꯔꯨꯛꯂꯛ ꯀꯥꯞꯇꯧꯅꯤꯅ, 21 ꯍꯦꯜꯂꯒ ꯀꯥꯞꯇꯧꯅꯤ, ꯁꯤ ꯀꯥꯞꯄꯣꯏ, ꯃꯅꯤꯄꯨꯔꯗ ꯑꯃꯨꯛ ꯊꯣꯛꯂꯛ ꯀꯥꯞꯄ꯫ ꯑꯗꯨ ꯇꯦꯁ ꯇꯧꯔ ꯇꯧꯔ ꯀꯥꯞꯄꯗꯣ 400, 400ꯈꯛ ꯆꯪꯉꯤ꯫ ꯃꯥꯏꯗꯤ ꯌꯥꯝ ꯆꯪꯉꯤꯅꯦ ꯑꯗꯣ꯫ 400ꯁꯤ ꯃꯅꯤꯄꯨꯔꯗꯔ ꯆꯪꯉꯤꯁꯤ ꯃꯄꯥꯟꯗꯔ? ꯑꯣ, ꯑꯣ, ꯔꯤꯝꯁꯇ꯫ ꯔꯤꯝꯁꯇ꯫ ꯑꯣꯀꯦ꯫ ꯑꯧ, ꯑꯥꯗꯒꯤꯗꯤ ꯏꯕꯨꯡꯉꯣꯗꯨ ꯄꯨꯊꯣꯛ ꯊꯣꯔꯛꯑꯦꯕꯀꯣ꯫ 21,000ꯗꯨꯅ ꯁꯤꯗ ꯑꯥꯗ ꯇꯔꯨꯛ ꯀꯥꯞꯄꯦ ꯁꯤꯗ꯫ ꯑꯥꯗꯩ 21ꯗꯣ ꯁꯤꯗꯗꯤ ꯌꯥꯝ ꯇꯪꯈꯥꯏ ꯍꯦꯟꯒꯠꯂꯦ ꯍꯥꯏꯕꯅꯤ ꯁꯤꯗ ꯑꯩꯈꯣꯏ ꯗꯥꯗ ꯊꯣꯛꯂꯛꯑꯦ꯫ ꯑꯣꯀꯦ, ꯑꯣꯀꯦ꯫ ꯍꯧꯖꯤꯛꯇꯤ ꯐꯕꯤꯈ꯭ꯔꯕ꯭ꯔꯣ? ꯀꯔꯤꯃꯠꯇ ꯇꯧꯕꯤꯗ꯭ꯔꯦꯀꯣ? ꯍꯧꯖꯤꯛꯇꯤ ꯇꯧꯗꯦ, ꯑꯗꯣ ꯆꯦꯛꯇꯤ ꯍꯦꯛ ꯆꯠꯄꯅꯦ꯫ ꯀꯣꯔꯣꯅꯥ ꯑꯍꯥꯟꯕꯩ ꯇꯧꯕꯗ ꯇꯤꯀꯦꯠ ꯀꯛꯑꯒ ꯀꯣꯔꯣꯅꯥ ꯑꯣꯏꯕꯗ ꯆꯠꯇ꯭ꯔꯦ꯫ ꯍꯧꯖꯤꯛꯅ ꯀꯩꯅꯣꯗ ꯇꯧꯔꯤ, ꯌꯨꯝꯅꯥꯝ ꯂꯩꯀꯥꯏꯗ, ꯖꯦꯛꯖꯥꯟꯗ ꯆꯦꯛ ꯆꯠꯂꯤ ꯍꯦꯛ꯫ ꯑꯣꯀꯦ, ꯑꯣꯀꯦ꯫ ꯊꯥꯒꯠꯆꯔꯤ꯫ ꯑꯗꯨ ꯍꯥꯏꯖꯒꯦ ꯇꯧꯅꯤ꯫ Thank you. Hello, ꯃꯤꯡ ꯑꯃꯗꯤ ꯂꯩꯐꯝ ꯍꯥꯏꯕꯤꯁꯤ꯫ ꯍꯦꯜꯂꯣ꯫ ꯀꯣꯜꯗꯤ ꯄꯥꯏꯈꯠꯆꯕꯅꯤ ꯑꯗꯨꯕꯨ ꯈꯨꯝꯕꯤꯗ꯭ꯔꯦ, ꯃꯇꯝꯁꯨ ꯂꯣꯏꯁꯤꯜꯂꯛꯄꯒ ꯂꯣꯏꯅꯅ꯫ ꯍꯦꯜꯂꯣ꯫ ꯍꯦꯜꯂꯣ꯫ ꯃꯤꯡ ꯑꯃꯗꯤ ꯂꯩꯐꯝ ꯍꯥꯏꯕꯤꯁꯤ꯫ ꯂꯩꯀꯥꯏꯗꯒꯤ ꯖꯦꯅꯤꯇꯥ ꯁꯅꯥꯇꯣꯟ꯫ ꯉꯁꯥꯏ ꯀꯣꯂꯔ ꯍꯥꯏꯈꯤꯕꯗꯣ, ꯑꯩ 5000 ꯗ꯭ꯔꯥꯏꯚꯔꯒꯤ ꯍꯥꯏꯕꯗꯤ ꯇꯥꯈꯤꯗꯦꯕ꯫ ꯑꯩꯈꯣꯏꯒꯤ ꯄ꯭ꯔꯖꯥ ꯃꯤꯌꯥꯝ ꯂꯩꯕ ꯅꯨꯄꯤ ꯑꯦꯀꯥꯎꯟꯁꯤꯡꯁꯤꯗ 5000 ꯍꯥꯞꯄꯛꯈꯤꯅꯤ ꯍꯥꯏꯅꯗꯤ ꯑꯩꯈꯣꯏ ꯀ꯭ꯂꯕꯅ ꯑꯦꯀꯥꯎꯟ ꯀꯩꯀꯩ ꯆꯦ ꯇꯧ ꯂꯨꯄꯥ 20 20ꯒ ꯂꯣꯏ ꯈꯣꯝꯒꯠꯈꯤꯕ꯫ ꯑꯗꯨꯒ ꯗ꯭ꯔꯥꯏꯚꯔꯒꯤ ꯍꯥꯏꯕꯗꯤ ꯇꯥꯈꯤꯗꯦ꯫ ꯑꯗꯨꯃꯥꯏꯅꯗꯤ ꯂꯩ꯫ ꯀꯔꯤꯗ ꯄꯤꯅꯤ ꯍꯥꯏꯈꯤꯕ? ꯑꯩꯈꯣꯏꯒꯤ ꯂꯩꯔꯤꯕ ꯄ꯭ꯔꯖꯥ ꯃꯌꯥꯝꯒꯤ ꯂꯩꯔꯤꯕ ꯑꯦꯀꯥꯎꯟ ꯍꯣꯜꯗꯔꯁꯤꯡꯁꯤꯗ, ꯅꯨꯄꯤ ꯑꯦꯀꯥꯎꯟ ꯍꯣꯜꯗꯔꯁꯤꯡꯁꯤꯗ 5000 ꯍꯥꯞꯀꯅꯤ ꯍꯥꯏꯅ ꯑꯗꯨꯃꯥꯏꯅ ꯑꯩꯈꯣꯏ ꯀ꯭ꯂꯕꯅ ꯇꯧꯔꯒ ꯂꯨꯄꯥ 20 20 ꯇꯤꯡꯉꯒ ꯐꯣꯟ ꯅꯝꯕꯔꯗꯒꯤ, ꯑꯦꯀꯥꯎꯟꯗꯒꯤ, ꯐꯣꯇꯣꯗꯒꯤ, ꯔꯦꯁꯟ ꯀꯥꯔꯗꯇ ꯌꯥꯎꯔ ꯂꯣꯏ ꯊꯥꯒꯠꯈꯤꯕ꯫ ꯀꯔꯝ ꯀꯥꯟꯗꯅꯣ? 2021ꯒꯤ ꯖꯨꯂꯥꯏ ꯊꯥꯗ꯭ꯔꯥ, ꯁꯦꯞꯇꯦꯝꯕꯔꯗ ꯀꯩꯅꯣꯝ ꯈꯣꯝꯒꯠꯈꯤꯕꯅꯦꯕ꯫ ꯖꯦꯅꯤꯇꯥ, ꯑꯇꯣꯞꯄ ꯃꯔꯝ ꯑꯃ ꯑꯣꯏꯔꯝꯕ ꯌꯥꯏ꯫ ꯀꯤꯁꯥꯟ ꯀ꯭ꯔꯦꯗꯤꯠ ꯀꯥꯔꯗ ꯑꯗꯨ ꯑꯗꯥ ꯑꯗꯨꯅ ꯑꯩꯈꯣꯏꯗꯤ ꯇꯥꯈꯤꯗꯦꯗ ꯑꯗꯨꯒꯨꯝꯕꯗꯣ꯫ ꯄ꯭ꯔꯖꯥ ꯃꯤꯌꯥꯝꯗ ꯁꯦꯜ ꯀꯃꯥꯏꯅ ꯄꯤꯗꯣꯏꯅꯣ? ꯑꯗꯨꯃꯥꯏꯅ 5000ꯃꯨꯛ ꯍꯥꯞꯄꯛꯀꯅꯤ ꯊꯥꯒꯠꯂꯣ, ꯑꯩꯈꯣꯏ ꯀ꯭ꯂꯕꯅ ꯇꯧꯈꯤꯕꯅꯦ ꯁꯥꯔ꯫ ꯑꯗꯨꯒ ꯑꯗꯨꯗꯣ ꯍꯧꯖꯤꯛꯐꯥꯎꯗꯤ ꯍꯥꯞꯄꯤꯔꯛꯇꯦ꯫ ꯍꯣꯏ, ꯂꯨꯄꯥ ꯍꯣꯏ, 20 ꯍꯣꯏ꯫ 20ꯗꯤ꯫ ꯑꯗꯨꯇꯪ ꯍꯥꯏꯒꯦ ꯇꯧꯕ꯫ ꯊꯥꯒꯠꯆꯔꯤ ꯖꯦꯅꯤꯇꯥ꯫ ꯍꯣꯏ, ꯑꯉꯛꯄꯅꯤ, ꯒ꯭ꯌꯥꯟ ꯇꯥꯗꯦ꯫ ꯄ꯭ꯔꯖꯥ ꯃꯤꯌꯥꯝꯗ ꯄꯩꯁꯥ ꯄꯤꯒꯅꯤ, 5000 5000 ꯄꯤꯅꯦꯅ꯫ ꯕꯦꯡ ꯑꯦꯀꯥꯎꯟ ꯍꯥꯡꯉꯨ, ꯂꯨꯄꯥ ꯂꯥꯛ ꯂꯥꯛ ꯄꯤꯅꯤ ꯍꯥꯏꯒꯨꯝꯕꯗꯨꯅꯦ ꯍꯥꯏꯇꯥꯔꯦꯅꯦ꯫ ꯁꯣ, ꯑꯩꯈꯣꯏ ꯑꯗꯣꯝꯗ ꯌꯥꯝꯅ ꯀꯩꯁꯨ ꯊꯥꯒꯨꯝꯁꯤ, ꯊꯃꯣꯏ ꯁꯦꯡꯅ ꯊꯕꯛ ꯁꯨꯁꯤ, ꯊꯃꯣꯏ ꯁꯦꯡꯅ ꯍꯨꯃꯥꯡ ꯃꯟꯅ ꯁꯦꯟ ꯇꯥꯟꯁꯤ꯫ ꯃꯤꯅ ꯄꯤꯔꯛꯄ ꯉꯥꯏꯔꯤꯉꯩꯗꯅꯦ, ꯑꯩꯈꯣꯏ ꯆꯥꯛꯈꯨꯝ ꯃꯩ ꯁꯣꯏꯗꯅ ꯃꯨꯠꯄ ꯇꯥꯔꯦ꯫ ꯑꯗꯨꯅ ꯍꯨꯃꯥꯡ ꯃꯟꯅ ꯁꯨꯕ, ꯍꯨꯃꯥꯡ ꯃꯟꯅ ꯇꯥꯟꯕꯁꯤꯗ ꯍꯦꯟꯅ ꯐꯕ ꯂꯩꯇ꯭ꯔꯦ꯫ ꯃꯤꯉꯣꯟꯗ ꯄꯩꯁꯥ ꯊꯧꯕ ꯆꯠꯂꯨꯔꯒꯅꯦ, DIC ꯂꯣꯟ ꯐꯪꯉꯒ ꯄꯤꯒꯦ ꯍꯥꯏꯔꯛꯄꯗꯣ, ꯑꯗꯨꯒꯨꯝꯕꯩ ꯇꯥꯏꯞꯇ ꯂꯥꯛꯀꯅꯦꯕ꯫ ꯁꯨꯝ ꯑꯩꯈꯣꯏꯁꯦ ꯅꯤꯕꯩ ꯋꯥꯈꯜ ꯈꯟꯈꯤꯗꯅꯅꯦ꯫ ꯑꯗꯨꯅ ꯄꯨꯝꯅꯃꯛ ꯊꯥꯗꯣꯛꯁꯦ꯫ ꯄꯤꯔꯛꯑꯦ ꯐꯔꯦ, ꯄꯤꯔꯛꯇ꯭ꯔꯦ ꯐꯔꯦ, ꯆꯨꯝꯅꯒꯤ ꯂꯨꯄꯥ 3 ꯄꯤꯕ ꯆꯦꯡ ꯐꯥꯎꯕ ꯁꯨꯕꯣꯏ ꯁꯨꯗꯕꯣꯏ ꯇꯧ ꯂꯩꯔꯤꯉꯩꯁꯤꯗ ꯀꯅꯥꯅ ꯑꯩꯈꯣꯏ ꯑꯦꯀꯥꯎꯟꯗ 5000 5000 ꯍꯥꯞꯄꯤꯔꯛꯇꯣꯏꯅꯣ? ꯉꯁꯤꯒꯤ ꯑꯔꯣꯏꯕ ꯀꯣꯂꯔ ꯂꯧꯈꯠꯆꯔꯤ꯫ ꯍꯦꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯍꯜꯂꯣ꯫ ꯑꯩ ꯊꯤꯌꯥꯝ ꯀꯣꯟꯁꯦꯝꯗꯒꯤ ꯖꯤꯇꯦꯁꯣꯔꯤ꯫ ꯇꯥꯛꯄꯤꯌꯨ, ꯀꯔꯤ ꯍꯥꯏꯕꯤꯅꯤꯡꯉꯤ? ꯁꯥꯔ, ꯑꯩꯈꯣꯏꯅ ꯅꯍꯥ ꯑꯣꯏꯔꯤꯉꯩꯗꯗꯤ ꯑꯩꯈꯣꯏꯒꯤ ꯀ꯭ꯂꯕꯀꯨꯝꯕ ꯁ꯭ꯄꯣꯔꯠ ꯇꯧꯕꯁꯦ ꯑꯩꯈꯣꯏ ꯃꯇꯦꯡ ꯌꯥꯝ ꯄꯥꯡꯉꯦꯕ꯫ ꯑꯗꯣ ꯍꯧꯖꯤꯛꯇꯤ ꯑꯍꯜ ꯑꯣꯏꯔꯕꯅꯤꯅ ꯑꯩꯈꯣꯏ ꯁꯦꯟꯊꯣꯛ ꯂꯝꯕꯤꯁꯦ ꯈꯔ ꯋꯥꯔꯕꯅꯤꯅ ꯃꯇꯦꯡꯗꯣ ꯌꯥꯝꯗꯤ ꯄꯥꯡꯅꯤꯡꯕ꯫ ꯑꯗꯣ ꯉꯝꯗ꯭ꯔꯦ꯫ ꯑꯗꯨ ꯌꯥꯝꯗꯤ ꯄꯥꯡꯅꯤꯡꯕ ꯍꯥꯏꯇꯥꯔꯦ꯫ ꯍꯣꯏ, ꯍꯣꯏ, ꯀꯔꯤꯁꯨ ꯀꯥꯏꯕ ꯂꯩꯇꯦ꯫ ꯉꯁꯥꯏꯒꯤ ꯗ꯭ꯔꯥꯏꯚꯔꯒꯤ ꯄꯩꯁꯥ ꯄꯤꯅꯤ ꯍꯥꯏꯕꯗꯣ ꯍꯥꯏꯕꯗꯤ ꯍꯥꯏꯈꯤꯕꯅꯤ꯫ ꯑꯩꯈꯣꯏ ꯗ꯭ꯔꯥꯏꯚꯔꯗꯤ ꯑꯣꯏꯖꯗꯦ꯫ ꯑꯗꯣ ꯍꯧꯖꯤꯛꯇꯤ ꯁꯥꯔ ꯑꯩꯈꯣꯏꯁꯨ ꯁꯦꯟꯊꯣꯛ ꯂꯝꯕꯤ ꯌꯥꯝ ꯂꯩꯇ꯭ꯔꯦ, ꯑꯍꯜ ꯑꯣꯏꯔꯕꯅꯤꯅ ꯑꯩꯈꯣꯏ ꯙꯨꯞ ꯈꯔ ꯁꯥ, ꯑꯗꯩ ꯌꯨꯝꯗ ꯏꯪꯈꯣꯜ ꯁꯝꯕꯜ ꯈꯔ ꯀꯣꯏ, ꯑꯗꯨꯃꯥꯏꯅ ꯇꯧꯅ ꯂꯩꯖꯔꯤ꯫ ꯁꯥꯔꯒꯤ ꯀꯩꯗꯣ, ꯏꯟꯁꯄꯦꯛꯇꯔ ꯇꯌꯥꯏꯕꯨ ꯑꯩꯈꯣꯏ ꯇꯨꯝꯅꯤꯡꯕ ꯈꯥꯡꯉꯒ ꯑꯩꯈꯣꯏ ꯑꯗꯨꯝ ꯅꯨꯡꯉꯥꯏꯅ ꯇꯥꯖꯔꯤ꯫ ꯏꯁꯩꯁꯤ ꯅꯨꯡꯉꯥꯏꯕꯒꯤ ꯉꯝꯈꯩ ꯂꯩꯇ꯭ꯔꯦ꯫ ꯁꯤ ꯍꯥꯏꯖꯒꯦ ꯇꯧꯕ꯫ Thank you, thank you, ꯊꯥꯒꯠꯆꯔꯤ ꯍꯟꯅ ꯍꯟꯅ꯫ ꯉꯁꯤꯒꯤꯗꯤ ꯃꯇꯥꯡ ꯑꯁꯤꯗ ꯄꯨꯛꯅꯤꯡꯒꯤ ꯋꯥꯔꯣꯜ ꯊꯧꯔꯝ ꯂꯣꯏꯁꯤꯟꯖꯔꯦ꯫ ꯃꯈꯥ ꯇꯥꯕ ꯀꯣꯜ ꯂꯧꯈꯠꯆꯔꯔꯣꯏ꯫ ꯄꯨꯛꯅꯤꯡꯒꯤ ꯋꯥꯔꯣꯜ ꯊꯧꯔꯝ ꯉꯁꯤꯒꯤ ꯁꯟꯗꯣꯛꯆꯕ ꯊꯧꯔꯝ ꯍꯥꯏꯖꯕ ꯇꯥꯔꯦ꯫ ꯁꯨꯞꯅꯇꯪꯒꯤ ꯉꯁꯤꯒꯤ ꯑꯣꯏꯅ ꯁꯟꯗꯣꯛꯆꯔꯤꯕꯁꯤ ꯄꯨꯡ ꯑꯃꯈꯛꯇꯅꯤ꯫ ꯅꯍꯥꯟ ꯃꯈꯩꯗꯒꯤ ꯄꯨꯡꯈꯥꯏ ꯑꯃ ꯇꯦꯟꯁꯤꯟꯖꯔꯦ꯫ ꯊꯧꯔꯝꯁꯤꯗ ꯃꯤꯌꯥꯝ ꯄꯨꯝꯅꯃꯛ ꯍꯥꯟꯅ ꯁꯔꯨꯛ ꯌꯥꯔꯝꯕꯁꯤꯡ ꯑꯗꯨ ꯁꯔꯨꯛ ꯈꯔ ꯌꯥꯕꯒꯤ ꯆꯥꯡ ꯍꯥꯏꯇꯥꯔꯦ, ꯈꯔ ꯋꯥꯠꯂꯛꯄ, ꯚꯣꯠ ꯂꯣꯝꯗ ꯑꯌꯥꯝꯕ ꯂꯣꯏꯅ ꯃꯥꯏ ꯑꯣꯟꯁꯤꯟꯅꯗꯅ ꯂꯩꯈꯤꯕꯅꯔ ꯀꯔꯤꯅꯅꯣ, ꯑꯗꯨꯒ ꯈꯨꯗꯣꯡꯆꯥꯗꯕ ꯍꯥꯏꯇꯥꯔꯦ, ꯃꯁꯤꯅ ꯊꯧꯔꯝꯁꯤ ꯄꯨꯡꯈꯥꯏ ꯑꯃ ꯇꯦꯟꯁꯤꯟꯖꯔꯦ꯫ ꯑꯗꯨꯕꯨ ꯁꯟꯗꯣꯛꯆꯔꯤꯕ ꯄꯨꯡ ꯑꯃꯒꯤ ꯊꯧꯔꯝ ꯑꯁꯤꯒꯤꯁꯦ ꯁꯔꯨꯛ ꯌꯥꯕꯤꯔꯤꯕ ꯄꯨꯝꯅꯃꯛ ꯍꯥꯏꯅꯤꯡꯉꯥꯏ ꯂꯩꯇꯅ ꯊꯥꯒꯠꯆꯔꯤ꯫ ꯑꯗꯨꯒ ꯉꯁꯤꯒꯤ ꯑꯣꯏꯅ ꯑꯩꯈꯣꯏꯗ ꯇꯦꯡꯕꯥꯡꯕꯤꯔꯛꯄ ꯉꯔꯥꯡ ꯃꯐꯝ ꯑꯁꯤꯗ ꯂꯥꯛꯄꯤꯕ ꯈꯔꯁꯨ ꯂꯩꯖꯕꯅꯤ, ꯑꯗꯨ ꯉꯁꯤꯒꯤ ꯑꯣꯏꯅ ꯂꯥꯎꯊꯣꯛꯆꯕꯗꯤ ꯉꯝꯗ꯭ꯔꯦ꯫ ꯑꯗꯨꯕꯨ ꯋꯥꯏꯈꯣꯡꯗꯒꯤ ꯇꯃꯨꯕꯤ ꯊꯥꯒꯠꯆꯔꯤ꯫ ꯑꯗꯣꯝꯅ ꯌꯦꯟꯒ ꯂꯣꯏꯗꯅ ꯏꯃꯨꯡ ꯃꯅꯨꯡ ꯄꯨꯖꯕ ꯍꯥꯏꯇꯥꯔꯦ, ꯃꯤꯉꯣꯟꯗꯒꯤ ꯃꯤꯄꯥꯟ ꯇꯥꯡꯗꯅ ꯍꯤꯡꯗꯅ ꯑꯗꯣꯝꯅ ꯍꯣꯠꯅꯕꯤꯕ, ꯑꯗꯨꯒ ꯑꯗꯣꯝꯒꯤ ꯏꯆꯥꯅꯨꯄꯤꯒ ꯂꯣꯏꯅꯅ ꯂꯥꯛꯄꯤꯔꯒ ꯗꯥꯏꯃꯟꯒꯤ ꯑꯩꯈꯣꯏ ꯁꯤꯒꯤ ꯃꯐꯝꯗ ꯍꯥꯏꯖꯕ ꯇꯥꯔꯦ, ꯌꯦꯟ ꯑꯃꯁꯨ ꯄꯤꯔꯝꯕ ꯍꯥꯏꯇꯥꯔꯦ꯫ So thank you so much. ꯌꯦꯟꯗꯨꯁꯨ ꯍꯧꯖꯤꯛ ꯑꯗꯨꯝ ꯑꯩꯈꯣꯏ ꯄꯤꯔꯝꯃꯕꯅꯤꯅ ꯑꯗꯨꯝ ꯆꯥꯔꯦ ꯍꯥꯏꯇꯥꯔꯦ꯫ ꯑꯗꯨꯒ thank you so much ꯇꯥꯃꯣꯕꯤ, ꯌꯣꯡꯆꯥꯛꯁꯨ ꯄꯤꯕꯤꯔꯝꯃꯤ꯫ Thank you, thank you so much. ꯃꯁꯤ ꯈꯛꯇ ꯅꯠꯇꯅ ꯑꯇꯣꯞꯄ ꯇꯦꯡꯕꯥꯡꯕꯤꯔꯝꯕꯁꯤꯡ ꯍꯌꯦꯡ ꯑꯣꯏꯅ ꯄꯨꯟꯅ ꯂꯥꯎꯊꯣꯛꯆꯔꯒꯦ꯫ ꯉꯁꯤꯒꯤ ꯑꯣꯏꯅ ꯈꯨꯗꯣꯡꯆꯥꯕ ꯑꯩꯈꯣꯏꯗ ꯊꯣꯏꯅ ꯂꯩꯖꯗ꯭ꯔꯦ꯫ ꯃꯁꯤꯒꯤꯗꯃꯛꯇ ꯊꯥꯒꯠꯆꯔꯤ꯫ ꯂꯣꯏꯅꯅ ꯂꯣꯏꯁꯤꯜꯂꯛꯄꯗ ꯍꯥꯏꯖꯅꯤꯡꯕ ꯋꯥꯐꯝꯗꯤ, ꯑꯩꯈꯣꯏ ꯄꯨꯝꯅꯃꯛ ꯊꯕꯛ ꯏꯪꯈꯥꯡ ꯁꯨꯔꯒ ꯍꯥꯏꯇꯥꯔꯦ, ꯑꯩꯈꯣꯏ ꯃꯗꯣꯝꯗ ꯁꯦꯟ ꯇꯥꯟꯕꯒꯤ ꯋꯥꯈꯜꯂꯣꯟꯗ ꯆꯪꯁꯤꯟꯃꯤꯟꯅꯔꯁꯤ꯫ ꯑꯗꯨꯒ ꯍꯦꯟꯅ ꯐꯕ ꯃꯇꯝ ꯄꯨꯝꯅꯃꯛꯇ ꯃꯤꯉꯣꯟꯗꯒꯤ ꯃꯤꯄꯥꯟ ꯇꯥꯡꯗꯕꯗ ꯏꯁꯥ ꯏꯁꯥꯒꯤ ꯍꯨꯃꯥꯡ ꯃꯟꯅ ꯁꯨꯕ ꯅꯣꯝꯕꯁꯦ, ꯃꯁꯤ ꯍꯦꯛ ꯅꯠꯇ꯭ꯔꯤꯕ ꯃꯈꯩ ꯑꯩꯈꯣꯏ ꯁꯨꯛꯌꯥ ꯌꯥꯔꯣꯏ꯫ ꯐ꯭ꯔꯤꯗ ꯌꯦꯜꯂꯛꯄ, ꯐ꯭ꯔꯤꯗ ꯄꯤꯔꯛꯄ, ꯐ꯭ꯔꯤꯗꯅ ꯐ꯭ꯔꯤꯗ, ꯐ꯭ꯔꯤꯗ ꯉꯥꯏꯔꯤꯉꯩꯗ ꯄꯨꯟꯁꯤꯁꯦ ꯐ꯭ꯔꯤꯗ ꯃꯥꯡꯗꯨꯅ ꯂꯣꯏꯕ ꯇꯥꯔꯦ꯫ ꯍꯨꯃꯥꯡ ꯃꯟꯅ ꯊꯕꯛ ꯁꯨꯕ, ꯏꯁꯥꯅ ꯍꯨꯃꯥꯡ ꯃꯟꯅ ꯊꯕꯛ ꯁꯨꯕꯁꯤꯗꯒꯤ ꯇꯥꯟꯕꯁꯦ, ꯃꯁꯤꯗꯒꯤ ꯍꯦꯟꯅ ꯅꯨꯡꯉꯥꯏꯕ ꯀꯔꯤꯃꯠꯇ ꯂꯩꯇꯦ ꯍꯥꯏꯖꯕ ꯇꯥꯔꯦ꯫ ꯑꯗ ꯑꯩ ꯏꯁꯥꯃꯛꯅ ꯑꯗꯨꯝ ꯍꯥꯏꯖꯕꯗꯨꯅꯤ꯫ ꯁꯣ, ꯃꯅꯤꯄꯨꯔꯗ, ꯁꯅꯥ ꯂꯩꯕꯥꯛꯁꯤꯗ, ꯑꯩꯒꯤ ꯂꯝꯗꯝꯁꯤꯗ ꯑꯩ ꯈ꯭ꯋꯥꯏꯗꯒꯤ ꯄꯩꯁꯥ ꯄꯥꯏꯕ ꯃꯤ ꯑꯃꯗꯤ ꯅꯠꯇꯦ꯫ ꯑꯗꯨꯕꯨ ꯀꯔꯤ ꯍꯥꯏꯇꯥꯔꯦ, ꯍꯨꯃꯥꯡ ꯃꯟꯅ ꯁꯨꯔꯀꯥꯟꯗ, ꯉꯁꯥꯏ ꯑꯩꯅ ꯍꯥꯏꯖꯕꯗꯣ, ꯍꯨꯃꯥꯡ ꯃꯟꯅ ꯉꯁꯥꯏ ꯁꯪꯒꯣꯝ ꯌꯣꯟꯕ ꯏꯇꯩꯃ ꯑꯃꯅ ꯍꯥꯏꯕꯗ, ꯃꯥꯅ ꯃꯥꯒꯤ ꯋꯥꯈꯜꯂꯣꯟꯗ ꯂꯥꯛꯏꯕ ꯋꯥꯐꯝ ꯍꯥꯏꯇꯥꯔꯦ, ꯍꯨꯃꯥꯡ ꯃꯟꯅꯕꯨ ꯇꯥꯜꯂꯒ ꯁꯨꯔꯒ ꯅꯣꯝꯃꯒ ꯂꯩꯔꯗꯤꯅꯦ, ꯈꯔ ꯄꯤꯔꯛꯇ꯭ꯔꯁꯨ ꯌꯥꯏ, ꯈꯔ ꯇꯧꯗ꯭ꯔꯁꯨ ꯌꯥꯏ, ꯃꯤꯉꯣꯟꯗꯩꯁꯨ ꯅꯤꯗ꯭ꯔꯦꯗꯅ꯫ ꯑꯗꯨꯅ ꯉꯝꯅꯕ ꯍꯣꯠꯅꯃꯤꯟꯅꯁꯤ꯫ ꯑꯗꯨꯅ ꯑꯩꯈꯣꯏ ꯌꯥꯝ ꯋꯥꯅ ꯍꯥꯏꯇꯥꯔꯦ, ꯑꯩꯅ ꯍꯥꯏꯖꯕꯗꯨꯅꯤ, ꯖꯤꯔꯣꯗꯒꯤ ꯍꯧꯔꯒ, ꯁꯣ, ꯉꯁꯤ ꯃꯤꯌꯥꯝꯒꯤ ꯃꯥꯡꯗ ꯑꯩꯈꯣꯏ ꯂꯦꯞꯆꯔꯤꯁꯤꯅꯤ꯫ ꯇꯦꯟꯁꯤꯟꯖꯒꯦ, ꯋꯥꯐꯝ ꯍꯥꯏꯕꯕꯨ ꯃꯁꯤꯅꯤ꯫ ꯅꯤꯕꯒꯤ ꯋꯥꯈꯜ ꯇꯣꯛꯑꯁꯤ, ꯐ꯭ꯔꯤꯒꯤ ꯋꯥꯈꯜ ꯇꯣꯛꯑꯁꯤ, ꯑꯆꯨꯝ ꯑꯆꯨꯝꯕ ꯃꯤꯔꯦꯞ ꯈꯜꯂꯀꯥꯟꯗ ꯚꯣꯠ ꯄꯤꯕꯤꯔꯣ꯫ ꯐ꯭ꯔꯤꯗ ꯃꯤꯉꯣꯟꯗꯒꯤ ꯂꯧꯔꯒ ꯆꯥꯔꯒ ꯇꯧꯒꯦꯅ ꯈꯟꯕ ꯋꯥꯈꯜꯁꯦ ꯑꯩꯈꯣꯏ ꯇꯣꯛꯑꯁꯤ꯫ ꯅꯤꯡꯊꯧ ꯑꯣꯏꯔꯤꯉꯩ ꯃꯇꯝꯗꯅꯦ, ꯑꯗꯣꯝꯅ ꯅꯤꯡꯊꯧ ꯈꯟꯕꯤꯔꯣ꯫ ꯋꯥꯐꯝ ꯑꯁꯤꯅ ꯂꯣꯏꯖꯔꯦ ꯉꯁꯤꯒꯤ ꯁꯟꯗꯣꯛꯆꯔꯤꯕ ꯊꯧꯔꯝ ꯄꯨꯛꯅꯤꯡꯒꯤ ꯋꯥꯔꯣꯜꯒꯤ ꯊꯧꯔꯝꯒꯤꯗꯃꯛ ꯁꯔꯨꯛ ꯌꯥꯕꯤꯔꯤꯕ ꯈꯨꯗꯤꯡꯃꯛꯄꯨ ꯑꯃꯗꯤ ꯇꯥꯕꯤꯔꯤꯕ ꯈꯨꯗꯤꯡꯃꯛꯄꯨ ꯖꯦꯝꯁ ꯁꯒꯨꯜꯖꯝꯅ ꯏꯀꯥꯏ ꯈꯨꯝꯅꯖꯕ ꯎꯠꯆꯔꯤ꯫ ꯄꯨꯝꯅꯃꯛꯄꯨ ꯈꯨꯔꯨꯝꯖꯔꯤ꯫ ꯅꯨꯡꯉꯥꯏꯔꯕ ꯄꯥꯎꯖꯦꯜ, ꯅꯨꯡꯉꯥꯏꯔꯕ ꯄꯥꯎꯖꯦꯜ꯫ ꯊꯥꯒꯤ ꯂꯨꯄꯥ 2000 ꯍꯨꯜꯂꯒ ꯂꯨꯄꯥ ꯂꯥꯈ 20 ꯐꯪꯒꯗꯕ ꯁ꯭ꯇꯣꯛ ꯄꯦꯃꯦꯟꯠ ꯃꯔꯨꯞ ꯂꯥꯛꯂꯤꯕ ꯐꯦꯕ꯭ꯔꯨꯋꯥꯔꯤꯒꯤ ꯇꯥꯡ 16, ꯏꯪ 2022, ꯌꯨꯝꯁꯀꯩꯁ ꯅꯨꯃꯤꯠꯇꯒꯤ ꯍꯧꯖꯔꯒꯅꯤ꯫ ꯂꯥꯁꯀꯤ ꯃꯦꯝꯕꯔ 100ꯗꯒꯤꯅ 75 ꯐꯥꯎꯕꯅ ꯊꯥꯗ ꯂꯨꯄꯥ 1500 ꯈꯛꯇ ꯍꯨꯟꯒꯅꯤ꯫ ꯑꯗꯨꯒ ꯃꯦꯝꯕꯔ 74ꯗꯒꯤꯅ 50 ꯐꯥꯎꯕꯒꯤ ꯃꯅꯨꯡꯗ ꯂꯩꯔꯤꯕꯅ ꯂꯨꯄꯥ 1000 ꯈꯛꯇ ꯍꯨꯟꯒꯅꯤ꯫ ꯑꯃꯗꯤ ꯃꯦꯝꯕꯔ 49ꯗꯒꯤꯅ 25 ꯐꯥꯎꯕꯗ ꯂꯩꯕꯅ ꯂꯨꯄꯥ 500 ꯈꯛꯇ ꯍꯨꯟꯒꯅꯤ꯫ ꯑꯔꯣꯏꯕꯒꯤ ꯃꯦꯝꯕꯔ 24ꯗꯒꯤꯅ 1 ꯐꯥꯎꯕꯅ ꯄꯩꯁꯥ ꯑꯃꯠꯇ ꯍꯨꯜꯂꯔꯣꯏ꯫ ꯃꯦꯝꯕꯔꯁꯤꯞꯀꯤ ꯕꯦꯅꯤꯐꯤꯠ ꯄ꯭ꯔꯣꯒ꯭ꯔꯥꯝ ꯑꯣꯏꯅ ꯑꯄꯤꯛꯄ ꯁꯦꯟꯗꯣꯏꯗ ꯁꯦꯀ꯭ꯌꯨꯔꯤꯇꯤ ꯗꯤꯄꯣꯖꯤꯠ ꯑꯃꯗꯤ ꯒꯥꯔꯦꯟꯇꯔ ꯑꯃꯠꯇ ꯌꯥꯎꯗꯅ ꯃꯈꯜ ꯀꯌꯥꯒꯤ ꯂꯣꯟꯁꯤꯡ, personal loan, business loan, smartphone loan ꯑꯃꯗꯤ ꯚꯦꯍꯤꯀꯜ ꯂꯣꯟ ꯂꯧꯕꯒꯤ ꯈꯨꯗꯣꯡꯆꯥꯕ ꯂꯩꯒꯅꯤ꯫ ꯍꯦꯟꯅ ꯑꯀꯨꯞꯄ ꯃꯔꯣꯜ ꯈꯪꯕꯤꯅꯤꯡꯂꯕꯗꯤ ꯊꯧꯕꯥꯜ ꯑꯣꯀ꯭ꯔꯝꯗ ꯂꯩꯔꯤꯕ TRF development ꯅꯤꯙꯤ ꯂꯤꯃꯤꯇꯦꯗ, ꯅꯤꯌꯥꯔ ꯋꯥꯏꯈꯣꯝ ꯃꯅꯤ ꯒꯔꯜꯁ ꯀꯣꯂꯦꯖꯀꯤ ꯑꯣꯐꯤꯁꯇ ꯑꯌꯨꯛ ꯄꯨꯡ 10ꯗꯒꯤꯅ ꯅꯨꯡꯊꯤꯜ ꯄꯨꯡ 3 ꯐꯥꯎꯕꯗ ꯂꯥꯛꯇꯨꯅ ꯇꯥꯟꯅꯕꯤꯌꯨ ꯅꯠꯇ꯭ꯔꯒ ꯀꯣꯜ ꯇꯧꯕꯤꯌꯨ 6009178389, ꯑꯃꯨꯛ ꯍꯟꯅ 6009178389꯫ ꯂꯣꯏꯅꯅ ꯍꯥꯏꯔꯤꯕ ꯃꯔꯨꯞ ꯑꯁꯤꯒꯤꯗꯃꯛ ꯑꯦꯖꯦꯟꯠ ꯑꯣꯏꯕꯤꯅꯤꯡꯕꯁꯤꯡꯒꯤꯁꯨ ꯈꯨꯗꯣꯡꯆꯥꯕ ꯂꯩꯒꯅꯤ꯫ ꯂꯦꯡꯁꯤꯟꯕꯤꯔꯣ, ꯂꯦꯡꯁꯤꯟꯕꯤꯔꯣ꯫ ꯂꯩꯁꯜ ꯑꯥꯏ ꯀꯦꯌꯔ, ꯈꯥꯉꯕꯣꯛ ꯕꯖꯥꯔ, ꯏꯃꯥ ꯂꯥꯏꯔꯦꯝꯕꯤ ꯈꯣꯡꯅꯥꯡ꯫ ꯃꯐꯝ ꯑꯁꯤꯗ ꯃꯈꯜ ꯀꯌꯥꯒꯤ ꯐ꯭ꯔꯦꯝ ꯑꯃꯗꯤ ꯑꯅꯧꯕ ꯆꯍꯤꯅ ꯂꯥꯛꯄ ꯑꯁꯤꯒꯤ ꯗꯤꯁꯀꯥꯎꯟꯠ ꯄꯤꯖꯔꯤ꯫ ꯃꯈꯜ ꯀꯌꯥꯒꯤ ꯑꯅꯧꯕ ꯇꯦꯛꯅꯣꯂꯣꯖꯤ ꯀꯌꯥ ꯁꯤꯖꯤꯟꯅꯗꯨꯅ ꯃꯤꯠ ꯂꯥꯌꯦꯡꯕꯒꯤ ꯈꯨꯗꯣꯡꯆꯥꯕ ꯂꯩꯖꯔꯤ꯫ ꯅꯤꯡꯊꯤꯖꯅ ꯁꯪꯀꯔ ꯅꯦꯇ꯭ꯔꯥꯂꯌꯥꯗ ꯇ꯭ꯔꯦꯟ ꯇꯧꯔꯛꯂꯕ ꯃꯤꯠ ꯂꯥꯌꯦꯡꯕꯒꯤ ꯃꯔꯝꯗ ꯈꯪ ꯍꯩꯔꯕꯁꯤꯡꯅ ꯂꯥꯌꯦꯡꯖꯔꯤ꯫ ꯐ꯭ꯔꯦꯝꯗ 30% ꯑꯃꯗꯤ ꯂꯦꯟꯁꯇ 30%ꯒꯤ ꯈꯨꯗꯣꯡꯆꯥꯕ ꯄꯤꯖꯔꯤ꯫ ꯐ꯭ꯔꯤꯗ ꯑꯥꯏ ꯇꯦꯁꯇꯤꯡ ꯇꯧꯕꯒꯤ ꯈꯨꯗꯣꯡꯆꯥꯕ ꯄꯤꯖꯔꯤ꯫ ꯑꯌꯨꯛꯀꯤ ꯄꯨꯡ 8:30ꯗꯒꯤꯅ ꯅꯨꯃꯤꯗꯥꯡꯋꯥꯏꯔꯝ ꯄꯨꯡ 5 ꯐꯥꯎꯕ ꯈꯨꯗꯣꯡꯆꯥꯕ ꯄꯤꯖꯔꯤ ꯑꯃꯗꯤ ꯁꯟꯗꯦ ꯑꯣꯐ ꯂꯩꯖꯔꯣꯏ꯫ ꯑꯀꯨꯞꯄ ꯃꯔꯣꯜꯒꯤꯗꯃꯛ ꯀꯣꯜ ꯇꯧꯕꯤꯌꯨ 9612421970, ꯑꯃꯨꯛ ꯍꯟꯅ 9612421970꯫ ꯂꯦꯡꯁꯤꯟꯕꯤꯔꯧ, ꯂꯦꯡꯁꯤꯟꯕꯤꯔꯧ꯫ ꯂꯩꯆꯜ ꯑꯥꯏ ꯀꯦꯌꯔ, ꯈꯥꯉꯕꯣꯛ ꯕꯖꯥꯔ, ꯂꯥꯏꯔꯦꯝꯕꯤ ꯈꯣꯡꯅꯥꯡ꯫ ꯕꯤꯖꯤꯅꯦꯁ ꯂꯣꯟ ꯐꯪꯕꯤꯒꯅꯤ꯫ ꯕꯤꯖꯤꯅꯦꯁ ꯇꯧꯕꯤꯔꯤꯕ ꯏꯆꯤꯜ ꯏꯅꯥꯎꯁꯤꯡꯒꯤ ꯅꯨꯡꯉꯥꯏꯔꯕ ꯄꯥꯎꯖꯦꯜ꯫ ꯁꯦꯀ꯭ꯌꯨꯔꯤꯇꯤ ꯗꯤꯄꯣꯖꯤꯠ ꯑꯃꯠꯇ ꯌꯥꯎꯗꯅ ꯑꯃꯗꯤ ꯒꯔꯦꯟꯇꯔ ꯑꯃꯠꯇ ꯌꯥꯎꯗꯅ ꯕꯤꯖꯤꯅꯦꯁ ꯂꯣꯟ ꯑꯣꯏꯅ ꯂꯨꯄꯥ ꯂꯥꯈ 1 ꯐꯥꯎꯕ ꯂꯧꯕꯒꯤ ꯈꯨꯗꯣꯡꯆꯥꯕ ꯄꯤꯖꯔꯤ꯫ ꯍꯥꯏꯔꯤꯕ ꯁꯦꯟꯐꯝ ꯑꯁꯤ ꯊꯥ ꯊꯥꯒꯤ ꯑꯣꯏꯅ ꯁꯤꯡꯕꯤꯒꯗꯕꯅꯤ꯫ ꯍꯦꯟꯅ ꯈꯪꯕꯤꯅꯤꯡꯂꯕꯗꯤ ꯑꯣꯐꯤꯁꯇ ꯂꯥꯛꯇꯨꯅ ꯂꯣꯟ ꯃꯦꯅꯦꯖꯔꯒ ꯇꯥꯟꯅꯕꯤꯌꯨ ꯅꯠꯇ꯭ꯔꯒ ꯀꯣꯜ ꯇꯧꯕꯤꯌꯨ 8787770432, ꯑꯃꯨꯛ ꯍꯟꯅ 8787770432꯫ ꯑꯣꯐꯤꯁ ꯇꯥꯏꯃꯤꯡ ꯑꯌꯨꯛꯀꯤ ꯄꯨꯡ 10ꯗꯒꯤꯅ ꯄꯨꯡ 3 ꯐꯥꯎꯕ, ꯂꯣꯏꯅꯅ ꯅꯤꯡꯊꯧꯀꯥꯕꯗꯒꯤꯅ ꯊꯥꯡꯖ ꯐꯥꯎꯕ ꯍꯥꯡꯖꯔꯤ꯫ ꯑꯣꯐꯤꯁ ꯑꯦꯗ꯭ꯔꯦꯁꯅ ꯂꯣꯟ ꯐꯣꯔ ꯒ꯭ꯔꯣꯊ, ꯊꯧꯕꯥꯜ ꯑꯣꯀ꯭ꯔꯝ, near Waikhom Mani girls college. Admission open, admission open, Real Academy, Wangjing. ꯔꯣꯌꯦꯜ ꯑꯦꯀꯥꯗꯃꯤ ꯋꯥꯡꯖꯤꯡꯒꯤ ꯏꯪ 2022ꯒꯤ ꯑꯦꯗꯃꯤꯁꯟ ꯍꯥꯡꯗꯣꯛꯆꯔꯤ꯫ ꯏꯪ 2022ꯒꯤ ꯑꯣꯏꯅ ꯑꯣꯟꯂꯥꯏꯟ ꯑꯃꯗꯤ ꯐꯤꯖꯤꯀꯦꯜ ꯀ꯭ꯂꯥꯁꯁꯨ ꯍꯧꯖꯔꯤ꯫ ꯀ꯭ꯂꯥꯁ ꯄ꯭ꯔꯤ ꯅꯔꯁꯔꯤꯗꯒꯤ ꯀ꯭ꯂꯥꯁ 5 ꯐꯥꯎꯕꯒꯤ ꯑꯦꯗꯃꯤꯁꯟ ꯐꯤ ꯐ꯭ꯔꯤ ꯑꯣꯏꯖꯒꯅꯤ꯫ ꯇ꯭ꯔꯥꯟꯁꯄꯣꯔꯠꯀꯤ ꯈꯨꯗꯣꯡꯆꯥꯕꯁꯨ ꯄꯤꯖꯔꯤ꯫ ꯈꯪꯍꯟꯖꯔꯤꯕ ꯄ꯭ꯔꯤꯟꯁꯤꯄꯥꯜ, ꯔꯣꯌꯦꯜ ꯑꯦꯀꯥꯗꯃꯤ ꯋꯥꯡꯖꯤꯡ꯫ ꯑꯀꯨꯞꯄ ꯃꯔꯣꯜꯒꯤꯗꯃꯛ ꯀꯣꯟꯇꯦꯛ ꯅꯝꯕꯔ ꯄꯤꯖꯔꯤ, 9730160742꯫ ꯑꯃꯨꯛꯇꯪ ꯍꯟꯅ, 9730160742꯫